ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 302ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯒ ꯀꯔꯤꯒꯨꯝꯕ ꯍꯤꯔꯝ ꯑꯃꯠꯇꯗ ꯃꯔꯤ ꯂꯩꯅꯖꯗꯦ꯫ ꯃꯤꯌꯥꯝꯒꯤ ꯑꯋꯥ ꯄꯣꯊꯥꯕ ꯅꯨꯡꯉꯥꯏꯅꯅꯕ ꯍꯣꯠꯅꯖꯕꯅꯤ꯫ ꯀꯔꯤꯒꯨꯝꯕ ꯊꯧꯗꯣꯛꯁꯤꯡ ꯑꯁꯤ ꯀꯅꯥꯒꯨꯝꯕꯒ ꯃꯔꯤ ꯂꯩꯅꯔꯝꯕ ꯇꯥꯔꯕꯗꯤ ꯃꯗꯨꯒꯤ ꯋꯥꯀꯠ ꯑꯩꯈꯣꯏ ꯂꯧꯖꯕ ꯉꯝꯖꯔꯣꯏ꯫ ꯑꯗꯨꯕꯨ ꯂꯥꯏꯕꯛ ꯐꯕꯗꯒꯤ ꯑꯩꯅ ꯏꯆꯥ ꯅꯨꯄꯤ ꯑꯁꯤꯗꯤ ꯑꯩꯅ ꯀꯟꯖꯍꯧꯔꯦ꯫ ꯑꯣ, ꯑꯗꯨꯗꯤ ꯌꯥꯝꯅ ꯂꯥꯏꯕꯛ ꯐꯕ ꯋꯥꯅꯤ꯫ ꯍꯥꯏꯌꯨ, ꯕꯤꯗ꯭ꯌꯥ, ꯅꯪꯒꯤ ꯅꯈꯨꯔꯥꯅ ꯍꯥꯏꯔꯤꯕ ꯋꯥꯐꯝꯁꯦ ꯑꯆꯨꯝꯕ꯭ꯔꯥ? ꯅꯪꯒꯤ ꯅꯈꯨꯔꯥꯅ ꯃꯈꯣꯏ ꯑꯍꯨꯝꯗ ꯅꯨꯡꯉꯥꯏꯇꯕꯒꯤ ꯍꯥꯏꯔꯤꯕ꯭ꯔꯥ? ꯊꯧꯗꯣꯛ ꯑꯁꯤ ꯑꯁꯦꯡꯕꯒꯤ ꯊꯣꯛꯄ꯭ꯔꯥ? ꯅꯪꯒꯤ ꯅꯆꯤꯟꯗꯒꯤ ꯇꯥꯒꯦ, ꯈꯤꯇ ꯍꯥꯏꯌꯨ꯫ ꯁꯥꯔ, ꯀꯀꯥꯝꯆꯥꯅ ꯍꯥꯏꯁꯦ ꯑꯆꯨꯝꯕꯅꯤ꯫ ꯑꯗꯨꯕꯨ ꯁꯥꯔ, ꯁꯨꯅꯤꯟꯗꯤ ꯑꯩꯒ ꯐꯣꯟꯗ ꯈꯔ ꯈꯔ ꯋꯥꯔꯤ ꯁꯥꯟꯅꯕ, ꯈꯔ ꯈꯔ ꯈꯪꯅꯖꯕꯅꯤ꯫ ꯑꯗꯨꯕꯨ ꯑꯩꯅ ꯃꯤꯃꯥꯟꯅꯖꯗꯕꯅꯤꯅ ꯑꯩ ꯃꯉꯣꯟꯗꯒꯤ ꯑꯗꯨꯝ ꯂꯥꯞꯊꯣꯛꯅꯕ ꯍꯣꯠꯅꯖꯩ꯫ ꯑꯗꯨꯕꯨ ꯃꯥꯅ ꯅꯨꯡꯁꯤꯔꯤꯕꯅꯤ ꯍꯥꯏꯗꯨꯅ ꯑꯩꯕꯨ ꯑꯍꯤꯡꯗ ꯊꯣꯛꯂꯛꯇꯕ ꯌꯥꯗꯦ, ꯊꯣꯛꯂꯛꯇ꯭ꯔꯒꯗꯤ ꯊꯣꯡ ꯊꯤꯟꯒꯅꯤ ꯍꯥꯏꯗꯨꯅ ꯑꯩꯉꯣꯟꯗ ꯐꯣꯟꯗ ꯍꯥꯏꯔꯛꯄ꯫ ꯃꯥꯒ ꯑꯩꯒ ꯃꯔꯤ ꯁꯨꯡꯂꯩ ꯂꯩꯅꯗꯕꯗꯤ ꯅꯠꯇꯦ꯫ ꯑꯩꯅ ꯈꯟꯈꯤ, ꯃꯤꯃꯥꯟꯅꯖꯗ꯭ꯔꯕꯤ ꯑꯩꯕꯨ ꯅꯨꯡꯁꯤꯕꯤꯕ ꯃꯤꯁꯨ ꯂꯩꯕ ꯑꯣꯏꯔꯦ ꯈꯟꯗꯨꯅ ꯑꯩꯅꯁꯨ ꯃꯥꯕꯨ ꯌꯥꯝꯅ ꯆꯝꯅ ꯅꯨꯡꯁꯤꯖꯩ꯫ ꯑꯗꯨꯕꯨ ꯃꯥꯅ ꯊꯣꯡ ꯊꯤꯟꯒꯅꯤ ꯍꯥꯏꯕꯗꯨꯗ ꯏꯟꯗꯣꯝꯆꯥꯒ ꯀꯀꯥꯝꯆꯥꯒ ꯇꯥꯔꯗꯤ ꯃꯈꯣꯏꯒꯤ ꯏꯖꯠ ꯃꯥꯡ ꯇꯥꯔꯦ ꯍꯥꯏꯗꯅ ꯑꯩ ꯍꯥꯏꯐꯦꯠꯇꯪ ꯊꯣꯛꯂꯨꯔꯒ ꯑꯩ ꯆꯪꯉꯛꯀꯦ ꯍꯥꯏꯗꯨꯅ ꯋꯥꯔꯤ ꯁꯥꯟꯅꯈꯤꯕꯅꯤ꯫ ꯃꯇꯝ ꯑꯗꯨꯗ ꯋꯥꯔꯤ ꯁꯥꯟꯅꯔꯝꯕꯗꯒꯤ ꯈꯪꯍꯧꯗꯅ ꯃꯈꯣꯏꯅ ꯑꯩꯕꯨ ꯆꯤꯡꯈꯤ꯫ ꯃꯗꯨꯗ ꯑꯩꯒꯤ ꯈꯨꯠ ꯑꯁꯦ ꯐꯥꯎ ꯍꯣꯔꯦꯟ ꯃꯈꯣꯏꯒꯤꯁꯨ ꯁꯔꯨꯛ ꯊꯨꯡꯒꯗꯣꯏꯅꯤ ꯍꯥꯏ꯫ ꯑꯗꯨꯅ ꯇꯥꯛꯄꯗꯤ ꯁꯨꯅꯤꯟꯅ ꯑꯩꯕꯨ ꯅꯨꯡꯁꯤꯕ ꯅꯠꯇꯦ꯫ ꯑꯩꯕꯨ ꯄꯨꯔꯒ ꯃꯐꯝ ꯑꯃꯗ ꯏꯖꯠ ꯃꯥꯡꯍꯜꯂꯒ ꯍꯥꯠꯄ ꯑꯃ, ꯅꯠꯇ꯭ꯔꯒ ꯃꯈꯣꯏ ꯑꯍꯨꯝꯅ ꯏꯖꯠ ꯃꯥꯡꯍꯟꯕ ꯑꯃ, ꯃꯤꯃꯥꯟꯅꯗ꯭ꯔꯕꯤꯅꯤ ꯍꯥꯏꯗꯨꯅ ꯑꯩꯕꯨ ꯂꯝꯈꯥꯡꯗ, ꯅꯠꯇ꯭ꯔꯒ ꯃꯣꯏꯅ ꯀꯔꯤ ꯇꯧꯒꯗꯕꯅꯣ ꯍꯥꯏꯕ ꯑꯩ ꯈꯪꯗꯦ꯫" "ꯑꯣ, ꯌꯥꯔꯦ, ꯌꯥꯔꯦ꯫ ꯑꯗꯨ ꯏꯌꯥꯝꯕ, ꯃꯈꯣꯏꯕꯨ ꯐꯥꯔꯒ ꯃꯇꯤꯛ ꯆꯥꯕ ꯆꯩꯔꯥꯛ ꯄꯤꯌꯨ ꯍꯥꯏꯕꯁꯤ ꯅꯠꯇ꯭ꯔꯥ?" "ꯃꯥꯅꯤ꯫ ꯏꯖꯠ ꯃꯥꯡꯍꯟꯅꯕ ꯍꯣꯠꯅꯔꯝꯕ ꯑꯃꯗꯤ ꯌꯨꯝꯗꯒꯤ ꯅꯝꯗꯨꯅ ꯃꯁꯥꯅ ꯌꯥꯗꯕ ꯅꯨꯄꯤꯕꯨ ꯀꯧꯊꯣꯛꯂꯒ ꯄꯨꯅꯕ ꯍꯣꯠꯅꯔꯝꯕ, ꯑꯗꯨꯁꯨ ꯃꯈꯣꯏ ꯑꯍꯨꯝ꯫ ꯂꯩꯀꯥꯏ ꯂꯝꯗꯝ ꯑꯁꯤꯗ ꯑꯃꯨꯛ ꯍꯟꯅ ꯊꯣꯛꯇꯅꯕ ꯃꯈꯣꯏꯕꯨ ꯄꯔꯥ ꯑꯃ ꯇꯝꯕꯤꯕ ꯁꯣꯏꯗꯅ ꯆꯨꯝꯒꯅꯤ, ꯁꯥꯔ꯫ ꯃꯈꯣꯏꯕꯨ ꯄꯔꯥ ꯑꯃꯇꯪ ꯇꯝꯕꯤꯔꯕꯗꯤ ꯁꯣꯏꯗꯅ ꯆꯨꯝꯒꯅꯤ, ꯁꯥꯔ꯫" "ꯌꯥꯔꯦ, ꯌꯥꯔꯦ꯫ ꯏꯌꯥꯝꯕꯒꯤ ꯃꯤꯡꯗꯨ ꯀꯔꯤ ꯍꯥꯏꯕ?" "ꯁꯥꯔ, ꯑꯩꯒꯤ ꯃꯤꯡ ꯕꯁꯟꯇ꯫" "ꯑꯣ, ꯕꯁꯟꯇ꯫ ꯑꯉꯥꯡꯁꯤꯒꯤꯅ ꯕꯤꯗ꯭ꯌꯥ꯫ ꯑꯗꯨꯒ ꯁꯣꯝꯒꯤ?" "ꯑꯩ ꯁꯨꯟꯗꯔꯤ꯫" "ꯑꯣ꯫ ꯑꯗꯨꯒ ꯏꯌꯥꯝꯕ ꯕꯁꯟꯇꯒꯤ ꯅꯝꯕꯔ ꯑꯝꯇ ꯁꯤꯗ ꯏꯕꯤꯔꯝꯃꯨ꯫" "ꯐꯅꯤ, ꯁꯥꯔ꯫" "ꯑꯗꯨꯒ ꯕꯤꯗ꯭ꯌꯥ, ꯅꯪꯒ ꯋꯥꯔꯤ ꯁꯥꯟꯅꯕ ꯁꯨꯅꯤꯜꯒꯤ ꯅꯝꯕꯔꯁꯨ ꯁꯤꯗ ꯏꯔꯣ꯫ ꯈꯪꯂꯕꯗꯤ ꯀꯨꯄꯦꯔ ꯑꯃꯗꯤ ꯔꯣꯃꯤꯒꯤ ꯃꯈꯣꯏꯒꯤ ꯅꯝꯕꯔ ꯈꯪꯂꯕꯁꯨ ꯏꯔꯝꯃꯨ꯫ ꯈꯪꯗ꯭ꯔꯒꯅ ꯁꯨꯅꯤꯜꯒꯤ ꯅꯝꯕꯔꯗꯒꯤ ꯑꯩꯈꯣꯏꯅ ꯐꯥꯒꯠꯂꯁꯨ ꯌꯥꯅꯤ꯫ ꯄꯔꯥ ꯑꯃ ꯇꯝꯕꯤꯕ ꯇꯥꯔꯦꯗꯅ꯫ ꯈꯨꯗꯣꯡꯆꯥꯕ ꯂꯧꯅꯕ ꯍꯣꯠꯅꯕ꯫ ꯑꯁꯤꯒꯨꯝꯕ ꯂꯩꯕꯥꯛ ꯑꯁꯤꯗ ꯃꯤꯑꯣꯏ ꯀꯌꯥ ꯂꯩ꯫ ꯊꯃꯣꯏ ꯁꯦꯡꯅ ꯅꯨꯡꯁꯤꯕ ꯑꯣꯏꯔꯕꯗꯤ ꯃꯗꯣ ꯑꯗꯨꯝꯅ ꯇꯧꯒꯗꯕ ꯅꯠꯇꯦ꯫ ꯑꯗꯨꯒ ꯊꯛꯆꯟ ꯆꯥꯁꯤꯜꯂꯒ ꯃꯐꯝ ꯑꯗꯨꯗ ꯂꯥꯛꯂꯒ ꯃꯤ ꯎꯁꯤꯠꯇ꯭ꯔꯤꯕꯅꯤ, ꯃꯤꯃꯥꯟꯅꯗ꯭ꯔꯕꯅꯤ꯫ ꯑꯗꯨꯒ ꯂꯧꯕꯤꯒꯦ, ꯀꯣꯏꯕꯤꯒꯦ, ꯈꯪꯅꯁꯤ, ꯃꯔꯤ ꯂꯩꯅꯁꯤ, ꯎꯁꯤꯠ ꯊꯑꯣꯏꯗ꯭ꯔꯤꯕꯅꯤ꯫ ꯐꯔꯦ꯫ ꯏꯌꯥꯝꯕ, ꯑꯗꯨꯒ ꯕꯤꯗ꯭ꯌꯥ, ꯌꯧꯅꯕ ꯇꯧ꯫ ꯁꯣꯏꯗꯅꯃꯛꯀꯤ ꯑꯩꯈꯣꯏꯅ ꯃꯈꯣꯏꯕꯨ ꯐꯥꯅꯕ ꯍꯣꯠꯅꯒꯅꯤ꯫ ꯁꯥꯔ, ꯃꯇꯨꯡꯗꯁꯨ ꯏꯆꯥ ꯑꯁꯤꯒꯤ ꯄꯨꯟꯁꯤꯗ ꯑꯀꯥꯏ ꯑꯇꯣꯏ ꯊꯣꯔꯛꯇꯅꯕ꯫ ꯀꯔꯤꯝꯇ ꯈꯟꯕꯤꯔꯨꯅꯨ, ꯏꯌꯥꯝꯕ꯫ ꯃꯗꯨꯒꯤꯗꯃꯛꯇ ꯑꯩꯈꯣꯏꯅ ꯑꯆꯧꯕ ꯄꯔꯥ ꯇꯝꯕꯤꯒꯅꯤ, ꯃꯃꯥ ꯃꯄꯥ ꯀꯧꯒꯅꯤ, ꯋꯥꯔꯤ ꯋꯥꯇꯥꯏ ꯁꯥꯟꯅꯒꯅꯤ꯫ ꯇꯉꯥꯏ ꯐꯗꯅ ꯃꯈꯣꯏ ꯊꯕꯛ ꯑꯁꯤꯒꯤꯗꯃꯛ ꯖꯦꯜꯗ ꯂꯩꯒꯅꯤ꯫ ꯃꯁꯤꯒꯤ ꯃꯇꯨꯡꯗ ꯂꯝ ꯍꯦꯟꯕ ꯇꯥꯔꯒꯅ ꯃꯈꯣꯏꯅ ꯍꯦꯟꯅ ꯃꯗꯨꯒꯤ ꯑꯋꯥꯕꯗꯨ ꯐꯪꯖꯒꯗꯕꯅꯤ꯫ ꯀꯔꯤꯒꯤ ꯏꯆꯜ ꯑꯁꯤꯗ ꯑꯃꯨꯛ ꯍꯟꯅ ꯆꯩꯅꯥ ꯄꯤꯒꯗꯒꯦ? ꯐꯔꯦ, ꯐꯔꯦ, ꯌꯧꯕꯤꯔꯣ ꯑꯗꯨꯗꯤ꯫ ꯐꯔꯦ, ꯐꯔꯦ, ꯁꯥꯔ꯫ ꯂꯥꯛꯑꯣ, ꯂꯥꯛꯑꯣ꯫ ꯁꯨꯡꯋꯥꯠ ꯍꯦꯛ ꯋꯥꯠꯇꯦꯗꯀꯣ꯫ ꯀꯔꯤꯅꯣ ꯑꯩꯈꯣꯏ ꯀꯦꯁꯁꯤ ꯁꯨꯡꯋꯥꯠ ꯍꯦꯛ ꯋꯥꯠꯇꯦꯗꯀꯣ꯫ ꯀꯔꯤꯅꯣꯅꯦ ꯒꯥꯡꯃꯩ ꯅꯪ ꯇꯧꯔꯤꯗꯨꯕꯣ? ꯍꯥ? ꯑꯥꯏ.ꯕꯤ. ꯃꯉꯥꯡꯒꯤ ꯈꯨꯅꯣꯛꯀ ꯅꯣꯛꯇꯅ ꯇꯧꯔꯤꯗꯨꯕꯨ ꯀꯔꯤꯅꯣꯃꯤ ꯅꯪ ꯇꯧꯔꯤꯗꯨꯕꯣ? ꯁꯣꯔꯤ ꯁꯥꯔ, ꯑꯩꯁꯨ ꯀꯔꯤꯅꯣ ꯍꯟꯗꯛꯁꯦ ꯃꯪꯁꯨ ꯇꯥꯏꯕꯪꯁꯨ ꯑꯥꯏ.ꯕꯤ. ꯃꯉꯥꯡꯒꯤ ꯃꯉꯥꯡ ꯉꯥꯛꯇ ꯉꯥꯏꯔꯦꯅꯦ ꯁꯥꯔ꯫ ꯀꯔꯤꯅꯣꯅꯦ ꯑꯥꯏ.ꯕꯤ. ꯃꯉꯥꯡꯒꯤ ꯃꯉꯥꯡ ꯉꯥꯛꯇ ꯉꯥꯏꯔꯦ ꯍꯥꯏꯁꯤꯕꯣ? ꯁꯥꯔ, ꯃꯥꯅ ꯅꯍꯥꯟ ꯃꯅꯥ ꯌꯥꯝꯅ ꯂꯧꯖꯅꯤꯡꯗꯅ ꯇꯧꯕꯗꯨꯒ, ꯑꯁ, ꯀꯔꯤꯅꯣ, ꯃꯥꯁꯤꯕꯨ ꯁ꯭ꯇꯥꯔ ꯃꯔꯤ ꯃꯉꯥ ꯄꯤꯔꯒ, ꯀꯔꯤꯅꯣ ꯊꯕꯛꯇꯒꯤ ꯀꯣꯛ ꯄꯣꯊꯥꯍꯜꯂꯒ ꯁꯨꯃꯥꯡ ꯂꯤꯂꯥꯗ ꯌꯥꯎꯍꯟꯕ ꯌꯥꯔꯣꯏꯗ꯭ꯔꯣ, ꯁꯥꯔ? ꯍꯥ? ꯑꯩ, ꯊꯦꯡꯉꯤꯅꯤ꯫ ꯆꯠꯁꯤ ꯂꯥꯎ꯫ ꯃꯤ ꯑꯍꯨꯝ ꯑꯗꯨ ꯐꯥꯒꯠꯂꯒ ꯇꯛꯊꯁꯤ ꯂꯥꯎ꯫ ꯐꯒꯅꯤ, ꯁꯥꯔ꯫ ꯍꯟꯗꯛꯇꯤ ꯑꯩꯒꯤ ꯆꯩ, ꯊꯥꯎ ꯇꯩꯔꯕ ꯆꯩ ꯑꯁꯤ ꯃꯊꯧ ꯌꯥꯝꯅ ꯇꯧꯒꯗꯧꯔꯦꯗꯀꯣ꯫ ꯂꯥꯛꯀꯦꯌꯣ, ꯂꯥꯛꯀꯦꯌꯣ, ꯁꯟꯇꯣꯁ ꯂꯥꯛꯀꯦꯌꯣ, ꯔꯥꯍꯨꯜ ꯂꯥꯛꯀꯦꯌꯣ꯫ ꯑꯔꯦ, ꯑꯩꯈꯣꯏꯒꯤ ꯃꯤꯁꯤꯡ ꯂꯣꯏꯅ ꯂꯥꯛꯀꯦꯌꯣ꯫ ꯑꯩꯕꯨ ꯅꯪꯅ ꯑꯁꯦꯡꯕ ꯅꯨꯡꯁꯤꯕ ꯑꯣꯏꯔꯕꯗꯤ ꯁꯨꯅꯤꯜ, ꯅꯪꯅ ꯇꯧꯔꯤꯕꯗꯣ ꯑꯗꯨꯝꯅ ꯇꯧꯐꯝ ꯊꯣꯛꯇꯕꯅꯤ꯫ ꯑꯩꯗꯤ ꯅꯪꯕꯨ ꯊꯃꯣꯏ ꯁꯦꯡꯅ ꯅꯨꯡꯁꯤꯔꯨꯕꯅꯤ꯫ ꯑꯗꯨꯒ ꯅꯪꯅ ꯑꯩꯉꯣꯟꯗ ꯈꯜꯂꯝꯃꯤꯗꯨ ꯀꯔꯤꯅꯣ ꯁꯨꯅꯤꯜ? ꯃꯤꯃꯥꯟꯅꯗ꯭ꯔꯕꯤ, ꯄꯣꯛꯄꯗꯒꯤ ꯃꯌꯥꯝꯒ ꯃꯥꯟꯅꯗ꯭ꯔꯕꯤ ꯑꯩꯕꯨ ꯅꯪꯅ ꯅꯨꯡꯁꯤꯕꯤ ꯈꯜꯂꯨꯕꯗ ꯑꯩꯅ ꯀꯌꯥꯒꯤ ꯃꯇꯤꯛ ꯆꯥꯎꯊꯣꯛꯆꯈꯤ, ꯑꯩꯅ ꯀꯌꯥꯒꯤ ꯃꯇꯤꯛ ꯍꯔꯥꯎꯖꯈꯤ꯫ ꯑꯗꯨꯕꯨ ꯑꯩꯕꯨ ꯅꯪꯅ ꯄꯨꯊꯣꯛꯂꯒ ꯑꯩꯒꯤ ꯄꯨꯟꯁꯤꯕꯨ ꯃꯥꯡꯍꯟꯅꯅꯕ ꯅꯪꯒ ꯂꯣꯏꯅꯗꯨꯅ ꯂꯥꯛꯂꯤꯕ ꯀꯨꯄꯦꯔ ꯑꯃꯗꯤ ꯔꯣꯃꯤꯗꯁꯨ ꯑꯩ ꯌꯥꯝꯅ ꯄꯦꯟꯗꯦ꯫ ꯑꯩ ꯌꯥꯝꯅ ꯄꯦꯟꯗꯦ ꯍꯥꯏꯁꯤ꯫ ꯍꯩ, ꯍꯩ, ꯍꯩ꯫ ꯀꯔꯤ ꯇꯧ ꯂꯩꯔꯒꯦꯅꯦ ꯏꯕꯦꯝꯃ ꯅꯪꯕꯣ? ꯍꯥ? ꯍꯩ, ꯍꯩ꯫ ꯁꯦ ꯑꯩ ꯋꯥꯏꯒꯦ꯫ ꯃꯗꯨ ꯅꯪꯅ ꯃꯗꯨꯗ ꯆꯤꯟꯇꯥ ꯇꯧꯅꯤꯡꯉꯥꯏ ꯀꯔꯤꯝꯇ ꯂꯩꯇꯦ꯫ ꯅꯪꯒꯤ ꯄꯨꯟꯁꯤꯗ ꯊꯣꯛꯈꯤꯕ ꯐꯠꯇꯕ ꯃꯪꯂꯥꯟ ꯑꯃꯅꯦꯅ ꯈꯜꯂꯨ ꯀꯣ꯫ ꯅꯪꯒꯤ ꯄꯨꯟꯁꯤ ꯃꯥꯡꯕꯁꯨ ꯅꯠꯇꯦ꯫ ꯀꯔꯤꯒꯤꯅꯣ ꯅꯪꯅ ꯃꯐꯝ ꯑꯗꯨꯗ ꯅꯃꯤꯠꯇꯒꯤ ꯅꯄꯤ ꯇꯥꯗꯅ ꯑꯗꯨꯝ ꯀꯞꯇꯅ ꯂꯩꯔꯤꯗꯨ ꯀꯔꯤꯒꯤꯅꯣ? ꯑꯩ ꯍꯥꯏꯒꯦ꯫ ꯅꯪ ꯑꯩꯈꯣꯏꯒ ꯅꯪꯒ ꯂꯩꯃꯤꯟꯅꯕꯁꯤꯕꯨ ꯅꯪꯕꯨ ꯅꯨꯡꯉꯥꯏꯇ꯭ꯔꯕ꯭ꯔꯣ? ꯀꯀꯥꯝꯆꯥ, ꯑꯩ ꯀꯔꯤꯒꯤ ꯅꯨꯡꯉꯥꯏꯔꯣꯏꯗꯣꯏꯅꯣ ꯀꯀꯥꯝꯆꯥ? ꯀꯀꯥꯝꯆꯥꯅ ꯑꯩꯒꯤ ꯄꯨꯟꯁꯤꯗꯤ ꯑꯃꯨꯛ ꯍꯟꯅ ꯅꯧꯍꯧꯅꯅ ꯄꯣꯛꯄꯤꯔꯕꯅꯤ꯫ ꯀꯀꯥꯝꯆꯥ, ꯅꯆꯥꯅ ꯂꯥꯟꯈꯤꯕ ꯉꯥꯛꯇꯅꯤ꯫ ꯀꯀꯥꯝꯆꯥꯅ ꯑꯩꯕꯨ ꯉꯥꯛꯄꯤꯌꯣ꯫ ꯍꯩ, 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 ꯍꯩ꯫ ꯀꯞꯀꯅꯨ, ꯀꯞꯀꯅꯨ, ꯀꯞꯀꯅꯨ꯫ ꯑꯩꯈꯣꯏꯒꯤꯗꯤ ꯁꯥꯒꯩ ꯑꯁꯤꯒꯤ ꯑꯣꯏꯅꯅꯦ, ꯅꯤꯉꯣꯜꯁꯤ ꯏꯟꯊꯣꯛꯅ ꯇꯥꯡꯈ꯭ꯔꯕ꯫ ꯅꯤꯉꯣꯜꯁꯦ ꯌꯥꯝ ꯌꯥꯝꯗꯦ꯫ ꯏꯅꯦꯁꯨ, ꯏꯄꯥꯒ ꯄꯣꯛꯃꯤꯟꯅꯕ ꯏꯅꯦꯁꯤꯡꯁꯨ ꯅꯍꯥꯟꯋꯥꯏꯅꯦ ꯃꯁꯤꯡ ꯌꯥꯝꯗꯦ꯫ ꯅꯤꯉꯣꯜ ꯑꯃꯈꯛ ꯌꯥꯎꯕꯗꯅꯦ, ꯅꯪ ꯄꯣꯛꯂꯛꯄꯗ ꯑꯩꯅ ꯀꯌꯥꯝ ꯍꯔꯥꯎꯖꯈꯤ꯫ ꯃꯤꯅ ꯅꯨꯄꯥ ꯄꯣꯛꯄꯗ ꯂꯩꯀꯥꯏ ꯑꯁꯤꯗ ꯂꯤꯂꯥ ꯇꯧꯗꯅ, ꯏꯁꯩ ꯇꯧꯗꯅ, ꯊꯤꯟꯗꯅ ꯆꯣꯡꯗꯅ ꯇꯧꯔꯤ꯫ ꯑꯩꯗꯤ ꯏꯌꯥꯝꯕꯅ ꯅꯪꯕꯨ ꯑꯍꯥꯟꯕ ꯃꯆꯥ ꯑꯣꯏꯅ, ꯅꯨꯄꯤ ꯑꯃ ꯑꯣꯏꯅ ꯐꯪꯖꯈꯤꯕꯗ, ꯑꯩꯅ ꯙꯣꯟ ꯊꯤꯟꯗꯅ ꯂꯩꯀꯥꯏ ꯑꯁꯤꯗ ꯈꯨꯗꯦꯡ ꯊꯤꯟꯗꯅ ꯁꯨꯃꯥꯡꯗ ꯆꯣꯡꯈꯤꯕꯗꯣ ꯑꯩꯅꯤ꯫ ꯑꯩꯅ ꯅꯪꯕꯨ ꯅꯤꯉꯣꯜ ꯄꯣꯛꯂꯦ ꯍꯥꯏꯕꯗ ꯏꯁꯣꯔꯒꯤ ꯃꯐꯝꯗ ꯑꯣꯟꯊꯣꯛꯅ ꯍꯔꯥꯎꯖꯈꯤ꯫ ꯍꯦ ꯇꯥꯏꯕꯪ ꯃꯄꯨ, ꯑꯩꯒꯤ ꯁꯥꯒꯩꯗ ꯅꯤꯉꯣꯜ ꯑꯃꯨꯛ ꯄꯣꯛꯍꯟꯕꯤꯕꯁꯤꯒꯤꯗꯃꯛ ꯀꯌꯥꯗ ꯅꯨꯡꯉꯥꯏꯖꯔꯦ꯫ ꯑꯩꯅ ꯀꯣꯏꯂꯥꯎ ꯂꯥꯎꯈꯤ꯫ ꯅꯪꯕꯨ ꯄꯣꯛꯄ ꯑꯩꯒꯤ ꯏꯌꯥꯝꯕꯗꯣ, ꯃꯥꯅꯗꯤ ꯃꯆꯥꯅꯨꯄꯥ ꯑꯃꯈꯛ ꯄꯥꯝꯖꯕꯖꯥꯠꯅꯤ꯫ ꯑꯗꯨꯕꯨ ꯑꯩꯅ ꯅꯪ ꯄꯣꯛꯄꯗ ꯍꯔꯥꯎꯖꯕꯗꯨꯗ ꯃꯥꯅ ꯑꯩꯒꯤ ꯏꯆꯥ, ꯑꯩꯒꯤ ꯏꯆꯥ ꯕꯤꯗ꯭ꯌꯥ, ꯃꯃꯤꯡ ꯕꯤꯗ꯭ꯌꯥ ꯍꯥꯏꯅ ꯀꯧꯁꯤ, ꯃꯃꯤꯡ ꯑꯁꯤꯃꯛ ꯑꯩꯒꯤ ꯏꯌꯥꯝꯕꯗꯨꯅ ꯊꯣꯜꯂꯝꯕꯅꯤꯅꯦ꯫ ꯁꯦ, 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 ꯀꯞꯀꯅꯨꯀꯣ꯫ ꯑꯩꯗꯤ ꯅꯪꯅ ꯅꯃꯤꯠꯇꯒꯤ ꯅꯄꯤ ꯇꯥꯕꯁꯦ ꯑꯩꯗꯤ ꯌꯥꯝꯅ ꯅꯨꯡꯉꯥꯏꯇꯦ꯫ ꯁꯦ, ꯅꯪꯒꯤ ꯍꯧꯈꯤꯕ ꯊꯧꯗꯣꯛ ꯑꯗꯣ ꯄꯨꯝꯅꯃꯛ ꯀꯥꯎꯈ꯭ꯔꯣ꯫ ꯃꯈꯣꯏꯅ ꯏꯆꯥꯕꯨ ꯂꯥꯛꯆꯕ ꯌꯥꯕ꯭ꯔꯥꯅꯦ? ꯑꯩꯅ ꯀꯝꯄ꯭ꯂꯦꯟ ꯇꯧꯔꯤꯕ ꯄꯨꯂꯤꯁꯇꯣ ꯑꯔꯥꯏꯕ ꯄꯨꯂꯤꯁ ꯅꯠꯇꯦ꯫ ꯑꯆꯨꯝꯕ ꯑꯔꯥꯟꯕ ꯈꯔꯗꯤ ꯀꯔꯤꯅꯣ ꯀꯔꯤꯅꯣ ꯍꯥꯏꯕꯗꯨ ꯁꯣꯏꯗꯅ ꯄꯨꯊꯣꯔꯛꯂꯒꯗꯕꯅꯤ꯫ ꯁꯦ, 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 ꯁꯦ꯫ ꯑꯩ, ꯅꯗꯣꯝꯆꯥꯅꯅꯦ, ꯆꯥꯛ ꯏꯁꯤꯡ ꯊꯣꯡꯂꯤꯕ ꯈꯣꯠꯂꯤꯕꯁꯦ ꯈꯔ ꯌꯥꯎꯁꯟꯗꯅ ꯈꯣꯠꯇꯅ ꯇꯧ꯫ ꯄꯥꯎ ꯅꯨꯡꯉꯥꯏꯕ ꯇꯥꯒꯗꯕꯒꯤꯅꯦ, ꯑꯩ ꯁꯦꯝ ꯁꯥꯗꯨꯅ ꯂꯩꯔꯕꯅꯤ꯫ ꯁꯤꯗꯒꯤꯗꯤ ꯑꯩ ꯊꯕꯛ ꯑꯃꯠꯇ ꯆꯠꯂꯣꯏ꯫ ꯏꯆꯥꯕꯨ ꯌꯦꯡꯁꯤꯟꯗꯨꯅ ꯂꯩꯒꯗꯧꯔꯤꯕꯅꯤ꯫ ꯏꯆꯥꯕꯨ ꯃꯤꯅ ꯂꯥꯛꯆꯕ ꯌꯥꯕ꯭ꯔꯥꯅꯦ? ꯑꯩ ꯍꯥꯏꯒꯦ ꯇꯥꯎ꯫ ꯅꯪꯒꯤ ꯊꯧꯗꯣꯛ ꯑꯁꯦ ꯑꯩꯒꯤ ꯏꯌꯥꯝꯕꯗꯨꯒ ꯏꯇꯩꯃꯒꯅ ꯎꯔꯝꯕ ꯇꯥꯔꯕꯗꯤ, ꯃꯈꯣꯏꯅ ꯂꯥꯏꯔꯩꯄꯥꯛꯇꯒꯤ ꯎꯔꯝꯕ ꯇꯥꯔꯕꯗꯤ ꯑꯩꯕꯨ ꯁꯣꯏꯗꯅ ꯋꯥꯔꯧꯒꯅꯤ꯫ ꯃꯆꯥ ꯅꯠꯇꯦ ꯍꯥꯏꯗꯨꯅ ꯃꯤꯔꯥꯏ, ꯑꯄꯣꯛꯄ ꯅꯠꯇꯦ ꯍꯥꯏꯗꯨꯅ ꯃꯤꯔꯥꯏ ꯍꯥꯏꯗꯨꯅ ꯑꯩꯕꯨ ꯁꯣꯏꯗꯅ ꯋꯥꯔꯧꯒꯅꯤ꯫ ꯇꯥꯕ꯭ꯔꯥ? ꯑꯩꯅ ꯅꯪꯕꯨ ꯄꯣꯛꯄ ꯅꯠꯇꯦ ꯍꯥꯏꯅ ꯅꯪꯅ ꯑꯩꯕꯨ ꯃꯤꯔꯥꯏꯒꯅꯨ꯫ ꯅꯪꯒꯤ ꯅꯗꯣꯝꯆꯥꯕꯨ ꯃꯤꯔꯥꯏꯒꯅꯨ꯫ ꯁꯦ, ꯅꯪꯕꯨ ꯄꯣꯛꯂꯤꯕ, ꯅꯪꯕꯨ ꯍꯦꯛ ꯄꯣꯛꯂꯤꯕ ꯅꯪꯒꯤ ꯄꯥꯕꯨꯡꯗꯨ ꯑꯩꯒꯤꯗꯤ ꯏꯌꯥꯝꯕꯅꯤꯅꯦ ꯅꯪꯕꯣ꯫ ꯏꯌꯥꯝꯕꯒꯤ ꯃꯆꯥꯗꯤ ꯑꯩꯒꯤꯁꯨ ꯏꯆꯥꯅꯤ꯫ ꯅꯪꯒ ꯑꯩꯒ ꯏ ꯃꯥꯟꯅꯔꯤꯕꯅꯤꯅꯦ꯫ ꯏꯌꯥꯝꯕꯒ ꯑꯩꯒ ꯏ ꯃꯥꯟꯅꯔꯤꯕꯅꯤꯅꯦ꯫ ꯁꯦ, ꯅꯗꯣꯝꯆꯥꯗꯤ ꯅꯪꯒ ꯑꯩꯒ ꯏ ꯃꯥꯟꯅꯕ ꯅꯠꯇꯦ꯫ ꯃꯥꯗꯤ ꯑꯇꯣꯞꯄ ꯁꯥꯒꯩ ꯑꯃꯒꯤꯅꯦ, ꯂꯝꯂꯥꯟꯕꯤꯅꯤ꯫ ꯅꯗꯣꯝꯆꯥꯅ ꯉꯥꯡꯕꯗ ꯀꯔꯤꯁꯨ ꯈꯜꯂꯨꯅꯨ꯫ ꯑꯩꯅ ꯍꯥꯏꯕ ꯋꯥꯗꯤ ꯅꯪ ꯁꯣꯏꯗꯅ ꯇꯥꯎꯅꯦꯀꯣ꯫ ꯀꯀꯥꯝꯆꯥ, ꯏꯟꯗꯣꯝꯆꯥꯁꯨ ꯑꯩꯒꯤꯗꯤ ꯏꯃꯥ ꯁꯛꯂꯕꯤꯅꯤ꯫ ꯑꯗꯨꯒ ꯀꯀꯥꯝꯆꯥꯁꯨ ꯑꯩꯒꯤ ꯑꯄꯣꯛꯄꯅꯤ꯫ ꯑꯩꯒꯤ ꯑꯁꯦꯡꯕ ꯑꯄꯣꯛꯄꯒ ꯑꯄꯣꯛꯄꯤꯒꯗꯤ ꯏꯟꯗꯣꯝꯆꯥꯒ ꯀꯀꯥꯝꯆꯥꯒꯅꯦ꯫ ꯁꯤꯗꯒꯤꯗꯤ ꯅꯆꯥ ꯑꯃꯅ ꯑꯔꯥꯟꯕ ꯊꯕꯛ ꯑꯃꯠꯇ ꯇꯧꯔꯔꯣꯏ꯫ ꯑꯩꯕꯨ ꯊꯥꯖꯕꯤꯌꯨ꯫ ꯑꯩ ꯃꯄꯣꯛ ꯑꯁꯤꯃꯒꯤ ꯑꯩ ꯏꯟꯗꯣꯝꯆꯥꯒ ꯀꯀꯥꯒ ꯌꯥꯗꯕ ꯊꯕꯛ ꯑꯃꯠꯇ ꯇꯧꯔꯔꯣꯏ꯫ ꯑꯩꯅ ꯂꯥꯟꯈꯤꯕ ꯄꯨꯝꯅꯃꯛꯇꯣ ꯀꯀꯥꯝꯆꯥꯒ ꯏꯟꯗꯣꯝꯆꯥꯒꯅ ꯉꯥꯛꯄꯤꯌꯣ꯫ ꯍꯩ, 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 ꯍꯩ꯫ ꯑꯗꯨ ꯍꯥꯏꯕ ꯅꯠꯇꯦꯅꯦ꯫ ꯁꯦ, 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 ꯁꯦ꯫ ꯑꯩ ꯄꯨꯂꯤꯁꯅꯅꯦ, ꯁꯣꯏꯗꯅ ꯑꯆꯨꯝ ꯑꯔꯥꯟ ꯈꯔꯗꯤ ꯃꯈꯣꯏꯅ ꯊꯤꯔꯝꯒꯅꯤꯗꯅ꯫ ꯃꯗꯨꯒꯤ ꯄꯥꯎꯗꯣ ꯑꯩ ꯇꯥꯒꯗꯕꯒꯤ ꯉꯥꯏꯗꯨꯅ ꯂꯩꯔꯕꯅꯤꯅꯦ꯫ ꯑꯄꯪꯕꯤꯁꯤꯗꯤ ꯑꯩ꯫ ꯁꯤꯗꯒꯤꯗꯤ ꯑꯆꯨꯝꯕꯒꯤ ꯂꯝꯕꯤ ꯑꯗꯣ ꯁꯣꯏꯗꯅ ꯂꯥꯛꯂꯒꯗꯕꯅꯤ꯫ ꯀꯔꯤ ꯂꯩ ꯍꯥꯏꯕꯗꯨ ꯇꯥꯔꯁꯤꯀꯣ꯫ ꯍꯣꯏ, ꯍꯣꯏ, ꯍꯣꯏ꯫ ꯅꯪꯕꯨ ꯀꯥꯏ ꯂꯩꯒꯦꯅꯦ, ꯁꯨꯟꯗꯔꯤ? ꯁꯨꯟꯗꯔꯤ! ꯑꯧ, ꯑꯩ ꯁꯤꯗ ꯂꯩꯌꯦ꯫ ꯍꯩ, ꯍꯩ, ꯅꯆꯥꯅꯨꯄꯤꯁꯦ ꯉꯥꯡꯗꯅ ꯆꯩꯗꯅ ꯑꯃꯨꯛ ꯇꯧꯔꯨꯅꯨꯀꯣ꯫ ꯑꯩ ꯄꯨꯂꯤꯁꯅ ꯀꯔꯤ ꯍꯥꯏꯔꯦ ꯍꯥꯏꯕ ꯄꯥꯎꯗꯣ ꯑꯩ ꯉꯥꯏꯗꯅ ꯂꯩꯔꯕꯅꯤꯀꯣ꯫ ꯑꯃꯨꯛꯇ ꯇꯥꯈꯤꯁꯤ꯫ ꯍꯣꯏ, ꯍꯣꯏ, ꯍꯣꯏ꯫ ꯑꯩ ꯀꯩꯁꯨ ꯉꯥꯡꯉꯣꯏꯗ꯫ ꯕꯤꯗ꯭ꯌꯥ, ꯂꯥꯛꯑꯣ, ꯂꯥꯛꯑꯣ, ꯂꯥꯛꯑꯣ꯫ ꯑꯁꯣꯝꯗ ꯆꯪꯉꯣ, ꯏꯟꯗꯣꯝꯆꯥꯒꯤ ꯃꯅꯥꯛꯇ ꯂꯥꯛꯑꯣ꯫ ꯑꯧ, ꯏꯟꯗꯣꯝꯆꯥ, ꯂꯥꯛꯑꯦ, ꯂꯥꯛꯑꯦ꯫ ꯒꯙꯥ, ꯒꯙꯥ꯫ ꯅꯨꯄꯤꯗꯨ ꯄꯥꯏꯔ ꯃꯈꯨꯠꯇꯨ ꯆꯤꯡꯉꯣꯅ ꯍꯥꯏꯔꯒ ꯃꯆꯤꯟꯗꯨ ꯃꯦꯟꯁꯤꯜꯂꯦ꯫ ꯏꯁ, ꯑꯩꯈꯣꯏꯒꯤ ꯁꯔꯨꯛ ꯈꯥꯛꯑꯣ, ꯑꯗꯨ ꯑꯗꯨꯗꯤ ꯍꯥꯏ꯫ ꯑꯗꯨꯛ ꯐꯖꯕ ꯆꯥꯟꯁ ꯑꯗꯨ ꯅꯈꯣꯏꯅ ꯅꯥꯟꯊꯣꯛꯍꯜꯂꯤꯕꯅꯤ꯫ ꯑꯍꯤꯡ ꯑꯗꯨꯗ ꯄꯨꯊꯣꯛꯑꯒ ꯏꯖꯠ ꯃꯥꯡꯍꯜꯂ ꯊꯝꯃꯝꯕꯗ ꯀꯅꯥꯝꯇ ꯀꯔꯤꯝꯇ ꯍꯥꯏꯔꯣꯏꯗꯧꯅꯤ꯫ ꯅꯨꯄꯤ ꯑꯃꯠꯇꯅ ꯃꯁꯥ ꯏꯖꯠ ꯃꯥꯡꯍꯜꯂꯦ ꯑꯁꯤ ꯀꯅꯥꯗꯁꯨ ꯍꯥꯏꯅꯤꯡꯉꯣꯏꯗꯧꯅꯤ꯫ ꯏꯖꯠ ꯃꯥꯡꯕ ꯍꯥꯏꯁꯦ ꯃꯄꯨꯟꯁꯤ ꯃꯥꯡꯕ ꯆꯞ ꯃꯥꯟꯅꯩ꯫ ꯍꯤꯡꯅ ꯍꯤꯡꯅ ꯁꯤꯒꯗꯧꯔꯤꯕꯅꯤ꯫ ꯅꯈꯣꯏ ꯑꯅꯤꯅꯅꯦ, ꯃꯁꯤꯗꯩꯗ ꯅꯃꯤꯠꯇꯨ, ꯄꯨꯔꯥ ꯅꯈꯣꯏ ꯑꯅꯤꯁꯦ ꯐꯨꯒꯦ ꯍꯥꯏꯔꯗꯤ꯫ ꯑꯁ, ꯀꯗꯥꯏꯗꯅꯣ ꯏꯇꯥꯎ? ꯅꯪꯁꯨ ꯌꯨ ꯇꯞ ꯇꯥꯏ ꯊꯛꯆꯜꯂꯦ꯫ ꯋꯥꯔꯤꯗꯨ ꯐꯖꯅ ꯁꯥꯟꯅꯩ, ꯑꯗꯨ ꯇꯥꯅ ꯄꯨꯊꯣꯔꯛꯑ ꯑꯗꯨꯕꯨ ꯂꯥꯛꯑꯣ ꯆꯠꯁꯤꯜꯂꯛꯑꯣꯅ ꯃꯈꯨꯠ ꯄꯥꯏꯔ ꯆꯤꯡꯉ ꯄꯨ ꯉꯝꯗꯦ꯫ ꯑꯗꯨ ꯑꯩꯈꯣꯏꯗ ꯑꯃꯨꯛ ꯇꯥꯏꯅꯔꯤ꯫ ꯑꯗꯨꯒ ꯌꯨꯝꯗ ꯂꯩꯐꯝ ꯆꯥꯐꯝ ꯈꯪꯗ꯭ꯔꯦ ꯍꯧꯖꯤꯛ꯫ ꯀꯔꯤꯅꯣꯕ ꯍꯧꯖꯤꯛ ꯇꯧꯗꯣꯏꯁꯤꯕꯣ? ꯅꯀꯣꯛꯅ ꯌꯥꯎꯗ꯭ꯔꯤꯕ? ꯑꯅꯤꯡꯕ ꯑꯄꯥꯝꯕ ꯊꯨꯡꯖꯧ ꯍꯥꯏꯔꯒ ꯌꯥꯗꯕꯤꯒꯁꯨ ꯇꯧꯏ꯫ ꯑꯍꯥꯎꯕ ꯆꯥꯎ ꯌꯥꯗ꯭ꯔꯗꯤ, ꯑꯍꯥꯎꯕ ꯆꯥꯎ ꯍꯥꯏꯕꯗꯨ ꯌꯥꯗ꯭ꯔꯗꯤ ꯍꯥꯎꯇꯕ ꯆꯥꯕ ꯇꯥꯕꯅꯤꯅꯦ꯫ ꯍꯥꯎꯇꯕꯗꯨ ꯆꯥ ꯇꯥꯕ꯫ ꯑꯁ, ꯏꯇꯥꯎ, ꯀꯗꯥꯏꯗꯒꯤ ꯑꯍꯥꯎꯕꯅꯣꯗ? ꯌꯨꯝꯗꯒ ꯂꯩꯐꯝ ꯆꯥꯐꯝ, ꯇꯨꯝꯐꯝ ꯆꯥꯐꯝ ꯈꯪꯗ꯭ꯔꯦ꯫ ꯅꯨꯄꯤꯗꯣ ꯃꯤꯃꯥꯟꯅꯗꯕꯤ ꯑꯣꯏꯔꯁꯨ ꯃꯆꯤꯟ ꯑꯃ ꯄꯥꯟꯕꯅꯤꯅ ꯄꯨꯂꯤꯁ ꯊꯥꯅꯥꯗ ꯀꯔꯤ ꯀꯔꯤ ꯍꯥꯏꯗꯣꯛꯑꯝꯃꯣ? ꯀꯔꯤꯅꯣ ꯍꯧꯖꯤꯛ ꯇꯧꯗꯣꯏꯁꯤꯕꯣ? ꯑꯩ ꯀꯩꯁꯨ ꯍꯥꯏꯔꯣꯏ꯫ ꯑꯩꯈꯣꯏꯅ ꯃꯥ ꯏꯖꯠ ꯃꯥꯡꯍꯜꯂꯝꯕ꯭ꯔꯥ? ꯆꯨꯝꯅ ꯂꯝꯕꯤꯗ ꯊꯣꯔꯛꯄꯗ ꯀꯧꯔꯨꯕꯅꯤ꯫ ꯋꯥꯔꯤ ꯑꯝꯇ ꯍꯥꯏꯔꯝꯒꯦ, ꯏꯁꯤꯡ ꯊꯛꯀꯦꯅ ꯀꯧꯊꯣꯛꯄꯅꯦ ꯍꯥꯏꯔ ꯂꯣꯏꯔꯦ꯫ ꯆꯞ ꯃꯥꯟꯅꯅ ꯑꯗꯨꯝ ꯍꯥꯏꯔꯣ꯫ ꯃꯥꯒꯤ ꯏꯖꯠꯃꯛꯇꯤ ꯁꯣꯛꯄ ꯅꯠꯇꯦꯗꯅ꯫ ꯃꯉꯣꯟꯗꯒꯤ ꯀꯔꯤ ꯐꯪꯗꯣꯔꯤꯒꯦ? ꯑꯩꯈꯣꯏꯅ ꯏꯖꯠ ꯃꯥꯡꯍꯟꯈꯤꯁꯤ ꯃꯉꯣꯟꯗ ꯀꯔꯤ ꯐꯪꯗꯣꯔꯤꯒꯦꯕ? ꯑꯁ, ꯑꯗꯨ ꯑꯣꯏꯔꯁꯨ ꯏꯇꯥꯎ, ꯃꯣꯏ ꯃꯈꯨꯔꯥꯗꯨꯅ ꯀꯣꯏꯇꯥꯟ ꯇꯥꯟꯅꯔ ꯇꯧꯕꯗꯣ, ꯆꯦꯜꯂꯛꯇ ꯇꯧꯔꯤꯗꯣ, ꯑꯁ, ꯃꯃꯤꯡ ꯃꯊꯥ ꯍꯪꯉꯝꯃꯣꯏꯗ꯭ꯔꯅꯦ? ꯍꯣꯏ, ꯍꯪꯉꯒꯅ ꯃꯆꯥꯅꯨꯄꯤꯗꯨꯅꯤ ꯃꯥꯡꯗꯣꯏꯗꯣ꯫ ꯑꯍꯤꯡ ꯑꯗꯨꯗ ꯅꯨꯄꯥ ꯑꯍꯨꯝꯒ ꯃꯆꯥꯅꯨꯄꯤꯒ ꯎꯅꯔꯝꯃꯦ ꯍꯥꯏꯗꯤ ꯃꯆꯥꯅꯨꯄꯤꯗꯨ ꯏꯖꯠ ꯁꯣꯛꯇ꯭ꯔꯣ? ꯃꯤꯅ ꯀꯔꯤ ꯍꯥꯏꯅꯗꯣꯔꯤꯒꯦ? ꯃꯆꯥꯅꯨꯄꯤꯗꯨ ꯃꯤꯅ ꯀꯔꯤ ꯍꯥꯏꯅꯗꯣꯔꯤꯒꯦ? ꯑꯁ, ꯑꯗꯨꯕꯨꯗꯤ ꯆꯨꯝꯕ꯫ ꯇꯧꯏ꯫ ꯑꯗꯨ, ꯑꯁ, ꯒ꯭ꯌꯥꯟ ꯃꯦꯟ ꯇꯥꯗꯦꯗ꯫ ꯑꯩꯗꯤ ꯍꯟꯗꯛ ꯃꯪꯁꯦ ꯌꯥꯝ ꯅꯨꯡꯉꯥꯏꯇꯦꯕ꯫ ꯃꯪꯗ ꯁꯥꯃꯨꯅ ꯇꯥꯜꯂꯦꯕ꯫ ꯑꯗꯨꯒ ꯆꯤꯡꯒꯣꯟ ꯑꯃꯗ ꯏꯁꯤꯡꯗ ꯆꯣꯔꯣ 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 ꯑꯃꯨꯛ ꯆꯤꯡꯉꯤ, ꯆꯤꯡꯊꯛꯇ ꯑꯃꯨꯛ ꯄꯨꯈꯠꯂꯤ꯫ ꯊꯕꯥꯛꯇ ꯑꯃꯨꯛ ꯅꯦꯠꯂꯒ ꯁꯥꯃꯨꯗꯨꯅ, ꯑꯁ, ꯋꯥ! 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 ꯏꯁ, ꯌꯥꯔꯦꯗ꯫ ꯑꯁ, ꯇꯥꯅꯤꯡꯗꯕꯅ ꯁꯤꯔꯦ꯫ ꯑꯩ ꯋꯥꯏꯒꯦ꯫ ꯆꯤꯡꯈꯣꯝ ꯆꯞ ꯃꯥꯟꯅꯒꯗꯕꯅꯤ꯫ ꯑꯩꯈꯣꯏ ꯅꯨꯃꯤꯠꯇꯣ ꯄꯥꯔꯇꯤ ꯑꯃ ꯆꯠꯂꯨꯏ ꯍꯥꯏꯕ ꯋꯥꯐꯝꯁꯤꯗꯤ ꯑꯁꯦꯡꯕꯅꯤꯗꯅ꯫ ꯄꯥꯔꯇꯤꯗꯨ ꯃꯐꯝ ꯍꯥꯏꯔ ꯂꯣꯏꯔꯦ꯫ ꯑꯩꯈꯣꯏ ꯆꯠꯂꯤ ꯆꯠꯇꯦ ꯃꯈꯣꯏꯅ ꯊꯤꯒꯠꯂꯒ ꯑꯗꯨꯝ ꯄꯨꯂꯤꯁꯅ ꯑꯩꯈꯣꯏꯒꯤ ꯃꯔꯝꯗ ꯈꯪꯅꯤꯡꯉꯁꯨ ꯑꯗꯨꯝ ꯊꯤꯒꯠꯆꯅꯤ꯫ ꯆꯠꯂꯨꯏꯗꯤ ꯑꯗꯨꯝ ꯆꯨꯝꯃꯦꯅ꯫ ꯅꯨꯃꯤꯠꯇꯨ ꯈꯤꯇꯪ ꯌꯨ ꯄꯥꯏꯔꯨꯔꯦ, ꯍꯤꯗꯥꯛ ꯈꯤꯇꯪ ꯊꯧꯔꯦ꯫ ꯂꯝꯕꯤꯗ ꯁꯨꯝ ꯐꯥꯎꯔꯛꯄꯗ ꯐꯥꯒꯤ ꯖꯨꯒꯥꯏ ꯇꯧꯅꯩ꯫ ꯃꯥꯒ ꯑꯩꯒ ꯁꯦ, ꯁꯤ ꯌꯦꯡꯉꯨ꯫ ꯁꯤꯗ ꯃꯦꯁꯦꯖ ꯌꯥꯎꯔꯤꯁꯦ꯫ ꯃꯁꯥꯅ ꯌꯥꯅꯤꯡꯗ꯭ꯔꯗꯤ ꯃꯥꯅ ꯑꯩꯉꯣꯟꯗ ꯀꯩꯁꯨ ꯃꯦꯁꯦꯖ ꯊꯥꯔꯣꯏ꯫ ꯃꯁꯥꯅ ꯌꯥꯔꯛꯄꯒꯤ ꯃꯦꯁꯦꯖ ꯊꯥꯔꯛꯏꯅꯤ꯫ ꯑꯗ ꯋꯥꯔꯤ ꯉꯥꯏꯍꯥꯛ ꯁꯥꯟꯅꯁꯤ, ꯉꯥꯏꯍꯥꯛ ꯊꯣꯛꯂꯛꯑꯣ꯫ ꯑꯩꯈꯣꯏꯁꯨ ꯆꯠꯂꯨꯕꯅꯤ, ꯉꯥꯎꯕꯣꯏ ꯀꯔꯤꯕꯣꯏ ꯀꯥꯎꯊꯣꯛꯎꯕꯅꯤ꯫ ꯑꯗꯣ ꯃꯈꯨꯔꯥꯗꯨ ꯊꯣꯛꯂꯛꯑꯒ ꯑꯩꯈꯣꯏꯕꯨ ꯍꯦꯛꯇ ꯀꯣꯏꯇꯥꯟ ꯇꯥꯟꯕꯩ ꯋꯥꯅꯤ꯫ ꯑꯩꯈꯣꯏꯅ ꯃꯥꯒꯤ ꯏꯖꯠ ꯁꯣꯛꯈꯤꯕ ꯂꯩꯇꯦ꯫ ꯊꯥꯖꯗ꯭ꯔꯒꯅ ꯃꯦꯗꯤꯀꯦꯜ ꯑꯦꯛꯖꯥꯃꯤꯅꯦꯁꯟ ꯇꯧꯁꯤ꯫ ꯁꯤ ꯍꯦꯛꯇ ꯍꯥꯏꯔ ꯂꯣꯏꯔꯦ ꯀꯩꯅꯣ꯫ ꯑꯗꯨ ꯌꯥꯗ꯭ꯔꯣ? ꯑꯁ, ꯌꯥꯔꯦꯅꯦ ꯑꯗꯨꯕꯨꯗꯤ꯫ ꯑꯗꯨ ꯄꯨꯂꯤꯁꯅ ꯑꯃꯨꯛ ꯑꯗꯨꯕꯨ ꯊꯥꯖꯒꯗ꯭ꯔꯣ? ꯍꯣꯏ, ꯄ꯭ꯂꯥꯟꯗꯤ ꯍꯥꯟꯅ ꯇꯧꯗꯕ ꯌꯥꯔꯣꯏ꯫ ꯑꯩ ꯌꯥꯝꯅ ꯆꯤꯡꯅꯩ꯫ ꯕꯤꯗ꯭ꯌꯥ ꯑꯔꯥꯏꯕ ꯅꯠꯇꯦ꯫ ꯃꯍꯥꯛꯅ ꯁꯣꯏꯗꯅꯃꯛꯀꯤ ꯄꯥꯎꯁꯦ ꯃꯥꯒꯤ ꯃꯈꯨꯔꯥꯗ ꯇꯝꯊꯣꯛꯑꯝꯒꯅꯤ꯫ ꯀꯅꯥꯅ ꯈꯪꯅꯤ, ꯄꯨꯂꯤꯁ ꯀꯝꯄ꯭ꯂꯦꯟ ꯇꯧꯔꯝꯃꯗꯤ? ꯑꯩ ꯌꯥꯝꯅ ꯆꯤꯡꯅꯩ꯫ ꯁꯣꯏꯗꯅꯃꯛꯀꯤ ꯃꯍꯥꯛ ꯄꯨꯂꯤꯁꯇ ꯀꯝꯄ꯭ꯂꯦꯟ ꯇꯧꯔꯝꯂꯕꯗꯤ ꯑꯩꯈꯣꯏꯕꯨ ꯈꯣꯡꯒꯨꯜ ꯂꯤꯔꯛꯀꯅꯤ꯫ ꯑꯩꯈꯣꯏ ꯈꯣꯡꯒꯨꯜ ꯂꯤꯔꯒ ꯁꯦꯔꯥꯟ ꯇꯨꯔꯥꯟ, ꯌꯨꯝ ꯑꯃꯗꯒꯤ ꯑꯃ ꯐꯥꯕ, ꯑꯃꯗꯒꯤ ꯑꯃ ꯐꯥꯕ, ꯑꯃꯅ ꯃꯆꯤꯟ ꯑꯃ ꯈꯨꯝꯕ, ꯑꯃꯅ ꯃꯆꯤꯟ ꯑꯃ ꯈꯨꯝꯕꯗꯤ ꯇꯧꯔꯒꯨꯝꯁꯤ꯫ ꯐꯥꯔꯒꯅ ꯆꯞ ꯃꯥꯟꯅꯅ ꯐꯥꯕ, ꯈꯨꯝꯂꯒꯅ ꯆꯞ ꯃꯥꯟꯅ ꯈꯨꯝꯕ꯫ ꯑꯗꯨꯒ ꯁꯤꯒꯤ ꯃꯇꯨꯡꯗꯒꯤꯗꯤ ꯑꯩꯅ ꯃꯥꯕꯨ ꯅꯤꯡꯊꯤꯖꯅ ꯊꯦꯝꯒꯅꯤ꯫ ꯑꯗꯨꯒ ꯃꯐꯝ ꯑꯃꯗ ꯄꯨꯔꯒ ꯃꯍꯥꯛꯄꯨ ꯅꯨꯡꯁꯤ ꯁꯔꯥꯛ ꯇꯝꯂꯕ ꯃꯇꯨꯡꯗ ꯍꯥꯠꯇꯣꯛꯂꯒ ꯊꯝꯕ꯫ ꯑꯁ, ꯑꯩꯗꯤ ꯌꯥꯎꯔꯣꯏꯀꯣ꯫ ꯑꯩꯗꯤ ꯃꯗꯨꯒꯤ ꯊꯕꯛꯇꯨ ꯁꯨꯡꯌꯥꯎ ꯌꯥꯎꯔꯣꯏ ꯍꯥꯏꯁꯤꯅꯤ꯫ ꯀꯥꯏꯗꯒꯤ ꯅꯨꯄꯤ ꯑꯃꯕꯨ ꯈꯨꯗꯥꯡ ꯆꯤꯡ ꯄꯨꯔꯒ ꯀꯃꯥꯏꯅ ꯅꯨꯄꯥ ꯑꯍꯨꯝꯅ? ꯍꯣꯏ, ꯑꯩ ꯍꯥꯏꯒꯦ ꯇꯥꯎ꯫ ꯑꯩꯈꯣꯏ ꯃꯄꯥꯟꯗ ꯆꯠꯂꯤꯅꯤ ꯍꯥꯏꯗꯨꯅ ꯃꯇꯝ ꯈꯔ ꯌꯨꯝ ꯊꯥꯗꯣꯛꯑ ꯆꯠꯂꯛꯀꯗꯕꯅꯤ꯫ ꯑꯩꯈꯣꯏꯅ ꯌꯨꯝ ꯊꯥꯗꯣꯛꯑ ꯆꯠꯂꯦ ꯍꯥꯏꯕꯗꯨ ꯍꯥꯏꯖꯤꯟꯅꯕ ꯑꯣꯏꯒꯗꯕꯅꯤꯅꯦ꯫ ꯇꯨꯃꯤꯟꯅ ꯍꯜꯂꯛꯑꯒ ꯑꯩꯈꯣꯏ ꯂꯩ ꯍꯥꯏꯕꯗꯨ ꯈꯪꯍꯟꯗꯅ ꯅꯨꯃꯤꯗꯥꯡ ꯂꯥꯛꯑꯒ ꯀꯧꯊꯣꯛꯑꯒ ꯊꯦꯝꯃꯒ ꯃꯐꯝ ꯑꯁꯤꯗꯒꯤ ꯄꯨꯔꯒ ꯑꯩꯅ ꯄ꯭ꯂꯥꯟ ꯁꯣꯏꯈꯤꯕꯅꯤ꯫ ꯃꯗꯨꯃꯛ ꯇꯧꯒꯦ ꯍꯥꯏꯗꯨꯅ ꯍꯥꯟꯅꯗꯒꯤ ꯈꯟꯗꯨꯅ ꯂꯩꯕꯅꯤ꯫ ꯑꯗꯨꯕꯨ ꯇꯟꯖꯥꯗꯨ ꯌꯨ ꯈꯔ ꯉꯥꯎꯔꯨꯕꯗꯒꯤ ꯂꯣꯏꯅ ꯁꯣꯏꯈꯤ꯫ ꯑꯩꯅ ꯅꯍꯥꯟ ꯃꯈꯩ ꯁꯦꯝ ꯁꯥꯗꯨꯅ ꯊꯝꯂꯛꯄ ꯄ꯭ꯂꯥꯟ ꯄꯨꯝꯅꯃꯛ ꯂꯣꯏꯅ ꯐꯦꯜ ꯑꯣꯏꯔꯦꯗꯅ꯫ ꯑꯗꯨꯕꯨ ꯑꯩꯒꯤ ꯈꯨꯠꯇꯒꯤ ꯃꯥ ꯃꯇꯧ ꯀꯔꯝꯅ ꯅꯥꯟꯊꯣꯛꯀꯅꯤ? ꯃꯈꯣꯡ ꯁꯣꯏ ꯍꯥꯏꯕꯒꯤ ꯋꯥꯅꯤ꯫ ꯐꯤꯕꯝ ꯃꯨꯔꯇꯤ, ꯃꯁꯛ ꯃꯇꯧ꯫ ꯀꯩꯅꯣ? ꯄꯨꯂꯤꯁꯔꯣ? ꯄꯨꯂꯤꯁ ꯒꯥꯔꯤꯅꯤꯅꯦ꯫ ꯍꯩ, ꯍꯩ, ꯆꯪꯒꯅꯣ, ꯊꯣꯛꯆꯜꯂꯣ, ꯊꯣꯛꯆꯜꯂꯣ꯫ ꯆꯦꯟꯒꯅꯨ ꯍꯦ꯫ ꯍꯦ! ꯍꯦꯛ ꯆꯦꯜꯂꯕꯗꯤ ꯅꯣꯡꯃꯩ ꯀꯥꯞꯀꯅꯤ꯫ ꯍꯦ! ꯆꯦꯟꯒꯅꯨ! ꯎꯁꯤꯠ ꯊꯑꯣꯏꯗꯕ꯫ ꯍꯦ! ꯆꯦꯟꯒꯅꯨ! ꯁꯥꯔ, ꯁꯥꯔ, ꯆꯦꯟꯗꯦ, ꯆꯦꯟꯗ꯭ꯔꯦ ꯁꯥꯔ, ꯁ꯭ꯋꯥꯏꯗ ꯂꯩꯖꯔꯦ꯫ ꯍꯦ! ꯆꯦꯟꯒꯅꯨ! ꯀꯣꯏꯁꯤꯜꯂꯒ ꯂꯣꯏꯅ ꯐꯥꯎ꯫ ꯑꯇꯩꯗꯤ? ꯁꯥꯔ, ꯑꯇꯩ ꯍꯥꯏꯕꯕꯨ ꯀꯅꯥꯅꯣ ꯁꯥꯔ? ꯑꯩꯈꯣꯏ ꯑꯍꯨꯝ ꯈꯛꯇꯅꯤ ꯁꯥꯔ꯫ ꯑꯩꯈꯣꯏ ꯑꯍꯨꯝ ꯍꯥꯏꯕꯗꯤ ꯀꯅꯥ ꯀꯅꯥꯅꯣ ꯍꯥꯏꯌꯨ꯫ ꯅꯃꯤꯡ ꯍꯥꯏꯌꯨ꯫ ꯁꯥꯔ, ꯑꯩꯒꯤ ꯃꯤꯡ ꯁꯥꯔ ꯀꯨꯄꯦꯟ, ꯃꯥꯒꯤꯅ ꯔꯣꯃꯤ, ꯑꯃꯁꯤꯅ ꯁꯥꯔ, ꯁꯨꯅꯤꯜ꯫ ꯀꯔꯤ? ꯁꯨꯅꯤꯜ? ꯆꯨꯝꯕ꯭ꯔꯣ? ꯁꯥꯔ, ꯆꯨꯝꯃꯦ ꯁꯥꯔ꯫ ꯅꯈꯣꯏ ꯃꯉꯥꯏꯔꯦꯅꯦ꯫ ꯍꯥ? ꯅꯈꯣꯏ ꯃꯉꯥꯏꯔꯦ꯫ ꯃꯤꯒꯤ ꯐꯤꯖꯤꯀꯦꯂꯤ ꯆꯦꯂꯦꯟꯖ ꯇꯧꯗꯨꯅ ꯂꯩꯔꯤꯕ ꯅꯨꯄꯤ ꯑꯃꯕꯨ ꯑꯍꯤꯡꯗ ꯀꯧꯊꯣꯛꯑꯒ ꯋꯥꯔꯤ ꯋꯥꯇꯥꯏ ꯁꯥꯟꯅꯁꯦꯅ ꯀꯧꯊꯣꯛꯄ꯫ ꯑꯗꯨꯒ ꯅꯈꯣꯏ ꯑꯍꯨꯝꯅ ꯏꯖꯠ ꯃꯥꯡꯍꯜꯂꯕ ꯃꯇꯨꯡꯗ ꯍꯥꯠꯅꯕ ꯍꯣꯠꯅꯈꯤꯕ꯫ ꯆꯨꯝꯕ꯭ꯔꯥ? ꯆꯨꯝꯕ꯭ꯔꯣ? ꯆꯨꯝꯕ꯭ꯔꯥ ꯍꯥꯏꯌꯨꯅꯦ? ꯁꯥꯔ, ꯆꯨꯝꯗꯦ ꯁꯥꯔ꯫ ꯑꯔꯥꯟꯕ ꯋꯥꯐꯝꯅꯤ ꯁꯥꯔ꯫ ꯑꯔꯥꯟꯕ ꯋꯥꯐꯝꯅꯤ ꯀꯥꯏꯅ꯫ ꯑꯗꯨ ꯑꯔꯥꯟꯕ꯭ꯔꯣ? ꯑꯗꯨ ꯑꯔꯥꯟꯕ꯭ꯔꯣ? ꯑꯗꯨ ꯑꯔꯥꯟꯕ꯭ꯔꯣ? ꯁꯥꯔ, ꯑꯔꯥꯟꯕ ꯋꯥꯐꯝꯅꯤ ꯁꯥꯔ꯫ ꯑꯩꯈꯣꯏꯗꯤ ꯁꯨꯝ ꯏꯆꯝ ꯆꯝꯅ꯫ ꯀꯔꯤ? ꯏꯆꯝ ꯆꯝꯅ? ꯅꯨꯄꯤ ꯑꯍꯤꯡꯗ ꯀꯧꯊꯣꯛꯂꯒ ꯅꯈꯣꯏ ꯑꯍꯨꯝ ꯆꯪꯗꯅ ꯈꯨꯗꯥꯡ ꯄꯥꯏꯔꯒ ꯆꯤꯡꯂꯕꯗꯨꯕꯨ ꯏꯆꯝ ꯆꯝꯅ ꯍꯥꯏꯕꯗꯤ ꯀꯔꯤ? ꯏꯆꯝ ꯆꯝꯅ ꯍꯥꯏꯕꯗꯤ? ꯁꯥꯔ, ꯁꯨꯝ ꯈꯪꯅ ꯆꯥꯟꯅꯕꯒꯤ ꯁꯨꯝ ꯋꯥꯔꯤ ꯁꯥꯒꯦꯅ ꯁꯥꯔ, ꯀꯧꯊꯣꯛꯆꯕꯅꯤ꯫ ꯀꯔꯤ ꯏꯆꯝ ꯆꯝꯅ ꯋꯥꯔꯤ ꯁꯥꯟꯅꯕ? ꯍꯥ? ꯑꯍꯤꯡ ꯑꯊꯦꯡꯕꯗꯨꯗ ꯅꯨꯄꯤ ꯃꯆꯥꯗꯨ ꯀꯧꯊꯣꯛꯄ ꯌꯥꯕ꯭ꯔꯣ? ꯁꯥꯔ, ꯑꯗꯨ ꯑꯣꯏꯔꯁꯨ꯫ ꯀꯔꯤ? ꯑꯗꯨ ꯑꯣꯏꯔꯁꯨꯕ? ꯍꯥ? ꯀꯔꯤ? ꯁꯥꯔ, ꯎꯁꯤꯠ ꯊꯑꯣꯏꯗꯕ꯫ ꯑꯗꯨ ꯑꯣꯏꯔꯁꯨ ꯀꯥꯏꯅ꯫ ꯁꯥꯔ, ꯑꯩꯒꯤ ꯍꯩꯅꯕꯤꯅꯤ ꯁꯥꯔ꯫ ꯅꯪꯒꯤ ꯍꯩꯅꯕꯤ ꯑꯣꯏꯔꯕꯁꯨ ꯅꯪꯒꯤ ꯍꯩꯅꯕꯤ ꯂꯧꯊꯣꯛꯄ ꯇꯥꯕꯅꯤ꯫ ꯑꯩ ꯀꯅꯥꯅꯣ ꯈꯪꯕ꯭ꯔꯥ? ꯑꯩꯁꯤ ꯀꯅꯥꯅꯣ ꯈꯪꯕ꯭ꯔꯣ? ꯏꯟꯁꯄꯦꯛꯇꯔ ꯇꯌꯥꯏ! ꯇꯧꯒꯦꯔꯥ? ꯁꯥꯔ, ꯁꯥꯔ, ꯑꯩꯈꯣꯏꯗꯤ ꯌꯥꯎꯗꯦ ꯁꯥꯔ꯫ ꯁꯨꯅꯤꯜꯅ ꯇꯧꯕꯅꯦ꯫ ꯁꯨꯅꯤꯜꯅ ꯇꯧꯕꯅꯤ ꯀꯥꯏꯅ꯫ ꯅꯈꯣꯏꯒꯤ ꯅꯆꯟ ꯅꯆꯦ ꯑꯣꯏꯔꯗꯤ ꯌꯥꯒꯗ꯭ꯔꯣ? ꯅꯈꯣꯏꯒꯤ ꯅꯆꯦ ꯅꯆꯟ ꯑꯣꯏꯔꯕꯗꯤ ꯀꯝꯗꯧꯕ? ꯍꯥꯏꯌꯣ! ꯎꯁꯤꯠ ꯊꯑꯣꯏꯗꯦ, ꯁꯌꯦꯡꯁꯤ ꯄꯥꯏꯔꯒ ꯂꯩꯃꯥꯏꯁꯤꯗ꯫ ꯁꯥꯔ, ꯁꯤꯔꯦ, ꯁꯥꯔ, ꯁꯥꯔ, ꯅꯨꯄꯤ ꯀꯧꯊꯣꯛ, ꯁꯥꯔ, ꯅꯨꯄꯤ ꯀꯧꯊꯣꯛꯄ ꯃꯉꯣꯟꯗ ꯐꯨꯕꯤꯌꯣ꯫ ꯅꯨꯄꯤ ꯀꯧꯊꯣꯛꯄ ꯃꯉꯣꯟꯗ ꯐꯨ ꯀꯥꯏꯅ꯫ ꯎꯁꯤꯠ ꯊꯑꯣꯏꯗꯕ꯫ ꯅꯪꯅ ꯍꯥꯏꯔꯒ ꯑꯩꯅ ꯐꯨꯒꯗ꯭ꯔꯣ? ꯅꯪꯅ ꯍꯥꯏꯔꯒ ꯑꯩꯅ ꯐꯨꯒꯗ꯭ꯔꯣ? ꯅꯣꯏꯗꯤ ꯀꯔꯤꯒꯤ ꯌꯥꯎꯔꯤ? ꯅꯀꯣꯛꯇꯨ, ꯅꯃꯤꯠꯇꯨꯗ꯫ ꯍꯦ, ꯂꯥꯡꯉꯣ! ꯆꯪꯁꯤꯜꯂꯣ, ꯁꯤ ꯆꯪꯁꯤꯜꯂꯣ꯫ ꯎꯁꯤꯠ ꯊꯑꯣꯏꯗꯕ꯫ ꯅꯁꯦꯡ ꯁꯌꯦꯡꯁꯤ ꯄꯥꯏꯔꯒ ꯂꯩꯔꯒ꯫ ꯎꯁꯤꯠ ꯊꯑꯣꯏꯗꯕ꯫ ꯃꯤꯒꯤ ꯅꯨꯄꯤ ꯃꯆꯥꯁꯨ ꯐꯤꯖꯤꯀꯦꯜ ꯆꯦꯂꯦꯟꯖ ꯂꯩ ꯍꯥꯏꯗꯨꯅ꯫ ꯍꯩ, ꯆꯪꯁꯤꯜꯂꯣ, ꯆꯪꯁꯤꯜꯂꯣ, ꯁꯤ ꯆꯪꯁꯤꯜꯂꯣ꯫ ꯁꯤꯗ ꯆꯪꯁꯤꯜꯂꯣꯅꯦ꯫ ꯅꯈꯣꯡꯁꯤ ꯊꯥꯡꯒꯠꯂꯒ, ꯅꯐꯩꯒꯟꯁꯤꯗ ꯆꯣꯡꯈꯠꯂꯒ꯫ ꯆꯠꯂꯣ, ꯆꯠꯂꯣ꯫ ꯅꯃꯥꯏ, ꯆꯪꯁꯤꯜꯂꯣ꯫ ꯑꯃꯁꯤ, ꯁꯤ ꯄꯨꯁꯤꯜꯂꯣ꯫ ꯃꯃꯥꯏꯁꯤꯗ꯫ ꯁꯤꯃꯅ ꯈꯗꯥꯡꯗ꯫ ꯁꯥꯔ, ꯁꯥꯔ, ꯌꯥꯖꯔꯦ, ꯁꯥꯔ꯫ ꯑꯩꯈꯣꯏ ꯏꯔꯥꯟ ꯄꯨꯝꯅꯃꯛ ꯍꯥꯏꯗꯣꯛꯆꯔꯒꯦ, ꯁꯥꯔ꯫ ꯏꯔꯥꯟ ꯄꯨꯝꯅꯃꯛ ꯍꯥꯏꯗꯣꯛꯆꯔꯒꯦ꯫ ꯏꯔꯥꯟ ꯄꯨꯝꯅꯃꯛ ꯍꯥꯏꯗꯣꯛꯆꯔꯒꯦ ꯁꯤꯅꯤꯅꯦ꯫ ꯍꯧꯖꯤꯛ ꯈꯛꯇ ꯁꯤꯕ ꯀꯤꯗꯕꯒꯤ ꯃꯑꯣꯡꯗ, ꯁꯤꯕ ꯀꯤꯗꯕꯒꯤ ꯃꯑꯣꯡꯗ ꯅꯈꯣꯏꯅ ꯇꯧꯈꯤꯕꯗꯨ ꯅꯈꯣꯏꯅ ꯀꯥꯎꯔꯦꯅꯦ꯫ ꯁꯥꯔ, ꯁꯥꯔ, ꯑꯩꯈꯣꯏ ꯃꯇꯨꯡꯗ ꯑꯃꯨꯛ ꯍꯟꯅ ꯇꯧꯖꯔꯣꯏ, ꯁꯥꯔ꯫ ꯁꯥꯔ, ꯏꯖꯠꯃꯛꯇꯤ ꯑꯩꯈꯣꯏꯅ ꯃꯥꯡꯍꯟꯈꯤꯕꯗꯤ ꯂꯩꯇꯕꯅꯤ, ꯁꯥꯔ꯫ ꯍꯩ, ꯏꯖꯠ ꯃꯥꯡꯍꯟꯕ ꯃꯥꯡꯍꯟꯗꯕ ꯅꯠꯇꯦꯅꯦ꯫ ꯅꯣꯏꯅ ꯇꯧꯔꯤꯗꯨꯕꯨ ꯅꯈꯣꯏꯒꯤ ꯅꯆꯦ ꯅꯆꯟꯗ ꯆꯠꯊꯔꯗꯤ ꯅꯨꯡꯉꯥꯏꯒꯗ꯭ꯔꯣ? ꯍꯥ? ꯅꯈꯣꯏꯒꯤ ꯅꯆꯦ ꯅꯆꯟ ꯅꯃꯥ ꯅꯆꯥ ꯅꯌꯨꯝꯗ ꯂꯩꯔꯤꯁꯤꯡꯗꯣ ꯆꯠꯊꯔꯗꯤ ꯅꯨꯡꯉꯥꯏꯒꯗ꯭ꯔꯣ? ꯃꯤꯒꯤ ꯅꯨꯄꯤ ꯑꯉꯥꯡꯅꯤ ꯍꯥꯏꯔꯒꯅ, ꯃꯤꯒꯤ ꯅꯤꯉꯣꯜꯅꯤ ꯍꯥꯏꯔꯒꯅ ꯅꯈꯣꯏꯅ ꯀꯤꯗꯕ꯫ ꯅꯈꯣꯏ ꯅꯈꯣꯏꯒꯤꯅ ꯁꯣꯛꯄ ꯄꯟꯕ ꯌꯥꯗꯕ꯫ ꯍꯣꯏ, ꯅꯈꯣꯏꯕꯨ ꯅꯨꯄꯤ ꯍꯥꯏꯕꯁꯤ ꯅꯄꯨꯟꯁꯤꯗ ꯎꯗ꯭ꯔꯤꯕꯣ? ꯅꯪ ꯁꯤ ꯅꯨꯄꯤꯅ ꯄꯣꯛꯄꯅꯤꯅꯦ꯫ ꯍꯣꯏ, ꯅꯪꯁꯨ, ꯅꯪꯁꯨ꯫ ꯁꯥꯔ, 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 ꯃꯥꯅꯦ, ꯁꯥꯔ꯫ ꯑꯩꯁꯨ ꯑꯩꯈꯣꯏ ꯃꯥꯅ ꯄꯣꯛꯄꯅꯦ, ꯁꯥꯔ꯫ ꯑꯩꯈꯣꯏ ꯃꯥꯅ ꯄꯣꯛꯄꯅꯦ? ꯀꯔꯤ? ꯁꯥꯔ, ꯑꯁꯦꯡꯕꯅꯦ, ꯁꯥꯔ꯫ ꯑꯗꯨꯒ ꯎꯁꯤꯠ ꯊꯑꯣꯏꯗꯕ꯫ ꯒꯥꯡꯃꯩ꯫ ꯁꯥꯔ꯫ ꯑꯩ ꯋꯥ ꯍꯥꯏꯒꯦ ꯂꯥꯎ꯫ ꯃꯈꯣꯡꯁꯤ ꯅꯦꯠꯁꯜꯂꯨ ꯂꯥꯎ꯫ ꯃꯐꯩꯒꯟꯁꯤꯗ ꯅꯣꯡꯃꯩꯅ ꯀꯥꯞꯀꯦ꯫ ꯁꯥꯔ, ꯁꯥꯔ, ꯅꯣꯡꯃꯩꯅꯗꯤ ꯀꯥꯞꯄꯤꯒꯅꯨ, ꯁꯥꯔ꯫ ꯅꯣꯡꯃꯩ ꯀꯥꯞꯄꯤꯒꯅꯨ, ꯁꯥꯔ꯫ ꯌꯥꯝ ꯅꯥꯅꯤꯌꯦ, ꯁꯥꯔ꯫ ꯅꯣꯡꯃꯩꯅꯗꯤ ꯀꯥꯞꯄꯤꯒꯅꯨ꯫ ꯀꯔꯤ? ꯃꯇꯨꯡ ꯃꯅꯥꯎ, ꯃꯇꯨꯡ ꯃꯅꯥꯎ ꯑꯁꯤꯒꯨꯝꯕ ꯊꯕꯛ ꯑꯁꯤ ꯇꯧꯗꯅꯕ ꯅꯀꯣꯛ ꯇꯤꯡꯊꯣꯛ! ꯅꯈꯣꯡꯗꯣ ꯇꯤꯡꯊꯣꯛꯅꯦ! ꯁꯥꯔ, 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 ꯄ꯭ꯂꯤꯖ, ꯑꯩꯈꯣꯏ ꯃꯇꯨꯡ ꯃꯅꯥꯎ ꯑꯃꯨꯛ ꯍꯟꯅ ꯇꯧꯖꯔꯣꯏ꯫ ꯍꯩ, ꯑꯩꯅ ꯍꯥꯏꯔꯤꯕꯁꯤꯅꯤ꯫ ꯅꯪꯅ ꯇꯁꯦꯡꯅꯃꯛꯀꯤ ꯅꯨꯄꯤ ꯃꯆꯥꯗꯨ ꯅꯨꯡꯁꯤꯈꯤꯕ꯭ꯔꯥ? ꯏꯖꯠ ꯃꯥꯡꯍꯟꯅꯕ ꯅꯪꯅ ꯊꯕꯛ ꯑꯗꯨ ꯆꯠꯊꯈꯤꯕ꯭ꯔꯥ ꯍꯥꯏꯌꯨ꯫ ꯁꯥꯔ, ꯅꯨꯡꯁꯤꯕꯒꯤꯅꯤ ꯁꯥꯔ, ꯑꯁꯦꯡꯕ ꯅꯨꯡꯁꯤꯕꯒꯤꯅꯤ ꯁꯥꯔ꯫ ꯑꯁꯦꯡꯕ ꯅꯨꯡꯁꯤꯕꯒꯤ? ꯑꯁꯦꯡꯕ ꯅꯨꯡꯁꯤꯕꯕꯨ ꯅꯪꯅ ꯑꯍꯤꯡꯗ ꯀꯧꯊꯣꯛꯑꯒ ꯅꯈꯣꯏ ꯑꯍꯨꯝ ꯆꯪꯗꯨꯅ ꯏꯖꯠ ꯃꯥꯡꯍꯟꯅꯕ ꯍꯣꯠꯅꯕ꯭ꯔꯥ? ꯀꯔꯤꯒꯨꯝꯕ ꯃꯈꯨꯔꯥꯅ ꯊꯦꯡꯅꯔꯝꯗ꯭ꯔꯕꯗꯤ ꯅꯨꯄꯤ ꯃꯆꯥ ꯑꯁꯤꯒꯤ ꯑꯁꯤꯕ ꯃꯁꯥ ꯐꯪꯒꯗꯕ ꯅꯠꯇ꯭ꯔꯣ? ꯃꯇꯝ ꯑꯗꯨꯗꯗꯤ ꯃꯤꯌꯥꯝ ꯍꯧꯗꯨꯅ ꯃꯤ ꯍꯥꯠꯄ ꯄꯨꯊꯣꯛꯎ, ꯃꯤ ꯍꯥꯠꯄ ꯄꯨꯊꯣꯛꯎ ꯍꯥꯏꯗꯨꯅ ꯁꯔꯀꯥꯔꯗ ꯂꯥꯎꯒꯅꯤ꯫ ꯅꯈꯣꯡ ꯇꯤꯡꯊꯣꯛ꯫ ꯍꯦ, ꯒꯥꯡꯃꯣꯏ ꯐꯥꯎ꯫ ꯁꯥꯔ! ꯁꯥꯔ, ꯁꯥꯔ, ꯑꯩꯈꯣꯏ ꯑꯅꯤꯗꯤ, ꯁꯥꯔ, ꯑꯩꯈꯣꯏ ꯑꯅꯤꯗꯤ, ꯁꯥꯔ, ꯑꯩꯈꯣꯏ ꯑꯅꯤꯗꯤ ꯀꯥꯞꯄꯤꯒꯅꯨ꯫ ꯍꯦ, ꯑꯩꯅ ꯀꯅꯥꯕꯨꯁꯨ ꯀꯥꯞꯇ꯭ꯔꯤꯅꯦ꯫ ꯑꯩꯅ ꯂꯩꯕꯥꯛꯇ ꯀꯥꯞꯄꯅꯤꯅꯦ꯫ ꯅꯈꯣꯏ ꯑꯅꯤꯗꯤ ꯑꯁꯦꯡꯕꯒꯤ ꯀꯥꯞꯍꯧꯔꯣ꯫ ꯁꯥꯔ, ꯁꯥꯔ, ꯄ꯭ꯂꯤꯖ, ꯄ꯭ꯂꯤꯖ, ꯄ꯭ꯂꯤꯖ꯫ ꯑꯩꯈꯣꯏ ꯀꯔꯤ ꯀꯔꯤ ꯍꯥꯏꯖꯧꯒꯦ, ꯁꯥꯔ? ꯁꯥꯔꯅ ꯍꯥꯏꯌꯨ ꯍꯥꯏꯕꯗꯨ ꯂꯣꯏꯅ ꯍꯥꯏꯖꯒꯦ, ꯁꯥꯔ꯫ ꯑꯩ, ꯅꯈꯣꯏꯅ ꯁꯦꯔꯥꯟ ꯇꯨꯔꯥꯟ ꯍꯥꯏꯔꯒ ꯑꯩꯅ ꯊꯥꯖꯒꯗꯕ ꯅꯠꯇꯦ꯫ ꯑꯩꯅ ꯄꯥꯝꯕꯗꯤ ꯑꯁꯦꯡꯕ, ꯑꯁꯦꯡꯕ ꯋꯥꯐꯝ ꯑꯗꯨ ꯈꯛꯇꯅꯤ꯫ ꯃꯤꯅꯝꯕ ꯌꯥꯕ ꯅꯠꯇꯦ ꯑꯩꯗꯤ꯫ ꯑꯗꯨꯒ ꯅꯈꯣꯏꯅ ꯄꯪꯍꯥꯏ ꯍꯥꯏꯔꯒ ꯆꯠꯄ ꯌꯥꯕ ꯃꯤꯁꯨ ꯅꯠꯇꯦ꯫ ꯇꯁꯦꯡꯅꯃꯛꯀꯤ ꯅꯨꯄꯤ ꯃꯆꯥ ꯑꯗꯨꯒ ꯅꯈꯣꯏꯒ ꯊꯣꯛꯈꯤꯕ ꯊꯧꯗꯣꯛ ꯑꯗꯣ ꯄꯨꯂꯤꯁ ꯁ꯭ꯇꯦꯁꯟꯗ ꯃꯇꯤꯛ ꯆꯥꯕ ꯁ꯭ꯇꯦꯠꯃꯦꯟ ꯑꯗꯨ ꯄꯤꯒꯗꯕꯅꯤ꯫ ꯁꯥꯔ, ꯄꯤꯖꯒꯦ, ꯁꯥꯔ꯫ ꯄꯤꯖꯒꯦ, ꯁꯥꯔ꯫ ꯂꯥꯛꯑꯣ, ꯁꯥꯔ, ꯑꯩꯈꯣꯏ ꯒꯥꯔꯤꯗ ꯇꯣꯡꯖꯔꯒꯦ, ꯁꯥꯔ꯫ ꯀꯥꯈꯠꯂꯣ꯫ ꯒꯥꯡꯃꯩ, ꯒꯥꯔꯤꯗ ꯍꯥꯞꯀꯠꯂꯣ꯫ ꯑꯁ, ꯁꯥꯔ, ꯍꯧꯖꯤꯛꯀꯤ ꯅꯣꯡꯃꯩꯗꯨ ꯄꯥꯟꯗ ꯃꯥꯜꯂꯦ, ꯁꯥꯔ꯫ ꯂꯩꯕꯥꯛꯇ ꯀꯥꯞꯊꯣꯛꯄ ꯑꯣꯏꯔ ꯃꯥꯜꯂꯦꯗ, ꯁꯥꯔ꯫ ꯒꯥꯡꯃꯩ, ꯀꯥꯞꯄ ꯌꯥꯗꯕꯒꯤꯅꯤꯅꯦ꯫ ꯑꯁ, ꯑꯃꯇꯪꯗꯤ ꯀꯔꯤꯅꯣ ꯃꯈꯣꯡꯗ ꯀꯥꯞꯄꯗꯤ ꯐꯒꯗꯧꯅꯤꯗ꯫ ꯃꯊꯣꯡ ꯃꯔꯥꯡ ꯇꯧꯗꯅꯕ꯫ ꯒꯥꯡꯃꯩ, ꯑꯩꯒꯤ ꯊꯛꯇ꯫ ꯁꯥꯔ, ꯀꯥꯈꯠꯂꯣ, ꯀꯥꯈꯠꯂꯣ꯫ ꯑꯁ, ꯃꯤꯒꯤ ꯅꯨꯄꯤ ꯑꯉꯥꯡꯗꯤ ꯀꯔꯤꯅꯣ ꯃꯈꯨꯠ ꯃꯁꯥ ꯁꯥꯡꯕꯅꯤ꯫ ꯅꯈꯣꯏꯗꯤ ꯃꯈꯨꯠ ꯃꯁꯥ ꯌꯥꯝ ꯁꯥꯡꯅꯤꯡꯕ꯭ꯔꯣ? ꯍꯣꯔꯦꯟ ꯀꯔꯤꯅꯣ ꯑꯩꯅ ꯀꯁꯇꯗꯤꯗꯀꯣ, ꯑꯩꯅ ꯀꯔꯤꯅꯣ ꯕꯣꯔꯥꯗꯣ ꯑꯩꯅ ꯁꯨꯃꯥꯏꯅ ꯇꯪꯈꯥꯏ ꯇꯪꯈꯥꯏ ꯈꯥꯏꯗꯣꯛꯑ ꯊꯝꯒꯅꯤꯀꯣ꯫ ꯑꯗꯨꯒ ꯑꯩꯅ ꯕꯣꯔꯥꯗꯨꯒꯤ ꯀꯥꯔꯛꯇꯨꯗꯀꯣ, ꯑꯩꯅ ꯂꯤꯛꯂꯤ ꯃꯆꯦꯠꯀꯨꯝꯕ ꯊꯥꯡꯖꯤꯡꯒꯨꯝꯕ ꯑꯩꯅ ꯍꯥꯞꯀꯅꯤ꯫ ꯑꯗꯨꯒ ꯅꯈꯣꯏꯅꯀꯣ, ꯑꯃꯝꯕꯗ ꯅꯈꯨꯠꯇꯨꯅꯀꯣ, ꯊꯥꯡꯖꯤꯡꯒꯨꯝꯕ, ꯑꯗꯨꯒ ꯂꯤꯛꯂꯤ ꯃꯆꯦꯠꯀꯤ ꯕꯣꯔꯥ ꯃꯅꯨꯡꯗꯨ ꯅꯈꯨꯠꯇꯨ ꯍꯨꯝꯖꯟ ꯍꯨꯝꯖꯟꯗꯅ ꯄꯥꯏꯍꯟꯒꯅꯤꯀꯣ꯫ ꯑꯗꯨ ꯈꯛꯇꯁꯨ ꯅꯠꯇꯦ, ꯅꯈꯣꯡꯁꯨ ꯑꯩꯅ ꯊꯤꯡꯖꯤꯜꯍꯟꯒꯅꯤꯗꯣ꯫ ꯀꯔꯤꯅꯣ, ꯍꯣꯔꯦꯟ ꯂꯣꯀꯞ ꯃꯅꯨꯡꯗ ꯇꯨꯝꯕꯗꯁꯨ ꯃꯣꯟ ꯈꯥꯡꯍꯟꯒꯅꯤꯗ, ꯊꯥꯡꯖꯤꯡ ꯕꯣꯔꯥ ꯑꯃ ꯇꯧꯔꯒꯀꯣ꯫ ꯀꯥꯈꯠꯂꯣ, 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 ꯀꯥꯈꯠꯂꯣ꯫ ꯍꯩ, ꯁꯥꯔ, ꯀꯥꯈꯠꯂꯣ꯫ ꯁꯥꯔ꯫ ꯍꯥꯏ, ꯍꯥꯏ, ꯅꯈꯣꯏꯕꯨ ꯀꯔꯥꯏ ꯀꯔꯥꯏ ꯂꯩꯒꯦꯅꯦ ꯍꯩ? ꯂꯥꯛꯑꯣꯅꯦ ꯍꯦ ꯅꯈꯣꯏꯕꯣ꯫ ꯅꯨꯡꯉꯥꯏꯕ ꯄꯥꯎ ꯇꯝꯒꯦ ꯂꯥꯛꯑꯣꯅꯦ ꯍꯩ꯫ ꯀꯩꯗꯧꯔꯒꯦ ꯀꯀꯥ? ꯀꯔꯤ ꯂꯩꯔꯒꯦ ꯀꯥꯝꯆꯥ? ꯍꯩ, ꯍꯩ, ꯁꯦ, ꯁꯦ, ꯁꯦ꯫ ꯁꯤꯗ ꯌꯥꯎꯔꯤꯁꯤ ꯎꯔꯕ꯭ꯔꯥ? ꯏꯟꯁꯄꯦꯛꯇꯔ ꯇꯌꯥꯏꯅ꯫ ꯇꯨ, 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 ꯇꯨ꯫ ꯐꯤꯖꯤꯀꯦꯜꯂꯤ ꯆꯦꯂꯦꯟꯖ ꯇꯧꯔꯕꯤ ꯅꯨꯄꯤ ꯃꯆꯥ ꯑꯃꯕꯨ ꯏꯖꯠ ꯃꯥꯡꯍꯟꯅꯕ ꯍꯣꯠꯅꯔꯝꯕ ꯁꯨꯅꯤꯟ ꯑꯃꯗꯤ ꯀꯨꯄꯦꯔ ꯑꯃꯗꯤ ꯔꯣꯃꯤ ꯐꯥꯔꯦ꯫ ꯃꯈꯣꯏ ꯃꯈꯣꯏꯅ ꯃꯔꯥꯜ ꯌꯥꯖꯔꯦ꯫ ꯃꯁꯤꯒꯤ ꯃꯇꯨꯡꯗ ꯃꯈꯣꯏꯒꯤ ꯆꯩꯔꯥꯛ ꯆꯞ ꯆꯥꯕꯗꯣ ꯀꯣꯔꯠꯅ ꯃꯈꯣꯏꯒꯤ ꯃꯊꯛꯇ ꯁꯣꯏꯗꯅ ꯄꯤꯔꯒꯅꯤ꯫ ꯌꯦꯡꯉꯨ, ꯃꯁꯤꯗ ꯇꯣꯉꯥꯟ ꯇꯣꯉꯥꯟꯕ NGOꯁꯤꯡ ꯑꯗꯨꯒ ꯁꯤꯚꯤꯜ ꯁꯣꯁꯥꯏꯇꯤ ꯂꯩꯔꯤꯕ ꯃꯌꯥꯝ ꯄꯨꯝꯅꯃꯛꯅ ꯅꯤꯟꯗꯥ ꯇꯧꯈ꯭ꯔꯦ꯫ ꯃꯈꯣꯏꯕꯨ ꯁꯤꯗ꯭ꯔꯤꯕ ꯐꯥꯎꯕ ꯊꯧꯔꯤ ꯌꯥꯟꯗꯨꯅ ꯍꯥꯠꯂꯨ꯫ ꯎꯔꯕ꯭ꯔꯥ? ꯃꯌꯥꯝ ꯄꯨꯝꯅꯃꯛꯅ ꯍꯧꯔꯛꯂꯤꯕ ꯏꯍꯧꯁꯤ ꯌꯦꯡꯉꯨ꯫ ꯑꯩꯅ ꯍꯥꯏꯗ꯭ꯔꯣ? ꯁꯦ, ꯑꯆꯨꯝꯕ ꯍꯥꯏꯕꯁꯤꯗꯤ ꯃꯇꯝ ꯄꯨꯝꯅꯃꯛꯇ ꯃꯥꯏ ꯄꯥꯛꯀꯗꯕꯅꯤ꯫ ꯑꯔꯥꯟꯕ ꯍꯥꯏꯕꯗꯨꯗꯤ ꯑꯗꯨꯝ ꯂꯥꯟꯅ ꯂꯩꯒꯗꯕꯅꯤ꯫ ꯃꯤꯒꯤ ꯃꯥꯡꯅꯅꯕ ꯇꯧꯕ, ꯃꯤꯒꯤ ꯃꯊ꯭ꯋꯥꯏ ꯅꯨꯡꯉꯥꯏꯇꯅꯕ, ꯃꯤꯒꯤ ꯊꯃꯣꯏ ꯁꯣꯛꯅꯕ ꯇꯧꯕ ꯍꯧꯅꯗꯦ꯫ ꯏꯆꯥꯅꯅꯦ, ꯐꯤꯖꯤꯀꯦꯜꯂꯤ ꯆꯦꯂꯦꯟꯖ ꯑꯣꯏꯅ ꯍꯤꯡꯅꯅꯕꯒꯤꯗꯃꯛ ꯏꯆꯥꯅ ꯊꯦꯡꯅꯔꯤꯕ ꯑꯗꯨꯒꯨꯝꯕ ꯂꯥꯟꯐꯝ ꯑꯗꯨꯗ ꯉꯁꯤ ꯐꯥꯎꯕ ꯏꯆꯥꯅ ꯃꯛꯇꯅ ꯀꯅꯥꯒꯨꯝꯕ ꯑꯃꯒꯤ ꯃꯐꯝꯗ ꯃꯤꯅꯝꯗꯅ, ꯁꯦꯡꯂꯕ ꯏꯆꯥꯒꯤ ꯊꯃꯣꯏꯅ ꯃꯥꯒꯤ ꯊꯃꯣꯏꯕꯨ ꯃꯔꯨꯞ ꯑꯃꯒꯨꯝ ꯏꯆꯝ ꯆꯝꯅ ꯅꯨꯡꯁꯤꯔꯨꯕꯗ ꯃꯥꯅ ꯈꯜꯂꯝꯃꯤꯕ ꯋꯥꯈꯜꯁꯤ ꯌꯦꯡꯉꯨꯗꯅ꯫ ꯁꯦ, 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 ꯁꯦ꯫ ꯁꯤꯗꯒꯤꯗꯤꯅꯦ, ꯒ꯭ꯌꯥꯟ ꯇꯥꯒꯗꯕꯅꯤꯀꯣ꯫ ꯑꯩꯈꯣꯏꯅ ꯍꯥꯏꯕꯗ ꯅꯪꯅ ꯁꯥꯎꯕ ꯌꯥꯗꯦ꯫ ꯅꯪꯒꯤꯗꯃꯛꯇ ꯃꯇꯝ ꯆꯨꯞꯄꯗ ꯑꯩꯈꯣꯏꯅ ꯈꯜꯂꯤꯕꯅꯤꯀꯣ꯫ ꯍꯣꯏ ꯀꯀꯥ, ꯑꯩ ꯀꯀꯥ ꯑꯃꯗꯤ ꯏꯟꯗꯣꯝꯆꯥꯒꯤ ꯃꯥꯏ ꯈꯨꯅꯕ ꯊꯕꯛ ꯑꯃꯠꯇ ꯇꯧꯔꯣꯏ꯫ ꯊꯣꯛꯈꯤꯕ ꯊꯧꯗꯣꯛ ꯑꯁꯤꯅ ꯑꯩꯒꯤ ꯑꯔꯣꯏꯕꯁꯨ ꯑꯣꯏꯁꯅꯨ꯫ ꯀꯀꯥꯝꯆꯥ, ꯑꯩꯕꯨ ꯊꯥꯖꯕꯤꯌꯨ꯫ ꯑꯩ ꯀꯀꯥꯝꯆꯥꯒꯤ ꯃꯤꯠ ꯅꯥꯅꯕ ꯑꯃꯨꯛꯇ ꯇꯧꯖꯔꯔꯣꯏ꯫ ꯐꯔꯦ, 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 ꯐꯔꯦ꯫ ꯑꯗꯨꯗꯤ ꯑꯩ ꯅꯗꯣꯝꯆꯥꯗꯅꯦ ꯉꯥ ꯑꯃꯇ ꯂꯩꯍꯜꯂꯨꯈꯤꯒꯦ꯫ ꯉꯁꯤꯗꯤ ꯑꯆꯧꯕ ꯔꯧ ꯑꯃ ꯊꯣꯡꯉꯒ ꯆꯥꯕ ꯇꯥꯔꯦꯗꯅ꯫ ꯑꯗꯨꯒꯅꯦ, ꯑꯩ ꯄꯨꯂꯤꯁ ꯏꯟꯁꯄꯦꯛꯇꯔ ꯇꯌꯥꯏꯕꯁꯨ ꯌꯥꯝꯅ ꯊꯥꯒꯠꯄ, ꯌꯥꯝꯅ ꯅꯨꯡꯉꯥꯏꯕ ꯑꯩ ꯐꯣꯡꯗꯣꯛꯅꯤꯡꯏ꯫ ꯑꯗꯨꯕꯨ ꯍꯔꯥꯎꯏ ꯅꯨꯡꯉꯥꯏ ꯍꯥꯏꯗꯅ ꯃꯁꯤꯒꯤ ꯄꯨꯂꯤꯁꯅꯅꯦ ꯀꯔꯤꯃꯇ ꯊꯤꯜꯂꯨꯕ ꯈꯣꯠꯂꯨꯕꯗ ꯂꯧ ꯆꯥꯎ ꯍꯥꯏꯕ ꯌꯥꯔꯣꯏꯗꯧꯔꯤꯕ꯫ ꯃꯁꯥ ꯑꯁꯤꯗꯅꯦ ꯀꯔꯤꯒꯨꯝꯕ ꯑꯃꯇ ꯀꯔꯞꯁꯟ ꯍꯥꯏꯕꯁꯦ ꯂꯨꯄꯥ ꯑꯃꯠꯇ ꯌꯥꯗꯕ꯫ ꯐꯔꯦ, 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 ꯐꯔꯦ꯫ ꯑꯩ ꯅꯗꯣꯝꯆꯥꯗꯅꯦ ꯉꯥ ꯑꯃꯇ ꯂꯩꯍꯜꯂꯨꯈꯤꯒꯦ꯫ ꯊꯋꯥꯏ ꯅꯨꯡꯉꯥꯏꯇꯕ ꯄꯨꯝꯅꯃꯛꯁꯦ ꯃꯗꯨ ꯐꯣꯡꯗꯣꯛꯇꯅ ꯅꯨꯡꯉꯥꯏꯕꯗꯣ ꯑꯣꯟꯊꯣꯛꯑꯒ ꯑꯃꯨꯛꯇ ꯃꯀꯥ ꯂꯥꯝꯅ ꯑꯃꯨꯛꯇ ꯅꯣꯛꯀꯦꯁꯦ꯫ ꯑꯩꯒꯤ ꯀꯀꯥ ꯃꯆꯥꯒ ꯑꯩꯒꯤ ꯏꯟꯗꯣꯝꯆꯥꯒꯅ ꯍꯔꯥꯎꯕ ꯎꯕꯗ ꯑꯩ ꯌꯥꯝ ꯅꯨꯡꯉꯥꯏ꯫ ꯑꯩ ꯌꯥꯝ ꯅꯨꯡꯉꯥꯏꯔꯦ꯫ ꯁꯤꯅ ꯀꯅꯥꯅꯣ? ꯁꯤꯅ ꯀꯅꯥ? ꯑꯁ, ꯅꯝꯕꯔꯁꯤ ꯃꯁꯛ ꯈꯪꯗꯤꯌꯦ꯫ ꯍꯜꯂꯣ꯫ ꯀꯩꯅꯣꯝꯇ ꯍꯪꯖꯒꯦꯕ꯫ ꯀꯅꯥ? ꯑꯩ ꯌꯥꯏꯐꯕ꯫ ꯀꯔꯤꯅꯣ? ꯌꯥꯏꯐꯕ ꯍꯥꯏꯁꯤꯕꯨ ꯀꯅꯥ? ꯋꯥꯔꯧꯕꯤꯕ ꯌꯥꯗꯦ꯫ ꯑꯩ ꯁꯣꯝꯒꯤ ꯐꯦꯁꯕꯨꯛ ꯑꯦꯀꯥꯎꯟꯗꯒꯤ ꯅꯝꯕꯔꯁꯤ ꯂꯧꯊꯣꯛꯆꯔꯛꯄꯅꯤ꯫ ꯈꯨꯗꯣꯡꯆꯥꯕ ꯂꯧꯏ ꯍꯥꯏꯅ ꯈꯟꯕꯤꯒꯅꯨ꯫ ꯑꯁꯦꯡꯕꯅꯦ꯫ ꯏꯆꯝ ꯆꯝꯅ ꯃꯔꯨꯞ ꯑꯃ ꯑꯣꯏꯖꯅꯤꯡꯕꯗꯒꯤ ꯑꯩ ꯐꯣꯟꯁꯤ ꯇꯧꯖꯔꯛꯄꯅꯤ꯫ ꯋꯥꯔꯧꯕꯤꯕ ꯌꯥꯗꯦ꯫ ꯅꯝꯕꯔꯁꯤꯗꯤ, ꯁꯤꯗꯤ ꯑꯩꯒꯤ ꯅꯠꯇꯤꯌꯦ꯫ ꯍꯥ? ꯀꯔꯤꯅꯣ ꯍꯥꯏꯕꯤꯔꯤꯁꯤꯕꯣ? ꯑꯗꯣꯝꯅ ꯄꯥꯏꯕꯤꯔꯦ, ꯑꯩꯅ ꯐꯣꯟ ꯇꯧꯖꯔꯦ, ꯑꯗꯨꯒ ꯑꯗꯣꯝꯅ ꯄꯥꯏꯔꯒ ꯅꯝꯕꯔꯁꯦ ꯑꯗꯣꯝꯒꯤ ꯅꯠꯇꯦ ꯍꯥꯏꯁꯤꯕꯨ ꯀꯅꯥꯒꯤꯅꯣ ꯍꯥꯏꯕꯤꯔꯤꯁꯤꯕꯣ? ꯂꯥꯟꯅ ꯂꯧꯕꯤꯒꯅꯨ꯫ ꯑꯩꯗꯤ ꯊꯃꯣꯏ ꯁꯦꯡꯅ ꯑꯗꯣꯝꯕꯨ ꯅꯨꯡꯁꯤꯖꯕꯅꯤ꯫ ꯑꯗꯣꯝꯅ ꯌꯥꯕꯤꯅꯤꯡꯗ꯭ꯔꯕꯁꯨ ꯀꯩꯁꯨ ꯀꯥꯏꯕ ꯂꯩꯇꯦ꯫ ꯏꯁꯥꯒꯤ ꯑꯣꯏꯖꯕꯒꯤꯗꯃꯛ ꯑꯩꯗꯤ ꯑꯗꯣꯝꯕꯨ ꯅꯨꯡꯁꯤ ꯍꯥꯏꯅ ꯍꯥꯏꯔꯛꯈꯤꯕ ꯅꯠꯇꯦ꯫ ꯈꯟꯗꯨꯅ ꯑꯃꯨꯛꯇꯪ ꯌꯦꯡꯕꯤꯌꯨ꯫ ꯄꯨꯟꯁꯤꯒꯤ ꯑꯃꯨꯛꯇ ꯊꯦꯡꯅꯗ꯭ꯔꯤꯕ ꯑꯩꯅ ꯑꯗꯣꯝꯒꯤ ꯅꯝꯕꯔ ꯍꯦꯛ ꯈꯪꯖꯕꯒ ꯑꯗꯣꯝꯒꯤ ꯅꯝꯕꯔꯗ ꯑꯩꯅ ꯑꯁꯨꯝꯅ ꯀꯣꯜ ꯇꯧꯗꯨꯅ ꯑꯗꯣꯝꯒꯤ ꯅꯐꯝꯗ ꯑꯩꯅ ꯅꯨꯡꯁꯤ ꯍꯥꯏꯅ ꯐꯣꯡꯗꯣꯛꯄꯁꯤꯕꯨ ꯀꯌꯥꯃꯨꯛ ꯌꯥꯝꯅ ꯑꯀꯥꯏꯕ ꯑꯣꯏꯔꯕꯒꯦ? ꯁꯣꯝꯒꯤꯁꯦ ꯅꯝꯕꯔ ꯑꯣꯟꯅꯔꯝꯗꯧ ꯃꯥꯜꯂꯦ꯫ ꯑꯩꯁꯦ ꯀꯩꯅꯣ ꯑꯃ ꯂꯣꯏꯗ ꯉꯥꯏꯔꯤ, ꯑꯃꯃꯨꯛ ꯇꯧꯔꯤꯁꯤꯕꯣ ꯑꯩꯕꯨ? ꯀꯔꯤꯅꯣ ꯍꯥꯏꯕꯤꯔꯤꯁꯤꯕꯣ? ꯀꯔꯤꯅꯣ ꯂꯣꯏꯔꯤꯕꯕꯨ? ꯀꯔꯤꯅꯣ ꯍꯧꯔꯤꯕꯕꯨ? ꯑꯩꯕꯨꯗꯤ ꯑꯗꯣꯝꯅ ꯆꯤꯡꯅꯔꯝꯕꯗꯤ ꯌꯥꯏ꯫ ꯆꯤꯡꯅꯒꯟꯕ ꯅꯊꯃꯣꯏꯗꯨꯅ ꯑꯩꯕꯨ ꯑꯃꯨꯛꯇꯪ ꯂꯥꯛꯁꯤꯟꯗꯨꯅ ꯌꯦꯡꯕꯤꯌꯨ꯫ ꯀꯅꯥꯒꯤ ꯃꯤꯠꯆꯤ ꯂꯥꯡꯗꯁꯨ ꯑꯩꯅ ꯊꯨꯔꯔꯣꯏ꯫ ꯑꯩꯒꯤ ꯅꯨꯡꯁꯤꯕꯗꯤ ꯅꯪꯇꯅ ꯂꯣꯏꯔꯕꯅꯤ꯫ ꯑꯩꯒꯤꯗꯤ ꯅꯪꯇꯅ ꯂꯦꯡꯗꯕ ꯅꯨꯃꯤꯠꯅꯤ꯫ ꯅꯪꯅ ꯑꯇꯤꯌꯥꯒꯤ ꯊꯥꯖꯅꯤ꯫ ꯁꯥꯔꯕ ꯑꯩꯒꯤ ꯊꯃꯣꯏꯒꯤ ꯃꯩꯁꯥꯁꯦ ꯅꯪꯅ ꯑꯃꯨꯛꯇꯪ ꯏꯪꯂꯕ ꯃꯥꯏꯊꯣꯡ ꯑꯗꯨꯅ ꯀꯣꯛꯍꯟꯕꯤꯔꯕꯗꯤ ꯀꯌꯥꯗ ꯅꯨꯡꯉꯥꯏꯖꯒꯅꯤ꯫ ꯑꯩꯅ ꯂꯦꯞꯂꯤꯕꯁꯦ ꯆꯤꯡꯖꯥꯎꯒꯨꯝꯅ, ꯅꯅꯥꯛꯇ ꯑꯩꯅ ꯎꯄꯥꯜꯒꯨꯝ ꯂꯦꯞꯂꯕꯅꯤ꯫ ꯃꯐꯝ ꯍꯣꯡꯂꯔꯣꯏꯗꯕ ꯄꯨꯟꯁꯤ ꯆꯨꯞꯄ ꯏꯅꯥꯛꯇ ꯅꯪꯅ ꯂꯦꯡꯗꯅ ꯂꯩꯕꯤꯌꯨꯀꯣ꯫ ꯑꯁ, ꯀꯔꯤꯅꯣ ꯇꯧꯔꯤꯁꯤꯕꯣ ꯑꯩꯕꯣ? ꯑꯩ ꯃꯁꯤꯒꯤ ꯐꯣꯟꯁꯦ ꯑꯩ ꯄꯥꯏꯔꯔꯣꯏꯗ꯫ ꯃꯁꯤ ꯄꯥꯏꯔꯒ ꯑꯩ ꯃꯤꯋꯥ ꯌꯥꯝꯅ ꯇꯥꯒꯗꯧꯔꯤꯗ꯫ ꯀꯔꯤꯅꯣ ꯑꯩꯅ ꯇꯧꯗꯣꯏꯁꯤꯕꯣ? ꯑꯃ ꯂꯣꯏꯕꯗ ꯉꯥꯏꯔꯤ, ꯑꯃ ꯑꯃꯨꯛ꯫ ꯀꯔꯤ ꯇꯧꯕꯤꯔꯕꯒꯦ? ꯐꯣꯟꯗꯨ ꯄꯥꯏꯔꯔꯣꯏ ꯍꯥꯏꯔꯒꯅ ꯑꯩ ꯑꯃ ꯂꯩꯔꯒ ꯄꯤꯖꯔꯒꯦ꯫ ꯐꯣꯟꯗꯨ ꯃꯤꯅ ꯉꯥꯡꯕꯗ ꯏꯇꯥ ꯇꯥꯗ꯭ꯔꯕ꯭ꯔꯣ? ꯑꯩꯅ ꯅꯨꯡꯁꯤꯅ ꯍꯥꯏꯖꯕꯁꯤꯕꯨ ꯌꯥꯝꯅ ꯑꯩꯅ ꯑꯔꯥꯟꯕ ꯑꯣꯏꯗꯧꯔꯕ꯭ꯔꯥ? ꯆꯤꯝꯕꯥꯟꯗ ꯈꯣꯏꯍꯤ ꯇꯩꯗꯨꯅ ꯑꯩꯅ ꯅꯪꯒꯤ ꯅꯐꯝꯗ ꯍꯥꯏꯈꯤꯕꯗꯤ ꯅꯠꯇꯦ꯫ ꯑꯩꯕꯨ ꯊꯃꯣꯏ ꯃꯁꯛ ꯈꯪꯗꯕꯁꯨ ꯇꯥꯍꯟꯕꯤꯒꯅꯨ꯫ ꯋꯥꯍꯩ ꯀꯔꯟ ꯆꯟꯕꯁꯨ ꯇꯥꯍꯟꯕꯤꯒꯅꯨ꯫ ꯍꯥꯏꯗꯣꯛꯈꯤꯕ ꯋꯥ ꯉꯥꯛꯇꯕꯗꯤ ꯑꯩꯗꯤ ꯄꯨꯟꯁꯤ ꯆꯨꯞꯄ ꯑꯣꯏꯖꯔꯣꯏ꯫ ꯑꯩ ꯑꯗꯣꯝꯕꯨ ꯊꯃꯣꯏ ꯁꯦꯡꯅ ꯅꯨꯡꯁꯤ꯫ ꯑꯁ, ꯀꯔꯤꯅꯣ ꯇꯧꯔꯤꯁꯤꯕꯣ? ꯑꯍꯥꯟꯕ ꯐꯣꯟ ꯇꯧꯔꯒ ꯁꯨꯃꯥꯏꯅ ꯍꯥꯏꯅꯕ꯭ꯔꯕ? ꯁꯣꯝꯗ ꯃꯊꯥ ꯁꯥꯕ ꯂꯣꯏꯗ꯭ꯔꯤ, ꯁꯣꯝꯗ ꯑꯃꯨꯛ ꯇꯧꯔꯤꯁꯤꯕꯨ ꯀꯔꯤꯅꯣꯕ? ꯑꯁ, ꯑꯩ ꯃꯊꯥ ꯌꯥꯝ ꯁꯥꯔꯦꯗ꯫ ꯋꯥꯔꯧꯕꯤꯕ ꯌꯥꯗꯦ꯫ ꯑꯩ ꯊꯝꯖꯔꯒꯦ ꯐꯣꯟꯁꯦ꯫ ꯍꯩꯃꯥ, ꯐꯣꯟ ꯑꯁꯤ ꯊꯝꯈ꯭ꯔꯦ꯫ ꯃꯥꯗꯤ ꯑꯩꯕꯨ ꯇꯁꯦꯡꯅ ꯈꯪꯗ꯭ꯔꯕ ꯖꯥꯠꯅꯤ꯫ ꯍꯟꯗꯛ ꯑꯃꯨꯛ ꯄꯥꯏꯗ ꯄꯥꯏꯌꯨꯅꯦ꯫ ꯑꯁ, ꯀꯔꯤꯅꯣ ꯐꯣꯟ ꯑꯃꯨꯛ ꯇꯧꯔꯛꯏꯁꯤꯕꯣ? ꯍꯜꯂꯣ, ꯀꯔꯤꯅꯣ ꯇꯧꯕꯤꯔꯤꯁꯤꯕꯣ? ꯃꯤ ꯑꯣꯟꯅꯔꯝꯒꯅꯤꯌꯦ, ꯐꯣꯟ ꯁꯨꯝ ꯇꯧ ꯂꯩꯁꯤ ꯀꯩꯒꯤꯅꯣ? ꯕꯤꯗ꯭ꯌꯥ, ꯇꯁꯦꯡꯅ ꯅꯪ ꯑꯩꯕꯨ ꯈꯪꯗ꯭ꯔꯕ꯭ꯔꯣ? ꯀꯩꯅꯣ? ꯀꯅꯥꯅꯣꯕ? ꯅꯪꯕꯨ ꯀꯅꯥꯅꯣꯕ? ꯑꯩꯅ ꯉꯁꯥꯏꯅ ꯍꯥꯏꯈ꯭ꯔꯦꯗꯅ, ꯑꯩ ꯌꯥꯏꯐꯕꯅꯤ꯫ ꯌꯥꯏꯐꯕ? ꯌꯥꯏꯐꯕ? ꯀꯅꯥꯅꯣ ꯌꯥꯏꯐꯕꯕꯣ? ꯑꯉꯥꯡ ꯑꯣꯏꯔꯤꯉꯩꯗ ꯁ꯭ꯀꯨꯜꯗ ꯂꯥꯏꯔꯤꯛ ꯇꯝꯃꯤꯟꯅꯔꯛꯈꯤꯕ, ꯁ꯭ꯀꯨꯜꯗ ꯆꯦꯟ ꯆꯣꯡꯗꯨꯅ ꯁꯥꯟꯅꯃꯤꯟꯅꯔꯛꯈꯤꯕ ꯃꯈꯥꯔꯣꯝꯒꯤ ꯌꯥꯏꯐꯕ ꯀꯥꯎꯔꯕꯣ? ꯍꯩꯃꯥ, ꯑꯗꯨꯗꯤ ꯌꯥꯏꯐꯔꯣ ꯅꯪ? ꯍꯣꯏ, ꯃꯌꯥꯝꯅꯗꯤ ꯁ꯭ꯀꯨꯜꯗ ꯌꯥꯏꯐ, ꯌꯥꯏꯐ꯫ ꯑꯁꯦꯡꯕ ꯃꯤꯡꯗꯤ ꯌꯥꯏꯐꯕ꯫ ꯑꯩꯕꯨ ꯀꯥꯎꯔꯕ꯭ꯔꯣ? ꯍꯩꯃꯥ, ꯅꯪꯅ ꯉꯁꯥꯏꯅ ꯍꯥꯏꯕ ꯌꯥꯗ꯭ꯔꯣ? ꯑꯩꯕꯨ ꯀꯔꯤꯒꯤ ꯀꯤꯍꯜꯂꯤꯅꯣ? ꯅꯪꯁꯤꯗꯤ, ꯑꯁ, ꯑꯩꯗꯤ ꯃꯤꯍꯨꯟꯒ ꯑꯥ ꯌꯧꯔꯨꯔꯦꯗꯅ꯫ ꯍꯩꯃꯥ, ꯑꯩꯗꯤ ꯅꯉꯣꯟꯗ ꯀꯤꯍꯟꯈꯤꯕ ꯀꯩꯁꯨ ꯂꯩꯇꯦꯅ꯫ ꯅꯪꯒꯤ ꯅꯝꯕꯔꯕꯨ ꯑꯩꯅ ꯀꯃꯥꯏ ꯈꯪꯉꯣꯏꯗꯣꯏꯅꯣ? ꯑꯩꯅ ꯃꯄꯥꯟꯗ ꯂꯩꯔꯤꯉꯩꯗ ꯅꯪꯒꯤ ꯐꯦꯁꯕꯨꯛꯇ ꯑꯩꯅ ꯀꯃꯦꯟ ꯄꯤꯕꯁꯨ ꯅꯪꯗꯤ ꯐꯠ ꯐꯠ ꯍꯦꯛꯇ ꯀꯛꯊꯠꯂꯛꯏ꯫ ꯑꯩꯅ ꯃꯦꯁꯦꯟꯖꯔꯗ ꯃꯦꯁꯦꯖ ꯊꯥꯕꯁꯨ ꯅꯪꯗꯤ ꯐꯠ ꯐꯠ ꯍꯦꯛꯇ ꯀꯛꯊꯠꯂꯤ꯫ ꯇꯁꯦꯡꯅ ꯑꯩꯒꯤ ꯁꯛꯁꯤ ꯅꯪꯅ ꯈꯪꯗꯕ ꯃꯥꯜꯂꯦ꯫ ꯑꯩꯅ ꯑꯩꯒꯤ ꯐꯦꯁꯕꯨꯛꯀꯤ ꯑꯥꯏ.ꯗꯤꯗ ꯊꯝꯃꯤꯕ ꯌꯥꯏꯐꯕ ꯍꯥꯏꯕꯗꯨꯁꯨ ꯅꯪꯅ ꯅꯤꯡꯁꯤꯡꯕꯤꯗꯕ ꯃꯥꯜꯂꯦ꯫ ꯅꯨꯡꯁꯤꯕꯤ, ꯅꯪꯒꯤ ꯃꯥꯏꯊꯣꯡ ꯌꯦꯡꯂ ꯌꯦꯡꯂꯒ ꯑꯩꯒꯤ ꯄꯨꯛꯅꯤꯡ ꯑꯁꯦ ꯑꯗꯨꯃꯛ ꯂꯥꯡꯇꯛꯅꯕ ꯍꯦꯜꯂꯛꯏ꯫ ꯅꯪꯕꯨ ꯅꯨꯡꯁꯤꯔꯨꯕꯒꯤ ꯑꯣꯏꯔ ꯃꯥꯜꯂꯦ꯫ ꯅꯤꯡꯁꯤꯡ ꯅꯤꯡꯁꯤꯡꯂꯒ ꯍꯦꯟꯅ ꯄꯨꯛꯅꯤꯡꯁꯦ ꯈꯣꯏꯗꯥꯔꯦ꯫ ꯀꯔꯝꯕ ꯃꯤꯁꯨꯝ ꯂꯩꯋꯥꯕꯨ ꯄꯨꯕꯅꯣ ꯈꯪꯗꯦꯗ꯫ ꯁꯨꯃꯠ ꯌꯥꯏꯄꯨꯔꯕꯤ ꯍꯦꯂꯣꯏꯔꯁꯨ ꯈꯪꯗꯦ꯫ ꯀꯩꯅꯣ, ꯌꯥꯏꯐ, ꯅꯪꯅ ꯍꯥꯏꯗꯨꯕꯨ ꯏꯁꯩ ꯃꯌꯦꯛꯂꯣ? ꯁꯩꯔꯦꯡꯂꯣ? ꯁꯩꯔꯦꯡ ꯏꯗꯣꯔꯕ꯭ꯔꯕ? ꯑꯦ, ꯅꯪꯉꯣꯟꯗꯅꯦ ꯑꯩꯅ ꯍꯥꯏꯔꯤꯁꯦ꯫ ꯑꯗꯨ ꯑꯩ ꯑꯉꯥꯡ ꯑꯣꯏꯔꯤꯉꯩꯗ ꯁ꯭ꯀꯨꯜꯗ ꯂꯥꯏꯔꯤꯛ ꯇꯝꯃꯤꯟꯅꯔꯛꯈꯤꯕ, ꯈꯔ ꯆꯥꯎꯔꯛꯄ ꯃꯇꯝꯗ ꯅꯪꯅ ꯁ꯭ꯀꯨꯜ ꯍꯣꯡꯗꯨꯅ ꯆꯠꯈꯤꯕ, ꯑꯩ ꯀꯌꯥꯝ ꯅꯨꯡꯉꯥꯏꯍꯧꯗꯦ꯫ ꯑꯩ ꯇꯁꯦꯡꯅꯃꯛ ꯁ꯭ꯀꯨꯜ ꯐꯥꯎꯕ ꯀꯥꯅꯤꯡꯈꯤꯗꯦ꯫ ꯌꯥꯏꯐ, ꯑꯩꯁꯨ ꯒꯥꯔꯤ ꯑꯦꯛꯁꯤꯗꯦꯟ ꯇꯧꯕꯗꯒꯤ ꯑꯩ ꯉꯁꯤꯗꯤ ꯃꯤꯃꯥꯟꯅꯗꯕꯤ ꯍꯥꯏꯕꯗꯣ ꯑꯩ ꯑꯣꯏꯔꯦ꯫ ꯀꯔꯤꯒꯤꯅꯣ? ꯅꯪꯅ ꯃꯤꯃꯥꯟꯅꯗꯕꯤ ꯍꯥꯏꯔꯤꯕ ꯀꯔꯤꯒꯤꯅꯣ? ꯑꯩ ꯄꯨꯝꯅꯃꯛ ꯈꯪꯏ꯫ ꯅꯪ ꯑꯦꯛꯁꯤꯗꯦꯟ ꯑꯃ ꯅꯪꯒꯤ ꯏꯃꯥ ꯄꯥꯕꯨꯡꯒ ꯊꯣꯛꯏ ꯍꯥꯏꯕ꯫ ꯃꯇꯝ ꯑꯗꯨꯗ ꯅꯪ ꯁꯤꯔꯅꯤ, ꯅꯪ ꯌꯥꯔꯔꯣꯏ ꯍꯥꯏꯗꯨꯅ ꯍꯥꯏꯅꯈꯤ꯫ ꯁ꯭ꯀꯨꯜ ꯀꯥꯕꯗ ꯅꯪ ꯌꯥꯎꯗꯕꯒꯤ ꯑꯍꯥꯡꯕꯗꯣ ꯑꯩ ꯌꯥꯝꯅ ꯋꯥꯈꯤ꯫ ꯑꯗꯨꯕꯨ ꯅꯪꯒꯤ ꯅꯥꯕꯗꯨ ꯈꯔ ꯐꯔꯛꯂꯦ ꯍꯥꯏꯗꯨꯅ ꯅꯪ ꯑꯩꯈꯣꯏꯒꯤ ꯅꯈꯨꯔꯥꯒꯤ ꯃꯅꯥꯛꯇ ꯂꯩꯈꯤ꯫ ꯑꯗꯨꯕꯨ ꯅꯪꯒꯤ ꯆꯠꯊꯣꯛ ꯆꯠꯁꯤꯟ ꯅꯨꯡꯉꯥꯏꯇꯕꯗꯨꯅ ꯑꯅꯛꯄ ꯁ꯭ꯀꯨꯜ ꯑꯃꯗ ꯅꯪ ꯃꯤꯡ ꯆꯟꯗꯨꯅ ꯇꯝꯈꯤ꯫ ꯑꯩ ꯀꯌꯥꯝ ꯅꯨꯡꯉꯥꯏꯍꯧꯗꯦ ꯈꯪꯕ꯭ꯔꯥ? ꯍꯣꯏ, ꯑꯩꯁꯨ ꯍꯥꯟꯅ ꯊꯦꯡꯅꯔꯝꯕ ꯏꯃꯥꯟꯅꯕ ꯏꯃꯥꯟꯅꯕꯤ ꯄꯨꯝꯅꯃꯛ ꯀꯥꯏꯅꯕꯒꯤ ꯌꯥꯝꯅ ꯅꯨꯡꯉꯥꯏꯈꯤꯗꯦ꯫ ꯑꯗꯨꯕꯨ ꯑꯩꯒꯤ ꯃꯄꯣꯛꯇ ꯑꯁꯨꯝꯅ ꯇꯝꯂꯝꯕꯅ ꯏꯃꯥ ꯏꯄꯥ ꯀꯥꯏꯅꯈꯤ꯫ ꯃꯗꯨ ꯈꯛꯇꯁꯨ ꯅꯠꯇꯅ ꯃꯔꯨꯞ ꯃꯄꯥꯡ ꯄꯨꯝꯅꯃꯛ ꯂꯣꯏꯅ ꯀꯥꯏꯅꯈꯤ꯫ ꯌꯥꯔꯦ, ꯍꯧꯈ꯭ꯔꯕꯗꯤ ꯄꯨꯝꯅꯃꯛ ꯍꯧꯈ꯭ꯔꯦ꯫ ꯑꯩꯅ ꯍꯥꯏꯔꯤꯕꯁꯦ ꯅꯪꯅ ꯐꯥꯒꯤ ꯑꯣꯏꯅ ꯂꯧꯒꯅꯨ꯫ ꯑꯩ ꯀ꯭ꯂꯥꯁ 12 ꯄꯥꯁ ꯇꯧꯕ ꯂꯣꯏꯔꯒ ꯀꯔꯤ ꯇꯧꯁꯤꯒꯦ ꯁꯨꯝ ꯈꯜꯂꯝꯕꯗꯒꯤ ꯇꯧꯐꯝ ꯈꯪꯉꯛꯇꯗꯅ ꯑꯩꯁꯨ ꯏꯃꯨꯡ ꯃꯅꯨꯡꯒꯤ ꯃꯇꯦꯡ ꯈꯔ ꯈꯔ ꯑꯣꯏꯅꯕ, ꯑꯗꯨꯒ ꯑꯩꯗꯤ ꯏꯟꯗꯤꯌꯟ ꯑꯥꯔꯃꯤꯗ ꯑꯗꯨꯝ ꯆꯪꯈ꯭ꯔꯦꯗꯅ꯫ ꯌꯨꯝ ꯊꯥꯗꯣꯛꯑꯒ ꯑꯗꯨꯝ ꯆꯠꯈꯤꯕꯗꯒꯤ ꯅꯪꯁꯨ ꯂꯩꯍꯧꯔꯦ, ꯑꯩꯁꯨ ꯃꯤꯔꯝꯗ ꯆꯠꯂꯦ꯫ ꯑꯗꯨꯕꯨ ꯅꯪꯒꯤ ꯐꯦꯁꯕꯨꯛ ꯑꯦꯀꯥꯎꯟ ꯑꯃꯗꯤ ꯅꯣꯡꯃ ꯁꯣꯏꯗꯅ ꯍꯥꯡꯂꯛꯀꯅꯤ, ꯅꯪꯒꯤ ꯁꯣꯏꯗꯅ ꯅꯝꯕꯔ ꯑꯃꯗꯤ ꯂꯩꯔꯛꯀꯅꯤ ꯍꯥꯏꯗꯨꯅ ꯑꯩꯅ ꯃꯇꯝ ꯆꯨꯞꯄꯗ ꯉꯥꯏꯗꯨꯅ ꯂꯩꯈꯤ꯫ ꯅꯪꯒꯤ ꯅꯃꯤꯡꯕꯨ ꯑꯩꯅ ꯀꯣꯏꯊꯤ ꯊꯤꯗꯨꯅ, ꯅꯪꯒꯤ ID ꯍꯥꯡꯕ꯭ꯔꯥ ꯍꯥꯡꯕ꯭ꯔꯥ ꯍꯥꯏꯗꯨꯅ ꯑꯩꯅ ꯑꯗꯨꯃꯛ ꯌꯦꯡꯗꯨꯅ ꯂꯩꯈꯤ꯫ ꯃꯃꯩꯊꯪꯗ ꯅꯪꯒꯤ ꯅꯨꯡꯁꯤꯔꯕ ꯁꯛꯇꯝ, ꯅꯪꯒꯤ ꯐꯦꯁꯕꯨꯛ ꯑꯦꯀꯥꯎꯟ ꯑꯩꯅ ꯐꯪꯖꯈꯤ꯫ ꯑꯗꯨꯕꯨ ꯑꯩꯅ ꯐ꯭ꯔꯦꯟ, ꯑꯩꯅ ꯔꯤꯀ꯭ꯋꯦꯁ ꯇꯧꯕ ꯃꯇꯝꯗ ꯅꯪꯅ ꯑꯦꯛꯁꯦꯞ ꯇꯧꯔꯛꯈꯤꯗꯦ꯫ ꯑꯗꯨꯕꯨ ꯅꯣꯡꯃꯗꯤ ꯈꯪꯍꯧꯗꯅ ꯀꯔꯝꯅ ꯇꯧꯔꯛꯈꯤꯕꯅꯣ ꯈꯪꯗꯦ, ꯑꯩꯒꯤ ꯐ꯭ꯔꯦꯟ ꯔꯤꯀ꯭ꯋꯦꯁ ꯑꯦꯛꯁꯦꯞ ꯇꯧꯔꯛꯈꯤ꯫ ꯑꯩꯕꯨ ꯈꯪꯂ ꯃꯥꯜꯂꯦ ꯈꯟꯗꯨꯅ ꯑꯩ ꯇꯨꯃꯤꯟꯅ ꯂꯩꯈꯤ꯫ ꯃꯗꯨꯒꯤ ꯃꯇꯨꯡꯗꯒꯤ ꯀꯃꯦꯟ ꯄꯤꯕ ꯍꯧꯈꯤ꯫ ꯑꯩꯒꯤ ꯀꯃꯦꯟꯁꯤꯡꯗ ꯅꯪꯅ ꯀꯛꯊꯠꯂꯛꯈꯤ꯫ ꯀꯔꯝꯕ ꯃꯤꯁꯨꯝ ꯂꯩꯋꯥ ꯄꯨꯕꯅꯣ ꯈꯪꯗꯦ, ꯑꯇꯤꯌꯥꯒꯤ ꯖꯒꯣꯏ ꯁꯥꯕꯤꯔꯥ ꯍꯥꯏꯕꯁꯨ ꯈꯪꯗꯦ꯫ ꯊꯥꯖꯃꯛꯇ ꯑꯣꯏꯔꯕꯁꯨ ꯃꯍꯤꯡ ꯊꯥꯡꯗꯕꯤ ꯍꯥꯏꯕꯗꯣ ꯅꯪꯅ ꯑꯣꯏꯔꯝꯒꯅꯤ꯫ ꯂꯥꯏꯖ ꯏꯃꯥꯏꯗ ꯁꯥꯠꯂꯤꯕꯤ ꯊꯔꯣ ꯊꯝꯕꯥꯜꯅ ꯏꯀꯥꯏꯖꯕꯤ ꯅꯧꯖꯔꯤꯕꯤ ꯂꯩꯔꯥꯡꯅꯤ ꯅꯪꯗꯤ꯫ ꯅꯪꯒꯤ ꯂꯩꯄꯣꯛ ꯀꯥꯏꯖꯗ꯭ꯔꯤꯕꯤ, ꯅꯪꯒꯤ ꯃꯤꯠꯌꯦꯡ, ꯅꯪꯒꯤ ꯋꯥꯉꯥꯡꯅ ꯑꯩꯕꯨ ꯃꯤꯀꯨꯞ ꯈꯨꯗꯤꯡ ꯆꯤꯡꯁꯤꯟꯗꯨꯅ ꯊꯝꯕꯤꯈꯤꯕ ꯉꯥꯛꯇꯅꯤ꯫ ꯉꯁꯤꯁꯨ ꯅꯪꯒꯤ ꯋꯥꯉꯥꯡ ꯇꯥꯖꯔꯒ ꯆꯤꯡꯁꯤꯜꯂꯤꯕꯅꯤ ꯅꯍꯥꯛꯅ꯫ ꯁꯦ, ꯅꯅꯥꯛ ꯇꯝꯅ ꯑꯩ ꯂꯥꯛꯅꯤꯡꯏ꯫ ꯑꯗꯨꯕꯨ ꯅꯪꯒꯤ ꯑꯌꯥꯕ ꯌꯥꯎꯗꯅꯗꯤ ꯅꯪꯒꯤ ꯅꯅꯥꯛꯇ ꯂꯥꯛꯄꯗꯤ ꯉꯝꯂꯣꯏ꯫ ꯌꯥꯏꯐꯕ, ꯑꯩ ꯀꯔꯤ ꯍꯥꯏꯗꯣꯏꯅꯣ ꯈꯪꯗꯦ꯫ ꯑꯩꯁꯦ ꯃꯊꯥ ꯁꯥꯕ ꯊꯕꯛ ꯑꯃ ꯂꯣꯏꯕꯗ ꯉꯥꯏꯔꯤꯕꯅꯤ꯫ ꯑꯩ ꯇꯥꯔꯦ, ꯉꯁꯤ ꯈꯕꯔꯗꯁꯨ ꯌꯥꯎꯕꯗꯣ꯫ ꯑꯗꯨꯒꯨꯝꯕ ꯃꯤꯁꯤꯡ ꯑꯗꯨꯒ ꯅꯪꯅ ꯂꯣꯏꯅꯔꯤꯗꯨꯕꯨ ꯀꯔꯤꯒꯤꯅꯣ? ꯍꯧꯖꯤꯛꯀꯤ ꯃꯇꯝꯁꯤ ꯃꯤꯌꯥꯝ ꯐꯠꯇ꯭ꯔꯕꯅꯤ꯫ ꯃꯁꯥꯒꯤ ꯑꯣꯏꯖꯕ ꯊꯤꯕꯅ ꯃꯥꯡꯗ ꯊꯝꯂꯒ ꯅꯨꯡꯁꯤꯕꯒꯤ ꯃꯤꯡꯗ ꯃꯁꯥꯒꯤ ꯑꯣꯏꯖꯕ ꯇꯥꯟꯕ ꯀꯌꯥꯁꯨ ꯂꯩꯕꯅꯤ꯫ ꯑꯗꯨꯕꯨ ꯑꯩꯗꯤ ꯑꯗꯨꯒꯨꯝꯕ ꯅꯠꯇꯦ꯫ ꯑꯉꯥꯡ ꯑꯣꯏꯔꯤꯉꯩꯗꯒꯤ ꯅꯪꯒ ꯁ꯭ꯀꯨꯜ ꯑꯃꯠꯇꯗ ꯇꯝꯃꯤꯟꯅꯗꯨꯅ ꯂꯥꯛꯈ꯭ꯔꯕꯅꯤ꯫ ꯍꯣꯏ, ꯍꯧꯖꯤꯛꯇꯤ ꯁꯛ ꯑꯣꯜꯂꯦ, ꯑꯩꯒꯤ ꯏꯑꯣꯡ ꯃꯇꯧ ꯑꯣꯜꯂꯦ꯫ ꯅꯪꯅ ꯆꯤꯡꯅꯕꯗꯤ ꯂꯩꯔꯝꯕ ꯌꯥꯏ꯫ ꯑꯩꯒꯤ ꯑꯣꯏꯔꯤꯕ ꯏꯇꯧꯁꯤꯗ ꯅꯪꯅ ꯅꯨꯡꯁꯤ ꯍꯥꯏꯕ ꯉꯝꯂꯣꯏ ꯍꯥꯏꯕ꯭ꯔꯥ? ꯅꯪꯅ ꯐꯣꯡꯗꯣꯛꯄꯁꯨ ꯉꯝꯂꯔꯣꯏ ꯍꯥꯏꯕ꯭ꯔꯥ? ꯈꯨꯟꯅꯥꯏꯒꯤ ꯄꯜ ꯑꯁꯤꯅ ꯅꯪꯒ ꯑꯩꯒ ꯃꯥꯟꯅꯗꯦ, ꯃꯄꯣꯛ ꯇꯣꯉꯥꯟ ꯇꯣꯉꯥꯜꯂꯤ ꯍꯥꯏꯗꯨꯅ ꯅꯪꯅ ꯑꯩꯕꯨ ꯂꯥꯞꯅ, ꯂꯥꯞꯅ ꯏꯟꯊꯣꯛꯂꯒꯦ ꯍꯥꯏꯅ ꯈꯜꯂꯤꯕ꯭ꯔꯥ? ꯁꯦ, ꯑꯩ ꯅꯪꯒꯤ ꯅꯐꯝꯗ ꯃꯤꯅꯝꯂꯣꯏ꯫ ꯅꯪꯕꯨ ꯌꯥꯝꯅ ꯅꯨꯡꯁꯤ꯫ ꯑꯁꯦꯡꯕꯅꯤ ꯕꯤꯗ꯭ꯌꯥ, ꯑꯩ ꯅꯪꯕꯨ ꯅꯨꯡꯁꯤ꯫ ꯑꯁ, ꯌꯥꯏꯐꯕ, ꯁꯨꯝ ꯃꯔꯨꯞ ꯑꯣꯏꯅ ꯁꯨꯝ ꯇꯤꯟꯅꯁꯦꯕ꯫ ꯑꯗꯣ ꯍꯥꯏꯗꯨ ꯌꯧꯔꯛꯄꯗꯨꯗꯅꯦꯕ ꯑꯩꯅ ꯕꯦꯔꯥ ꯀꯥꯔꯤꯁꯦ꯫ ꯁꯣꯝꯗ ꯑꯃꯨꯛ꯫ ꯌꯥꯔꯦ, ꯌꯥꯔꯦ꯫ ꯑꯩ ꯅꯪꯒꯤ ꯊꯃꯣꯏꯅ ꯌꯥꯗ꯭ꯔꯤ ꯐꯥꯎꯕ ꯑꯗꯨꯝ ꯉꯥꯏꯒꯦ꯫ ꯑꯗꯨꯒ ꯅꯪꯅ ꯌꯥꯗꯕꯗꯤ ꯃꯇꯥ ꯍꯥꯏꯔꯣꯏ꯫ ꯑꯩꯕꯨ ꯊꯥꯖꯕꯤꯌꯨ꯫ ꯑꯩꯗꯤ ꯅꯪꯕꯨ ꯅꯨꯡꯁꯤꯕꯅꯤ꯫ ꯅꯪꯕꯨ ꯀꯜꯂꯛꯄ ꯅꯠꯇꯦ꯫ ꯑꯗꯣ ꯍꯣꯔꯦꯟꯁꯨ ꯐꯣꯟ ꯇꯧꯔꯛꯀꯦꯀꯣ꯫ ꯃꯦꯁꯦꯖ ꯑꯣꯏꯅ ꯊꯥꯔꯛꯑꯣ꯫ ꯐꯣꯟꯗꯣ ꯑꯩꯈꯣꯏ ꯀꯀꯥꯝꯆꯥꯒ ꯏꯟꯗꯣꯝꯆꯥꯒ꯫ ꯍꯣꯏꯅꯦ, ꯐꯔꯦꯅꯦ꯫ ꯃꯦꯁꯦꯖꯇꯣ ꯍꯟꯗꯤ ꯍꯟꯕꯤꯔꯣꯀꯣ꯫ ꯁꯣꯏꯗꯅ ꯍꯜꯂꯛꯀꯦ꯫ ꯐꯔꯦ ꯑꯗꯨꯗꯤ꯫ ꯅꯪꯅ ꯐꯣꯟ ꯄꯥꯏꯕꯤꯔꯛꯄ ꯌꯥꯝ ꯅꯨꯡꯉꯥꯏ꯫ ꯉꯁꯤꯗꯤ ꯑꯩ ꯌꯨꯝꯗ ꯊꯣꯛꯂꯛꯄ ꯀꯨꯏꯗ꯭ꯔꯤꯕꯅꯤ꯫ ꯏꯃꯥ ꯈꯣꯏꯗ ꯋꯥꯐꯝꯁꯦ ꯑꯩꯗꯤ ꯍꯧꯗꯣꯛꯑꯗꯧꯅꯤꯀꯣ꯫ ꯅꯈꯣꯏꯅ ꯌꯥꯒꯦꯔꯥ ꯌꯥꯔꯣꯏꯔꯥ꯫ ꯑꯁ, ꯌꯥꯏꯐꯕ, ꯑꯩꯕꯨ ꯃꯇꯝ ꯈꯔꯗꯪ ꯑꯩꯅ ꯑꯣꯏꯔꯤꯕ ꯐꯤꯕꯝꯁꯤꯗ, ꯃꯤꯒ ꯃꯤꯃꯥꯟꯅꯗꯕꯁꯤꯒ, ꯄ꯭ꯂꯤꯖ, ꯑꯩꯕꯨ ꯅꯨꯡꯁꯤꯕꯤꯔꯒꯗꯤ꯫ ꯑꯩꯗꯤ ꯈꯪꯗꯦ꯫ ꯑꯩꯅ ꯅꯪꯕꯨ ꯅꯨꯡꯁꯤꯒꯗꯕ ꯅꯠꯇ꯭ꯔꯣ? ꯑꯗꯨꯒ ꯅꯪꯅ ꯑꯩ ꯑꯃꯨꯛ ꯅꯨꯡꯁꯤꯗꯧ ꯅꯠꯇ꯭ꯔꯣ? ꯃꯤꯅ ꯅꯨꯡꯁꯤꯕ ꯅꯨꯡꯁꯤꯗꯕ ꯑꯩꯅ ꯄꯥꯝꯃꯗꯤ ꯄꯥꯝꯃꯤ꯫ ꯑꯩ ꯊꯝꯃꯒꯦ꯫ ꯍꯣꯔꯦꯟ ꯐꯣꯟ ꯇꯧꯔꯛꯀꯦ꯫ ꯌꯥꯔꯦꯀꯣ, ꯑꯩ ꯊꯣꯡꯒꯥꯜꯗꯅꯤ ꯊꯣꯛꯂꯛꯏꯁꯦ꯫ ꯄꯥꯎꯁꯦ ꯏꯃꯥꯗ ꯍꯦꯛꯇ ꯇꯝꯃꯨꯔꯗꯕꯅꯦ꯫ ꯌꯥꯏꯐꯕ, ꯄ꯭ꯂꯤꯖ꯫ ꯈꯪꯗꯦ, ꯈꯪꯗꯦ, ꯑꯩꯗꯤ ꯍꯣꯔꯦꯟ ꯄꯥꯎꯗꯣ ꯇꯝꯃꯗꯧꯅꯤꯀꯣ꯫ ꯑꯁ, ꯊꯝꯈ꯭ꯔꯦꯅꯦ ꯇꯧꯔꯤꯁꯦ꯫ ꯀꯔꯤꯅꯣ ꯑꯩꯕꯨ ꯇꯧꯔꯤꯁꯤꯕꯨ? ꯁꯤꯅ ꯑꯃꯨꯛ ꯀꯃꯥꯏꯅꯅꯣꯕ? ꯑꯗꯨꯕꯨ ꯏꯟꯗꯣꯝꯆꯥ ꯑꯃꯗꯤ ꯀꯀꯥꯒꯤ ꯃꯥꯏꯗꯤ ꯑꯩ ꯁꯨꯡꯈꯨ ꯈꯨꯍꯜꯂꯔꯣꯏ꯫ ꯏꯃꯥ! ꯌꯦ! ꯀꯔꯤ ꯏꯟꯖꯥꯡ ꯊꯣꯡꯒꯦ? ꯀꯔꯤ ꯏꯟꯖꯥꯡ ꯊꯣꯡꯒꯦꯕ? ꯁꯦ, ꯏꯃꯥ, ꯍꯥꯏꯌꯣ꯫ ꯀꯔꯤꯅꯣ ꯈꯠꯆꯟꯅꯔꯤꯗꯨ? ꯀꯔꯤꯅꯣ? ꯀꯩꯗꯧꯔꯒꯦ? ꯁꯦ, ꯍꯟꯗꯣꯛꯁꯦ꯫ ꯑꯉꯥꯡ ꯃꯆꯥꯗꯧꯅ ꯐꯅꯌꯥꯝ ꯆꯥꯎꯔꯕꯁꯤꯕꯨ ꯀꯩꯗꯧꯔꯒꯦ? ꯑꯩꯒꯤ ꯏꯃꯥꯅꯤ ꯀꯩꯅꯣ꯫ ꯀꯔꯤꯅꯣ ꯌꯥꯝꯅ ꯍꯔꯥꯎꯅ ꯎꯔꯤꯁꯤꯕꯨ? ꯀꯩꯗꯧꯔꯒꯦ? ꯑꯩ ꯋꯥ ꯍꯥꯏꯒꯦꯀꯣ꯫ ꯀꯥꯔꯟ ꯇꯨꯔꯟ ꯀꯔꯤꯃꯠꯇ ꯇꯧꯕ ꯌꯥꯔꯣꯏ꯫ ꯑꯩꯅ ꯁꯣꯝꯗꯅꯦ ꯋꯥ ꯉꯥꯡꯅꯕ ꯂꯣꯏꯔꯕꯅꯤꯀꯣ꯫ ꯑꯗꯨꯒꯅꯦ, ꯀꯥꯔꯟ ꯇꯨꯔꯟ ꯇꯧꯗꯅ ꯇꯧꯔꯗꯤ ꯑꯩꯗꯤ ꯍꯥꯏꯔꯤꯁꯤꯅꯤꯀꯣ, ꯌꯨꯝ ꯑꯁꯤꯗꯒꯤꯅꯦ ꯑꯩꯗꯤ ꯍꯦꯛꯇ ꯆꯠꯈꯤꯗꯧꯔꯤꯕꯅꯤ꯫ ꯍꯦꯛꯇ ꯌꯨꯝ ꯊꯥꯗꯣꯛꯑꯒ ꯆꯠꯈꯤꯗꯧꯔꯤꯕ꯫ ꯀꯩꯅꯣ ꯍꯥꯏꯁꯤꯕꯨ ꯏꯃꯥ? ꯌꯨꯝ ꯊꯥꯗꯣꯛꯑꯒ ꯆꯠꯄ ꯍꯥꯏꯁꯤꯕꯨ? ꯍꯩꯃꯥ, ꯌꯨꯝ ꯊꯥꯗꯣꯛꯑ ꯆꯠꯄ ꯈꯪꯗ꯭ꯔꯣ ꯅꯪꯕꯣ? ꯑꯩꯅꯦ, ꯑꯋꯥꯡ ꯂꯩꯀꯥꯏꯒꯤꯅꯦ, ꯊꯣꯏꯕꯤꯒꯤ ꯃꯆꯥꯅꯨꯄꯤꯗꯣ ꯑꯩ ꯉꯥꯡꯅꯔꯕꯅꯤ꯫ ꯑꯗꯨꯅꯅꯦ, ꯀꯥꯔꯟ ꯇꯨꯔꯟ ꯑꯩꯈꯣꯏ ꯈꯪꯗꯅꯅꯦ, ꯌꯨꯝ ꯑꯁꯤꯗꯒ ꯅꯨꯄꯤ ꯑꯇꯣꯞꯄꯒ ꯄꯨꯁꯜꯂꯛꯑꯕ, ꯑꯗꯨꯒꯅꯦ, ꯑꯩꯗꯤ ꯍꯥꯏꯕꯤꯔꯤꯁꯤꯅꯤ, ꯌꯨꯝꯗ ꯃꯈꯨꯠꯀ ꯆꯥꯗꯧꯖꯥꯠ ꯅꯠꯇꯦ꯫ ꯌꯨꯝꯁꯤ ꯊꯥꯗꯣꯛꯑꯒ ꯊꯣꯛ ꯆꯠꯈꯤꯗꯣꯔꯤꯕ꯫ ꯏꯄꯥꯝꯗꯅꯦ, ꯏꯕꯨꯡ ꯏꯄ꯭ꯋꯥ ꯀꯣꯛꯊꯣꯡ ꯑꯃ ꯂꯩ꯫ ꯑꯗꯨꯒ ꯅꯪꯅ ꯈꯪꯒꯗꯕꯗꯤ, ꯅꯄꯥꯕꯨꯡꯒ ꯅꯈꯣꯏ ꯑꯅꯤꯈꯛ ꯂꯩꯖꯍꯧꯖꯅꯤꯀꯣ꯫ ꯑꯩꯗꯤ ꯍꯥꯏꯔꯤꯕꯁꯤꯅꯤ꯫ ꯏꯆꯥꯅꯨꯄꯥ ꯑꯅꯤ ꯁꯨꯕ ꯅꯠꯇꯦ, ꯅꯤꯉꯣꯜ ꯑꯅꯤ ꯑꯃꯅꯤ ꯃꯌꯨꯝ ꯄꯥꯟꯈ꯭ꯔꯦꯗꯅ꯫ ꯅꯪ ꯅꯊꯟꯇꯅꯤ꯫ ꯑꯩꯗꯤ ꯑꯩꯒꯤ ꯃꯥꯌꯣꯛꯇ ꯂꯩꯔꯛꯂꯕꯗꯤꯅꯦ, ꯑꯩꯗꯤ ꯍꯥꯏꯔꯤꯕꯁꯤꯅꯤ꯫ ꯀꯩꯅꯣ ꯏꯃꯥ ꯍꯥꯏꯁꯤꯕꯣ? ꯑꯩꯅ ꯑꯩꯒꯤ ꯄꯨꯟꯁꯤꯒꯤ ꯈꯣꯡꯂꯣꯏ ꯈꯟꯖꯕꯗꯁꯨ ꯏꯃꯥꯈꯣꯏꯅ ꯑꯃꯨꯛ ꯌꯦꯠꯈꯤꯒꯗꯧꯔꯤꯕ꯭ꯔꯣ? ꯑꯩ, ꯀꯔꯤꯅꯣ? ꯌꯦꯠꯄ ꯍꯥꯏꯗꯨꯕꯨ ꯀꯔꯤꯅꯣ? ꯅꯪꯁꯤꯕꯨ ꯑꯗꯨꯃꯥꯏꯅ ꯅꯊꯟꯇ ꯂꯥꯛꯄ꯭ꯔꯣ? ꯍꯥ? ꯅꯪꯁꯦ ꯑꯩꯈꯣꯏꯒꯤ ꯔꯥꯏꯠꯅꯤ꯫ ꯅꯪꯒꯤ ꯅꯄꯥꯕꯨꯡꯒꯅ ꯑꯩꯒꯅ ꯏꯁꯣꯔ ꯌꯥꯝꯅ ꯈꯨꯔꯨꯝꯈ꯭ꯔꯕ, ꯂꯥꯏꯒꯅ ꯌꯥꯝ ꯈꯨꯔꯨꯝꯈ꯭ꯔꯖꯥꯠꯅꯤ꯫ ꯏꯆꯥꯅꯨꯄꯤ ꯑꯅꯤ ꯐꯪꯂ ꯃꯇꯨꯡꯗ ꯏꯆꯥꯅꯨꯄꯥ ꯑꯃꯇꯪ ꯐꯪꯖꯒꯦ ꯍꯥꯏꯗꯅ ꯂꯥꯏ ꯀꯌꯥꯅꯣ ꯑꯩꯈꯣꯏꯅ ꯈꯨꯔꯨꯝꯃꯤꯁꯦ? ꯂꯥꯏ ꯀꯌꯥꯅꯣ? ꯂꯣꯏꯅꯃꯛ ꯑꯩꯈꯣꯏꯅ ꯈꯨꯔꯨꯝꯗꯕ ꯂꯥꯏ ꯑꯃꯠꯇ ꯂꯩꯇꯤꯌꯦ꯫ ꯅꯪꯒꯤ ꯍꯥꯏꯔꯤꯁꯤꯕꯨ ꯅꯪꯒꯤ ꯑꯅꯤꯡꯕ ꯑꯄꯥꯝꯕ ꯂꯩꯔꯕ꯭ꯔꯣ? ꯅꯠꯇꯦ, ꯏꯟꯗꯤꯌꯥꯟ ꯑꯥꯔꯃꯤ ꯑꯣꯏꯔꯕꯅꯤ ꯍꯥꯏꯗꯅ ꯅꯪꯒꯤ ꯑꯅꯤꯡꯕ ꯑꯄꯥꯝꯕ ꯂꯩꯔꯕ꯭ꯔꯕ? ꯑꯩ ꯋꯥ ꯍꯥꯏꯒꯦ, ꯅꯪꯅ ꯁꯤꯐꯥꯏ ꯊꯅꯥ ꯑꯣꯏꯕꯗꯣ ꯑꯩꯈꯣꯏ ꯄꯥꯝꯕ ꯅꯠꯇꯦ꯫ ꯅꯨꯄꯤꯁꯦ ꯍꯦꯛ ꯊꯤꯕ ꯂꯣꯏꯕꯒ ꯇꯣꯛꯀꯗꯕ꯫ ꯂꯟ ꯀꯣꯛꯊꯣꯡ ꯑꯃ ꯂꯩ꯫ ꯅꯪꯉꯣꯟꯗ ꯁꯤꯐꯥꯏ ꯑꯣꯏꯕꯤꯌꯣꯅ ꯑꯩꯈꯣꯏꯅ ꯍꯥꯏꯗꯤꯌꯦ꯫ ꯅꯪꯅ ꯁꯤꯐꯥꯏ ꯑꯣꯏꯕꯤꯔꯤꯁꯤꯕꯨ ꯀꯔꯤꯒꯤꯅꯣ? ꯍꯥ? ꯑꯩꯈꯣꯏꯒꯤꯗꯤ ꯅꯊꯟꯇ ꯐꯠꯇ ꯅꯨꯡꯗ ꯊꯣꯛꯂꯣ, ꯀꯔꯤ ꯑꯣꯏꯗꯣꯔꯤꯕꯅꯣ? ꯍꯦ, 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 ꯍꯥꯏꯔꯤꯕꯁꯤꯅꯤ꯫ ꯑꯩꯉꯣꯟꯗꯅꯦ ꯍꯧꯔꯛꯀꯅꯨ ꯍꯥꯏꯔꯤꯁꯤꯅꯤ꯫ ꯑꯩꯗꯤꯅꯦ, ꯐꯔꯗꯤ ꯌꯥꯝ ꯐꯕ, ꯐꯔꯗꯤ ꯌꯥꯝꯅ ꯐꯕ, ꯑꯗꯨꯒꯅꯦ, ꯐꯠꯇ꯭ꯔꯕꯗꯤꯅꯦ, ꯑꯩꯉꯣꯟꯗꯒꯤ ꯍꯦꯟꯅ ꯐꯠꯇꯕ ꯂꯩꯔꯣꯏ꯫ ꯑꯩ ꯋꯥ ꯃꯈꯥ ꯇꯥꯅꯤꯡꯗꯦ꯫ ꯅꯪꯅ ꯄꯔꯞ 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 ꯐ꯭ꯂꯥꯏꯠꯇꯒꯤ ꯍꯜꯂꯛꯑꯒ ꯅꯪꯅ ꯁ꯭ꯋꯥꯏꯗ ꯅꯣꯛꯀꯤ ꯅꯣꯛꯀꯤ ꯇꯧꯗꯅ ꯋꯥꯔꯤ ꯁꯥꯟꯅꯩꯌꯦꯗꯤ, ꯅꯪꯗꯤ ꯏꯔꯥꯡ ꯑꯃ ꯇꯧꯔꯤꯕ ꯑꯣꯏꯔꯦ꯫ ꯏꯃꯥ, ꯑꯩ ꯏꯔꯥꯡ ꯇꯧꯕ ꯅꯠꯇꯦ꯫ ꯑꯩꯒꯤ ꯃꯪꯂꯥꯟꯅꯤ꯫ ꯑꯩꯒꯤ ꯄꯨꯟꯁꯤꯒꯤꯅꯤ꯫ ꯑꯗꯨꯒ ꯑꯩꯒꯤ ꯑꯅꯤꯡꯕꯁꯤꯁꯨ ꯏꯃꯥꯈꯣꯏꯅ ꯃꯆꯥ ꯑꯃꯒꯤ ꯑꯅꯤꯡꯕ ꯊꯨꯡꯅꯅꯕꯁꯤꯕꯨ ꯃꯃꯥ ꯃꯄꯥꯅ ꯄꯥꯝꯗꯕ ꯑꯣꯏꯒꯗ꯭ꯔꯣ? ꯍꯥꯏꯕꯤꯌꯨ ꯏꯃꯥ, ꯃꯆꯥꯒꯤ ꯑꯅꯤꯡꯕ ꯑꯄꯥꯝꯕ ꯊꯨꯡꯍꯟꯕꯁꯤꯕꯨ ꯃꯃꯥ ꯃꯄꯥꯒꯤ ꯑꯅꯤꯡꯕ ꯑꯄꯥꯝꯕ ꯑꯣꯏꯔꯣꯏꯗ꯭ꯔꯣ? ꯑꯗꯨꯗꯤ ꯏꯃꯥꯈꯣꯏꯒꯤ ꯑꯅꯤꯡꯕ ꯑꯄꯥꯝꯕ ꯇꯧ, ꯑꯗꯨꯒ ꯑꯩꯒꯤꯅ ꯅꯤꯡꯗꯣꯟ ꯄꯣꯝꯗꯨꯅ ꯂꯩꯁꯤꯅꯤꯅꯦ꯫ ꯍꯥꯏꯃꯥ, ꯍꯥꯏꯃꯥ, ꯑꯗꯨꯗꯤ ꯅꯪꯒꯤꯅ ꯅꯅꯤꯡ ꯊꯨꯡꯉꯒ ꯑꯩꯈꯣꯏꯅ ꯅꯤꯡꯗꯣꯟ ꯄꯣꯝꯗꯨꯅ ꯂꯩꯌꯨ ꯍꯥꯏꯔꯤꯕ꯭ꯔꯣ? ꯍꯥ? ꯑꯩꯈꯣꯏꯅ ꯅꯤꯡꯗꯣꯟ ꯄꯣꯝꯗꯨꯅ ꯂꯩꯌꯨ ꯍꯥꯏꯔꯤꯕ꯭ꯔꯕ? ꯍꯥꯏꯌꯨ, ꯍꯥꯏꯌꯨ, ꯍꯥꯏꯌꯨ꯫ ꯀꯅꯥꯅꯣ? ꯀꯅꯥꯅꯣꯕ ꯅꯪꯅ ꯄꯥꯝꯃꯤꯁꯤꯕꯣ? ꯍꯥꯏꯌꯣ, ꯏꯃꯥ ꯍꯥꯏꯔꯨꯒꯦ꯫ ꯀꯅꯥꯅꯣ? ꯃꯤꯒ ꯃꯤꯃꯥꯟꯅꯕꯤꯔꯣ? ꯃꯤꯒ ꯃꯤꯃꯥꯟꯅꯗꯕꯤꯔꯣ? ꯍꯩ, ꯑꯩꯅ ꯃꯨꯟꯅ ꯈꯪꯉꯕꯅꯤ꯫ ꯀꯅꯥꯅꯣ ꯍꯥꯏꯌꯨ? ꯀꯅꯥꯅꯣ? ꯏꯃꯥ, ꯏꯃꯥꯅ ꯑꯩꯉꯣꯟꯗ ꯍꯪꯂꯕꯅꯤꯅ ꯑꯩ ꯍꯥꯏꯔꯒꯦ꯫ ꯍꯥꯏꯌꯨ, ꯍꯥꯏꯌꯨ꯫ ꯀꯅꯥꯅꯣ ꯍꯥꯏꯌꯨ꯫ ꯑꯩꯈꯣꯏꯅ ꯄꯥꯝꯕ ꯑꯣꯏꯔꯕꯗꯤꯅꯦ, ꯍꯌꯦꯡꯃꯛ, ꯉꯁꯤꯃꯛ ꯍꯦꯛꯇ ꯆꯠꯇꯅꯅꯦ, ꯃꯥꯡꯒꯣꯟ ꯀꯥꯔꯒ ꯍꯦꯛꯇ ꯍꯥꯏꯔꯨꯒꯦ꯫ ꯀꯅꯥꯅꯣ ꯍꯥꯏꯌꯣ꯫ ꯑꯋꯥꯡ ꯂꯩꯀꯥꯏꯒꯤ ꯕꯤꯗ꯭ꯌꯥꯅꯤ꯫ ꯀꯔꯤ? ꯀꯅꯥ? ꯕꯤꯗ꯭ꯌꯥ꯫ ꯕꯤꯗ꯭ꯌꯥ? ꯑꯦ, ꯃꯤꯃꯥꯟꯅꯗꯕꯤ ꯁꯣꯏꯅꯥꯏꯕꯤꯗꯣ? ꯆꯠꯄꯗ ꯁꯦꯛꯀꯧ, ꯁꯦꯛꯀꯧ꯫ ꯃꯤꯅ ꯌꯦꯡꯕꯗ, ꯑꯁ, ꯑꯩꯕꯨ ꯀꯔꯤꯅꯣꯅꯦ? ꯑꯩꯒꯤ ꯏꯃꯧꯗꯨꯕꯨ ꯍꯌꯦꯡ ꯁꯦꯛꯀꯧ, ꯁꯦꯛꯀꯧ ꯆꯠꯂꯒ ꯃꯤꯒꯤ ꯃꯃꯥꯡꯗꯨꯗ ꯑꯩꯅ ꯏꯃꯧꯅꯦꯅ ꯂꯦꯝꯅ ꯄꯨꯖꯒꯗꯧꯔꯤꯕ꯭ꯔꯣ? ꯍꯥ? ꯅꯠꯇꯦ, ꯅꯪꯕꯨ ꯅꯃꯤꯠꯇꯨ ꯎꯗ꯭ꯔꯕ꯭ꯔꯕ? ꯍꯥ? ꯅꯅꯥꯗꯨ ꯄꯪꯉꯕ꯭ꯔꯕ? ꯅꯈꯣꯡꯗꯨ ꯇꯦꯛꯑꯕ꯭ꯔꯣ? ꯅꯪꯕꯨ ꯀꯔꯤꯗ ꯁꯣꯏꯒꯦꯕ? ꯍꯥꯏꯌꯣ, ꯅꯪꯕꯨ ꯀꯔꯤꯗ ꯁꯣꯏꯒꯦ? ꯅꯪꯅ ꯑꯁꯤꯒꯤ ꯅꯨꯄꯤꯁꯤ ꯅꯠꯇ꯭ꯔꯗꯤ ꯅꯪꯕꯨ ꯅꯨꯄꯤ ꯑꯃꯠꯇ ꯂꯩꯇ꯭ꯔꯕ꯭ꯔꯣ? ꯏꯃꯥ, ꯑꯩꯗꯤ ꯕꯤꯗ꯭ꯌꯥ ꯅꯠꯇ꯭ꯔꯕꯗꯤ ꯂꯧꯔꯔꯣꯏ, ꯏꯃꯥ꯫ ꯏꯃꯥꯈꯣꯏꯅ ꯄꯥꯝꯕ ꯑꯣꯏꯔꯒꯅ ꯏꯃꯥꯈꯣꯏꯅ ꯀꯔꯤꯅꯣꯃ ꯇꯧꯕꯤꯔꯣ꯫ ꯑꯩꯅ ꯄꯥꯝꯗꯕ ꯅꯨꯄꯤꯗꯤ ꯑꯩꯗꯤ ꯌꯨꯝ ꯑꯁꯤꯗ ꯑꯩꯒ ꯂꯩꯃꯤꯟꯅꯕ ꯉꯝꯃꯣꯏ꯫ ꯑꯦ, ꯀꯔꯤꯅꯣꯅꯦ ꯍꯥꯏꯔꯤꯁꯤꯕꯣ? ꯁꯤꯐꯥꯏ ꯑꯣꯏꯕꯒꯤ ꯁꯨꯇꯤ ꯊꯣꯛꯂꯛꯄꯗ ꯉꯥꯏꯔꯤ꯫ ꯃꯥꯅ ꯑꯩꯈꯣꯏꯗ ꯁꯤꯡꯅꯗꯨꯅ ꯉꯥꯡꯉꯤꯕꯁꯤ ꯌꯦꯡꯉꯨꯅꯦ꯫ ꯍꯦ, ꯅꯪꯁꯤ ꯑꯩꯒꯤ ꯏꯆꯥꯅꯤꯅꯦ꯫ ꯑꯩꯒꯤ ꯏꯆꯥꯅꯦ꯫ ꯏꯃꯥꯒꯤ ꯏꯆꯥꯅꯦ ꯍꯥꯏꯕ ꯑꯩ ꯈꯪꯉꯤ꯫ ꯑꯗꯨꯒ ꯏꯃꯥꯁꯨ ꯑꯩꯒꯤ ꯏꯃꯥꯅꯦ꯫ ꯑꯩꯒꯤ ꯃꯥꯌꯣꯛꯇ ꯂꯩꯕꯤꯒꯅꯨ, ꯏꯃꯥ꯫ ꯏꯃꯥꯈꯣꯏꯅ ꯍꯥꯏꯕ ꯈꯨꯗꯤꯡꯃꯛ ꯑꯩ ꯌꯥꯖꯒꯦ꯫ ꯑꯗꯨꯒ ꯏꯃꯥ, ꯑꯩꯒ ꯕꯤꯗ꯭ꯌꯥꯒꯗꯤ ꯂꯥꯞꯊꯣꯛꯅꯅꯕ ꯍꯥꯏꯕꯤꯒꯅꯨ꯫ ꯏꯁ, ꯀꯔꯤꯅꯣꯅꯦ? ꯉꯔꯥꯡ ꯅꯍꯥꯟꯗꯁꯨ ꯀꯔꯤꯅꯣ, ꯀꯔꯤꯅꯣ, ꯑꯍꯤꯡꯗ ꯅꯨꯄꯥ ꯑꯍꯨꯝ ꯃꯔꯤꯒ ꯂꯩꯔꯝꯃꯦ ꯍꯥꯏꯗꯅ ꯂꯩꯀꯥꯏꯁꯤꯗ ꯋꯥ, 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 ꯋꯥ ꯉꯥꯡꯅꯗꯅ꯫ ꯀꯔꯤꯅꯣ, ꯑꯋꯥꯡ ꯂꯩꯀꯥꯏꯒꯤ ꯑꯗꯨ ꯑꯗꯥ ꯑꯗꯨꯅ ꯇꯧꯕꯗꯨꯅꯤꯅꯦ꯫ ꯑꯉꯥꯡ ꯑꯣꯏꯔꯤꯉꯩꯗꯒꯤ ꯃꯈꯣꯏꯁꯦ ꯀꯩꯅꯣꯝꯃ ꯇꯧꯔꯅꯤ ꯍꯥꯏꯗꯅ ꯑꯩꯅ ꯈꯟꯗꯅ ꯂꯩꯔꯕꯅꯦꯕ꯫ ꯀꯔꯤꯅꯣ, ꯃꯈꯣꯡꯂ ꯃꯈꯨꯠꯂ ꯒꯥꯔꯤꯅ ꯇꯛꯊꯠꯇꯅ, ꯑꯗꯨꯗꯒꯤꯗꯤ ꯁꯣꯏꯅꯥꯏꯕꯤ ꯑꯣꯏꯔꯦ ꯍꯥꯏꯕꯗꯨꯗ ꯑꯩꯗꯤ ꯀꯌꯥꯗ ꯍꯔꯥꯎꯔꯨꯔꯦ, ꯂꯥꯞꯅꯔꯗꯣꯔ ꯃꯥꯜꯂꯦꯅ꯫ ꯑꯗꯨꯒ ꯀꯔꯤꯅꯣ, ꯃꯁꯤꯗꯒꯤ ꯁꯤꯐꯥꯏ ꯑꯣꯏꯔꯨ ꯍꯜꯂꯒ ꯄꯥꯎ ꯐꯥꯎꯅꯔꯤ ꯃꯥꯜꯂꯦꯅꯦ, ꯄꯥꯎ ꯐꯥꯎꯅꯔꯤ ꯃꯥꯜꯂꯦꯅꯦ꯫ ꯑꯩꯗꯤ ꯏꯕꯦꯝꯃ, ꯑꯩꯗꯤ ꯂꯣꯏꯔꯦꯅꯦ, ꯑꯩꯗꯤ ꯂꯣꯏꯔꯦꯕ ꯇꯧꯔꯤꯁꯦ꯫ ꯀꯔꯤꯅꯣꯕ ꯑꯩꯕꯨ ꯇꯧꯔꯤꯁꯤꯕꯣ ꯑꯩꯕꯨ? ꯏꯃꯥ, ꯏꯃꯥꯅ ꯌꯥꯗ꯭ꯔꯕꯅꯤꯅ ꯑꯩ ꯄꯨꯟꯁꯤ ꯆꯨꯞꯄ ꯌꯨꯝ ꯄꯥꯟꯗ꯭ꯔꯕꯁꯨ ꯌꯥꯏ, ꯏꯃꯥ꯫ ꯑꯗꯨꯕꯨ ꯏꯃꯥ, ꯑꯩꯅ ꯌꯥꯅꯤꯡꯗꯕꯗꯗꯤ ꯏꯃꯥꯈꯣꯏꯅ ꯁꯤꯟꯕꯤꯔꯛꯀꯅꯨ꯫ ꯑꯩ ꯄꯨꯟꯁꯤ ꯆꯨꯞꯄ ꯌꯨꯝ ꯄꯥꯟꯗ꯭ꯔꯕꯁꯨ ꯌꯥꯏ꯫ ꯑꯗꯨꯒ ꯕꯤꯗ꯭ꯌꯥ ꯅꯠꯇꯕ ꯑꯇꯣꯞꯄ ꯅꯨꯄꯤ ꯑꯃꯠꯇꯒꯗꯤ ꯑꯩ ꯌꯨꯝ ꯄꯥꯜꯂꯣ ꯍꯥꯏꯅ ꯍꯥꯏꯕꯤꯔꯛꯀꯅꯨ, ꯏꯃꯥ꯫ ꯑꯩ ꯌꯨꯝ ꯄꯥꯜꯂꯣ ꯍꯥꯏꯅ ꯍꯥꯏꯕꯤꯔꯛꯀꯅꯨ꯫ ꯍꯦ, ꯍꯦ, ꯉꯥꯏꯈꯣꯅꯦ, ꯍꯦ, ꯉꯥꯏꯈꯣꯅꯦ, ꯍꯦ꯫ ꯏꯁ, ꯏꯃꯥ ꯏꯄꯦꯝꯃ, ꯏꯃꯥ ꯏꯄꯦꯝꯃ꯫ ꯐꯤꯂꯝ ꯂꯤꯂꯥ ꯗ꯭ꯔꯃꯥꯗꯣ ꯃꯉꯥꯏꯈ꯭ꯔꯦꯅꯦ꯫ ꯏꯁ, ꯁꯣꯏꯅꯥꯏꯕꯤ ꯅꯨꯄꯤꯗꯣ ꯂꯧꯗ꯭ꯔꯕꯗꯤ ꯌꯨꯝ ꯄꯥꯟꯗ꯭ꯔꯕꯁꯨ, ꯏꯁ, ꯌꯥꯏ ꯀꯩꯅ꯫ ꯏꯃꯥꯏ, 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 ꯏꯃꯥꯏ꯫ ꯀꯅꯥꯅ ꯀꯔꯤꯅꯣ? ꯃꯁꯤ ꯄꯨꯝꯅꯃꯛꯁꯦ, ꯃꯁꯤ ꯄꯨꯝꯅꯃꯛꯁꯦ ꯃꯗꯨꯒꯤ ꯃꯤꯃꯥꯟꯅꯗꯕꯤꯗꯨꯅ ꯏꯟꯁꯤꯜꯂꯛꯄ ꯑꯣꯏꯔꯝꯒꯅꯤ꯫ ꯃꯥꯅ ꯏꯟꯁꯤꯜꯂꯛꯇꯅꯅꯦ ꯄꯨꯝꯅꯃꯛꯁꯦ ꯊꯣꯛꯍꯜꯂꯤꯕꯅꯦꯕ꯫ ꯏꯁ, ꯉꯝꯈ꯭ꯔꯦꯗꯀꯣ, ꯉꯝꯈ꯭ꯔꯦꯗꯀꯣ꯫ ꯑꯍꯤꯡꯗꯅ ꯅꯨꯄꯥ ꯑꯍꯨꯝ ꯑꯍꯨꯝ, ꯇꯥꯏꯕꯪꯗꯅ ꯏꯆꯥ ꯅꯨꯄꯥ ꯑꯃꯠꯇ ꯄꯣꯛꯆꯕ꯫ ꯏꯁ, ꯑꯣꯟꯊꯣꯛꯅ ꯄꯥꯝꯃꯤꯅꯤꯗꯀꯣ꯫ ꯏꯁ, ꯃꯤꯁꯤꯡꯁꯦ ꯉꯝꯕ ꯉꯝꯕ ꯌꯥꯝꯅ ꯂꯩꯕꯖꯥꯠꯅꯤ꯫ ꯍꯧꯖꯤꯛꯀꯤ ꯃꯇꯝꯗꯅꯦ, ꯃꯆꯥꯅꯨꯄꯥ ꯍꯥꯏꯕꯁꯦ ꯃꯃꯧꯒꯤꯅꯦ ꯍꯥꯏꯕꯗꯨ ꯆꯨꯝꯕꯖꯥꯠꯅꯤꯅꯀꯣ꯫ ꯀꯔꯤꯅꯣꯅꯦ, ꯃꯥꯕꯨ ꯄꯤꯛꯂꯤꯉꯩꯗꯒꯤ ꯊꯥꯕꯨꯝ ꯇꯔꯥ ꯅꯥꯎꯄꯨꯗꯅ ꯄꯣꯛꯂꯛꯏꯕ, ꯑꯗꯨꯒ ꯏꯊꯥꯅꯨꯡꯁꯤꯗ ꯍꯨꯝ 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 ꯍꯥꯏꯗꯅ ꯃꯁꯤꯗꯩꯗ ꯅꯥꯎꯁꯨꯝ ꯏꯁꯩ ꯁꯛꯇꯅ ꯂꯥꯛꯏꯕ꯫ ꯆꯍꯤ 27-28 ꯁꯨꯔ ꯐꯥꯎꯕꯁꯤꯗ ꯑꯩꯅ ꯃꯥꯕꯨ ꯃꯁꯤꯗ ꯑꯩꯅ ꯀꯗꯥꯏꯗ ꯁꯣꯏꯈꯤꯒꯗꯒꯦꯅ ꯂꯥꯛꯄꯁꯤꯕꯨ ꯉꯔꯥꯡ ꯅꯍꯥꯟꯇ ꯈꯪꯅꯔꯛꯄꯁꯤꯒ ꯇꯧꯔꯒ ꯃꯁꯤꯗꯩꯗ, ꯏꯁ, ꯀꯔꯤ ꯃꯤꯁꯨꯝ ꯂꯩꯋꯥꯅꯣ ꯃꯤ? ꯍꯧꯖꯤꯛꯀꯤ ꯃꯤꯁꯨꯝ ꯂꯩꯋꯥꯁꯤꯕꯣ, ꯍꯩꯃꯥ, ꯀꯗꯥꯏꯗꯒ ꯌꯣꯟꯕꯖꯥꯠꯅꯣ ꯃꯤ ꯃꯣꯏ ꯃꯤꯁꯨꯝ ꯂꯩꯋꯥꯗꯨꯕꯣ? ꯈꯤꯇ ꯁꯤꯖꯤꯟꯅꯒꯦꯃꯤ ꯑꯩꯕꯣ꯫ ꯏꯁ, ꯑꯃꯨꯛꯇ ꯇꯥꯟꯅꯗꯕ ꯌꯥꯔꯣꯏꯗꯣꯔꯤ, ꯑꯃꯨꯛꯇ ꯇꯥꯟꯅꯗꯕ ꯌꯥꯔꯣꯏꯗꯣꯔꯤꯀꯣ꯫ ꯑꯩ꯫ ꯑꯁ, ꯃꯁꯤꯅ ꯑꯃꯨꯛ ꯐꯣꯟ ꯇꯧꯔꯛꯏꯅꯦ ꯇꯧꯔꯤꯁꯦ꯫ ꯌꯥꯏꯐ꯫ ꯕꯤꯗ꯭ꯌꯥ, ꯅꯪ ꯑꯩ ꯃꯐꯝ ꯑꯁꯤ ꯊꯥꯗꯣꯛꯇꯨꯅ ꯆꯠꯈ꯭ꯔꯁꯤꯔꯥ? ꯀꯩꯅꯣ? ꯀꯩꯗꯧꯕ ꯌꯥꯎꯔꯒꯦ? ꯀꯔꯤꯁꯨ ꯇꯧꯗꯦ꯫ ꯇꯥꯏꯕꯪꯄꯥꯟ ꯑꯁꯤꯗ ꯃꯤ ꯑꯃꯒ ꯃꯤ ꯑꯃꯒ ꯀꯔꯤꯗꯅꯣ ꯈꯦꯠꯅꯔꯤꯁꯤꯕꯣ? ꯌꯥꯏꯐ, ꯅꯪꯁꯨ ꯋꯥꯍꯪ ꯑꯗꯨꯒꯤ ꯄꯥꯎꯈꯨꯝ ꯊꯤꯔꯛꯂꯕ꯭ꯔꯥ? ꯑꯩ ꯃꯗꯨꯒꯤ ꯋꯥꯍꯪ ꯑꯗꯨꯒꯤ ꯄꯥꯎꯈꯨꯝ ꯆꯍꯤ ꯀꯌꯥꯗꯒꯤ ꯑꯩꯅ ꯍꯪꯗꯨꯅ ꯂꯥꯛꯂꯤ꯫ ꯑꯩꯈꯣꯏ ꯃꯤꯑꯣꯏꯕꯁꯤꯕꯨ ꯊꯋꯥꯏ ꯑꯃꯗꯤ ꯍꯛꯆꯥꯡ ꯑꯅꯤꯁꯤꯒ ꯑꯗꯨꯛꯀꯤ ꯃꯇꯤꯛ ꯃꯔꯤ ꯂꯩꯅꯕꯒꯨꯝ, ꯊꯋꯥꯏꯅ ꯃꯇꯤꯛ ꯆꯥꯔꯕꯁꯨ, ꯋꯥꯈꯜꯅ ꯅꯨꯡꯁꯤꯔꯕꯁꯨ, ꯊꯃꯣꯏꯅꯨꯡꯗ ꯃꯗꯨꯒꯤ ꯃꯐꯝ ꯂꯩꯔꯕꯁꯨ, ꯍꯛꯆꯥꯡꯒꯤꯗꯤ ꯃꯐꯝ ꯂꯩꯇꯕ꯭ꯔꯥ? ꯍꯛꯆꯥꯡ ꯑꯃꯗꯤ ꯊꯋꯥꯏꯒ ꯇꯣꯉꯥꯟ ꯇꯣꯉꯥꯜꯂꯤ ꯍꯥꯏꯗꯨꯅ ꯃꯗꯨꯕꯨ ꯑꯩ ꯈꯪꯉꯤ, ꯑꯩ ꯈꯪꯉꯤ꯫ ꯅꯪꯅ ꯍꯥꯏꯅꯤꯡꯂꯤꯕꯗꯣ ꯑꯩ ꯈꯪꯉꯤ꯫ ꯅꯪ ꯀꯔꯤꯃꯇ ꯋꯥꯔꯨꯅꯣ꯫ ꯑꯩꯅ ꯅꯉꯣꯟꯗ ꯍꯥꯏꯔꯤꯗꯨꯗꯤ, ꯑꯩꯗꯤ ꯌꯨꯝ ꯄꯥꯜꯂꯣꯏꯌꯦ꯫ ꯅꯪꯒ ꯑꯩꯒ ꯄꯨꯟꯁꯤ ꯆꯨꯞꯄ ꯃꯔꯨꯞ ꯑꯣꯏꯕꯗꯤ ꯌꯥꯏꯗꯅ꯫ ꯑꯩꯗꯤ ꯀꯅꯥꯒꯨꯝꯕ ꯑꯃꯒꯤ ꯃꯐꯝꯗ ꯊꯥꯖꯕ ꯂꯩꯇ꯭ꯔꯦ꯫ ꯑꯩ ꯅꯪꯅ ꯋꯥꯐꯝ ꯑꯗꯨ ꯍꯥꯏꯔꯛꯏꯗꯨ ꯀꯔꯤꯒꯤꯅꯣ? ꯑꯩ ꯈꯪꯉꯤ꯫ ꯅꯪ ꯌꯨꯝꯗ ꯁꯣꯏꯗꯅꯃꯛꯀꯤ ꯌꯨꯝꯒꯤ ꯃꯤꯅ ꯌꯥꯔꯝꯃꯔꯣꯏ꯫ ꯕꯤꯗ꯭ꯌꯥ, ꯑꯩ ꯅꯪꯒꯤ ꯅꯐꯝꯗ ꯀꯔꯤꯒꯨꯝꯕ ꯑꯃꯠꯇ ꯃꯤꯅꯝꯕ ꯉꯥꯡꯅꯤꯡꯗꯦ꯫ ꯑꯣꯏꯗꯕꯁꯨ ꯍꯥꯏꯅꯤꯡꯗꯦ꯫ ꯆꯨꯝꯃꯤ꯫ ꯉꯁꯤ ꯑꯩꯅ ꯏꯃꯥꯒꯤ ꯃꯐꯝꯗ ꯆꯠꯂꯒ ꯅꯪꯒꯤ ꯋꯥꯐꯝ ꯍꯧꯗꯣꯛꯂꯦ꯫ ꯑꯗꯨꯕꯨ ꯏꯃꯥꯒꯤ ꯋꯥꯈꯜ ꯑꯃꯅꯤ꯫ ꯑꯗꯨꯕꯨ ꯏꯃꯥꯒꯤ ꯋꯥꯈꯜꯒ ꯑꯩꯒꯗꯤ ꯃꯥꯟꯅꯗꯦ꯫ ꯏꯃꯥꯒꯤ ꯋꯥꯈꯜꯅ ꯅꯪꯕꯨ ꯅꯨꯡꯁꯤꯕ ꯅꯠꯇꯦ, ꯑꯩꯅ ꯅꯪꯕꯨ ꯅꯨꯡꯁꯤꯕꯅꯤ꯫ ꯀꯩꯁꯨ ꯀꯥꯏꯗꯦ꯫ ꯑꯩꯒꯤ ꯃꯄꯣꯛꯀꯤꯅꯦ꯫ ꯑꯩ ꯑꯗꯨꯒꯨꯝꯕ ꯃꯪ ꯑꯃꯠꯇ ꯃꯪꯕ ꯂꯩꯇꯦ꯫ ꯑꯩꯗꯤ ꯅꯪꯅ ꯁꯨꯝꯅ ꯅꯨꯡꯁꯤꯕꯤꯔꯝꯒꯅꯤ ꯍꯥꯏꯕꯁꯨ ꯑꯩꯗꯤ ꯈꯜꯂꯨꯗꯦ꯫ ꯅꯪꯒꯤ ꯅꯃꯤꯡ ꯌꯥꯏꯐꯕ, ꯁꯣꯁꯤꯌꯦꯜ ꯃꯦꯗꯤꯌꯥꯗ ꯅꯪꯒꯤ ꯑꯗꯨꯝꯅ ꯑꯥꯏ ꯗꯤ ꯂꯩ ꯍꯥꯏꯕ ꯑꯩꯗꯤ ꯈꯪꯁꯨ ꯈꯪꯉꯨꯗꯦ꯫ ꯑꯩꯒꯤꯗꯤ ꯂꯥꯏꯕꯛ ꯐꯕꯅꯤ꯫ ꯃꯤꯒ ꯃꯤꯃꯥꯟꯅꯗ꯭ꯔꯕꯤ ꯑꯃꯕꯨ ꯅꯪꯅ ꯊꯃꯣꯏ ꯁꯦꯡꯅ ꯅꯨꯡꯁꯤꯕꯤꯔꯝꯕꯗꯣ ꯑꯩꯒꯤꯗꯤ ꯂꯥꯏꯕꯛ ꯌꯥꯝꯅ ꯐꯕꯅꯤ꯫ ꯑꯩꯗꯤ ꯄꯣꯛꯄꯒꯤ ꯃꯍꯩ ꯌꯥꯜꯂꯕꯅꯤ꯫ ꯑꯗꯨꯒ ꯌꯥꯏꯐꯕ, ꯑꯩꯒꯤ ꯏꯈꯨꯔꯥ ꯑꯃꯗꯤ ꯑꯩꯒꯤ ꯏꯟꯗꯣꯝꯆꯥ, ꯃꯈꯣꯏ ꯑꯅꯤꯒꯤ ꯃꯃꯤꯠꯇꯒꯤ ꯃꯄꯤ ꯇꯥꯍꯟꯕ ꯄꯥꯝꯗꯦ꯫ ꯃꯈꯣꯏ ꯑꯅꯤꯅ ꯑꯩꯒꯤꯗꯃꯛꯇ ꯋꯥꯖꯕ, ꯑꯩ ꯃꯈꯣꯏ ꯑꯅꯤꯒꯤ ꯃꯃꯤꯠꯇꯒꯤ ꯃꯄꯤ ꯇꯥꯍꯜꯂꯣꯏ꯫ ꯃꯈꯣꯏ ꯑꯅꯤꯒꯤ ꯃꯃꯤꯠꯇꯒꯤ ꯃꯄꯤ ꯇꯥꯍꯜꯂꯣꯏ꯫ ꯕꯤꯗ꯭ꯌꯥ, ꯑꯩꯕꯨ ꯊꯥꯖꯧ꯫ ꯑꯩ, ꯅꯪꯅ ꯌꯨꯝ ꯄꯥꯟꯗ꯭ꯔꯕꯗꯤ ꯑꯩꯁꯨ ꯌꯨꯝ ꯄꯥꯜꯂꯣꯏ꯫ ꯄꯨꯟꯁꯤꯁꯤꯕꯨ ꯌꯨꯝ ꯄꯥꯟꯗꯅ ꯍꯤꯡꯕꯗꯤ ꯀꯔꯤ ꯇꯧꯏ ꯍꯥꯏꯕꯒꯦ? ꯑꯩꯅ ꯅꯪꯕꯨ ꯂꯧꯁꯤꯜꯂꯒ ꯃꯈꯣꯏꯅ ꯅꯨꯡꯉꯥꯏꯇꯕ ꯑꯣꯏꯒꯗꯕ ꯑꯣꯏꯔꯕꯗꯤ, ꯑꯩꯅ ꯌꯨꯝ ꯄꯥꯟꯗꯅ ꯂꯩꯔꯕꯗꯤ ꯌꯥꯔꯕ ꯅꯠꯇ꯭ꯔꯣ? ꯅꯪꯒ ꯑꯩꯒ ꯂꯩꯃꯤꯟꯅꯔꯒ ꯃꯈꯣꯏꯅ ꯅꯨꯡꯉꯥꯏꯇ꯭ꯔꯕꯗꯤ, ꯅꯪꯒ ꯑꯩꯒ ꯂꯥꯞꯅ ꯂꯩꯅꯔꯒ ꯊꯃꯣꯏ ꯑꯃꯒ ꯊꯃꯣꯏ ꯑꯃꯒ ꯅꯨꯡꯁꯤꯅꯕꯗꯤ ꯌꯥꯕ ꯅꯠꯇ꯭ꯔꯣ? ꯍꯥꯏꯌꯨ, ꯅꯪꯒ ꯑꯩꯒ ꯊꯨꯡꯅꯗ꯭ꯔꯕꯁꯨ, ꯑꯩꯅ ꯌꯨꯝ ꯄꯥꯟꯗ꯭ꯔꯕ, ꯑꯗꯨꯒ ꯑꯩꯅ ꯁꯤꯗ꯭ꯔꯤꯕ ꯐꯥꯎꯕ ꯅꯪꯕꯨ ꯁꯣꯟꯖꯗꯨꯅ, ꯅꯪꯕꯨ ꯅꯤꯡꯖꯗꯨꯅ ꯂꯩꯔꯕꯗꯤ ꯌꯥꯕ ꯅꯠꯇ꯭ꯔꯣ? ꯌꯥꯏꯐꯕ, ꯑꯩꯈꯣꯏ ꯀꯀꯥꯝꯆꯥ ꯂꯥꯛꯑꯦ꯫ ꯑꯩ ꯊꯝꯃꯒꯦ꯫ ꯑꯩ ꯊꯝꯃꯒꯦꯀꯣ꯫ ꯕꯤꯗ꯭ꯌꯥ, ꯕꯤꯗ꯭ꯌꯥ, ꯕꯤꯗ꯭ꯌꯥ꯫ ꯂꯥꯎ, ꯂꯥꯎ, ꯒꯣꯡꯃꯩ, ꯂꯥꯎ꯫ ꯃꯈꯣꯏ ꯃꯇꯨꯡ ꯃꯅꯥꯎꯗꯤ ꯑꯃꯨꯛ ꯍꯟꯅ ꯇꯧꯔꯔꯣꯏꯗ꯫ ꯑꯗꯨꯕꯨ ꯖꯦꯜꯗꯗꯤ ꯃꯇꯝ ꯈꯔ ꯂꯩꯕ ꯇꯥꯔꯦꯗꯅ꯫ ꯑꯁ, ꯁꯥꯔ, ꯀꯔꯤꯅꯣ ꯑꯃꯗꯤ ꯑꯩꯅ, ꯑꯁ, ꯆꯩꯗꯨ ꯄꯥꯏꯔ ꯑꯩꯅ ꯀ꯭ꯔꯤ, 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 ꯀ꯭ꯔꯤ ꯇꯥꯛꯄꯗꯗꯤ, ꯁꯥꯔ, ꯑꯁ, ꯑꯃꯗꯤ, "ꯍꯣꯏ, ꯃꯥ ꯁꯤꯔꯦ, ꯍꯣꯏ, ꯃꯥ ꯁꯤꯔꯦ, ꯍꯣꯏ, ꯃꯥ ꯁꯤꯔꯦ"ꯅ ꯑꯃꯗꯤ, ꯑꯁ, ꯀꯔꯤꯅꯣ ꯃꯥꯒꯤ ꯈꯨꯔꯥꯏꯗꯨ, ꯁꯥꯔ? ꯑꯩꯅ ꯇꯥꯛꯄꯗꯨ ꯃꯀꯨ ꯍꯨꯔꯛꯄꯅꯤꯅꯦ, ꯁꯥꯔ꯫ ꯑꯩꯅ ꯉꯥꯎꯕ ꯑꯃꯗꯤ ꯂꯩꯌꯦ, ꯁꯥꯔ꯫ ꯑꯩꯅ ꯁꯨꯃꯥꯏꯅ ꯀ꯭ꯔꯤ ꯀ꯭ꯔꯤ ꯇꯛꯑꯒ, "ꯅꯥꯏꯌꯦ, ꯅꯥꯏꯌꯦ, ꯍꯣ ꯏꯃꯥ, ꯑꯩ ꯅꯥꯔꯦ, ꯍꯣ ꯏꯃꯥ, ꯑꯩ ꯅꯥꯔꯦ" ꯍꯥꯏꯗꯕꯤꯗ, ꯁꯥꯔ, ꯃꯥꯅ "ꯍꯣ ꯏꯃꯥ ꯁꯤꯔꯦ, ꯍꯣ ꯏꯃꯥ ꯁꯤꯔꯦ" ꯍꯥꯏꯗꯣ, ꯁꯥꯔ, ꯑꯩꯅ ꯁꯣꯝꯗ ꯇꯛꯑꯒ ꯃꯈꯣꯏ ꯏꯃꯥ ꯁꯤꯕ꯭ꯔꯥ, ꯁꯥꯔ? ꯀꯔꯤꯅꯣ ꯒꯥꯡꯃꯩ ꯅꯪ ꯉꯥꯡꯉꯤꯗꯨꯕꯣ? ꯂꯣꯟꯅꯤꯗ꯫ ꯇꯛꯄꯗꯨꯗ "ꯍꯣ ꯏꯃꯥ ꯁꯤꯔꯦ, ꯍꯣ ꯏꯃꯥ ꯑꯩ ꯁꯤꯔꯦ" ꯍꯥꯏꯕꯅꯤ꯫ ꯂꯣꯟꯗꯨ ꯁꯝꯖꯜꯂꯛꯄꯅꯤ꯫ ꯑꯁ, ꯀꯔꯤꯅꯣ ꯈꯪꯗꯦꯗ, ꯃꯔꯣꯟꯁꯤ, ꯃꯩꯇꯩ ꯃꯔꯣꯟꯁꯤꯁꯨꯀꯣ, ꯑꯗꯨꯝ ꯉꯥꯡꯕꯒꯤ ꯂꯣꯏꯕ ꯅꯥꯏꯕ ꯖꯥꯠ ꯅꯠꯇꯦꯗ꯫ ꯀꯔꯤꯅꯣ ꯈꯪꯗꯦꯗ, ꯐꯧ ꯐꯧ ꯍꯥꯏꯒꯨꯝꯕꯅꯤꯗ, ꯐꯧ ꯐꯧ ꯍꯥꯏ, ꯐꯧꯗꯣ ꯐꯧ ꯍꯥꯏꯕꯗꯣ, ꯐꯧꯗꯣ ꯐꯧꯗꯣꯛꯑꯣ ꯍꯥꯏꯔꯗꯤ ꯌꯥꯕꯗꯣ, ꯐꯧ ꯐꯧ ꯍꯥꯏ꯫ ꯃꯦꯟ ꯃꯥꯟ ꯇꯥꯗꯦꯗ꯫ ꯑꯩꯅ ꯁꯣꯝꯗ ꯇꯛꯄꯗ, "ꯍꯣ ꯏꯃꯥ ꯁꯤꯔꯦ, ꯍꯣ ꯏꯃꯥ ꯁꯤꯔꯦ" ꯍꯥꯏꯔꯦ꯫ ꯑꯩꯅ ꯈꯟꯕꯅ ꯑꯩꯅ ꯁꯣꯝꯗ ꯇꯛꯑꯒ ꯃꯈꯣꯏ ꯏꯃꯥꯗꯨ ꯁꯤꯔꯕ꯭ꯔꯥ ꯁꯤꯅꯤꯗꯅ, ꯁꯥꯔ, ꯑꯩꯅ ꯈꯜꯂꯤꯁꯤꯅ꯫ ꯅꯪꯅ ꯃꯔꯣꯜ ꯑꯃ ꯒꯥꯡꯃꯩ꯫ ꯀꯔꯤꯅꯣ? ꯅꯪꯅ ꯃꯔꯣꯜ ꯑꯃ ꯒꯥꯡꯃꯩ, ꯑꯩꯅ ꯃꯔꯣꯜ ꯑꯃ ꯑꯣꯏꯕ, ꯑꯗꯨꯅ ꯑꯩꯅ ꯃꯔꯣꯜ ꯑꯅꯤ ꯑꯣꯏꯕꯅ ꯀꯔꯤ ꯑꯣꯏꯕꯅꯣ? ꯃꯔꯣꯜ ꯑꯃ ꯑꯣꯏꯕꯁꯤꯅ ꯀꯔꯤ ꯑꯣꯏꯕꯅꯣ, ꯁꯥꯔ? ꯏꯍꯦ, ꯃꯔꯣꯜ ꯑꯃ ꯍꯥꯏꯕꯗꯤꯅꯦ, ꯅꯪꯒꯤ ꯃꯑꯣꯡ ꯃꯇꯧꯁꯤꯅ ꯑꯃ ꯍꯥꯏꯕ꯫ ꯑꯁ, ꯈꯪꯗꯦꯗ, ꯁꯥꯔ꯫ ꯈꯟꯕꯒꯤ ꯂꯣꯏꯕ ꯅꯥꯏꯔꯣꯏꯗ, ꯀꯔꯤꯅꯣ ꯈꯪꯗꯦ꯫ ꯑꯗꯨ, ꯁꯥꯔ, ꯀꯔꯤꯅꯣ ꯍꯧꯖꯤꯛꯁꯦ ꯚꯣꯠꯀꯤ ꯅꯨꯃꯤꯗꯥꯡ ꯋꯥꯏꯔꯝꯗ, ꯁꯥꯔ, ꯅ꯭ꯌꯨꯇ꯭ꯔꯦꯂꯥ ꯈꯔꯒ ꯍꯋꯥꯏ ꯈꯔꯒ ꯀꯥꯡꯍꯧ ꯉꯧꯔ ꯉꯧꯔꯒ, ꯁꯥꯔ, ꯍꯧꯖꯤꯛꯁꯦ ꯆꯦꯔꯪ ꯃꯌꯣꯝ ꯃꯌꯣꯝ ꯊꯥꯗꯔꯒ ꯃꯤ ꯃꯌꯥꯝ ꯀꯔꯤꯅꯣ ꯂꯤꯚꯔ ꯌꯥꯝꯅ ꯁꯤꯟꯕ ꯍꯧꯔꯦ ꯍꯥꯏꯌꯦ, ꯁꯥꯔ꯫ ꯀꯔꯤ? ꯀꯗꯥꯏꯗ? ꯁꯥꯔ, ꯚꯣꯠꯀꯤ꯫ ꯑꯣ, ꯚꯣꯠꯀꯤ ꯑꯔꯦꯝꯕ ꯄꯥꯝꯕ, ꯃꯤꯉꯣꯟꯗꯒꯤ ꯂꯧꯊꯣꯛꯄ ꯆꯥꯊꯣꯛꯄ, ꯑꯗꯨꯒ ꯃꯗꯨꯅ ꯃꯕꯨꯛ ꯊꯟꯒꯗꯧꯔꯤꯕꯅꯦꯅ ꯂꯩꯔꯤꯕꯅꯤ꯫ ꯃꯗꯨꯅꯗꯤ ꯀꯔꯤ ꯑꯣꯏꯔꯛꯄ ꯇꯥꯏ? ꯂꯩꯕꯥꯛ ꯑꯁꯦ ꯃꯥꯡꯕ ꯇꯥꯕꯅꯤ꯫ ꯃꯈꯣꯏ ꯃꯈꯣꯏꯅ ꯃꯗ ꯂꯧꯊꯣꯛꯈꯤꯕ ꯆꯥꯊꯣꯛꯈꯤꯕꯗꯨ ꯃꯤꯅ ꯍꯌꯦꯡ ꯆꯦ ꯑꯃꯗ ꯏꯁꯜꯂꯒ ꯍꯣꯔꯦꯟ ꯅꯨꯃꯤꯗꯥꯡꯗꯤ ꯍꯤꯁꯥꯞ ꯇꯧꯗꯨꯅ ꯂꯩꯔꯝꯒꯗꯧꯔꯤꯕꯅꯤ꯫ ꯆꯥꯊꯣꯛꯈ꯭ꯔꯕꯅꯤꯅ ꯑꯩꯁꯨ ꯉꯥꯏ, ꯃꯤꯁꯨ ꯉꯥꯏ, ꯂꯣꯏꯅꯃꯛ ꯈꯣꯝꯒꯠꯅꯅꯕ ꯍꯣꯠꯅꯔꯛꯄ ꯇꯥꯕꯅꯤ꯫ ꯃꯈꯣꯏꯅ ꯄꯩꯁꯥ ꯅꯝꯕꯗꯤ ꯅꯠꯇꯦ, ꯃꯈꯣꯏꯅ ꯄꯩꯁꯥ ꯁꯥꯕꯗꯤ ꯅꯠꯇꯦ꯫ ꯃꯥꯏ ꯄꯥꯛꯂꯒ ꯃꯤꯁꯨ ꯀꯥꯟꯅꯅꯕ ꯇꯧꯔꯛꯀꯗꯧꯔꯤꯕꯅꯤ꯫ ꯃꯤꯡꯆꯠ ꯂꯩꯕ, ꯑꯗꯨꯒ ꯃꯤꯒꯤ ꯃꯃꯥꯡꯗ ꯑꯩꯈꯣꯏꯁꯨ ꯁꯤꯒꯨꯝꯅ ꯂꯩꯄꯥꯛ ꯑꯁꯤꯒꯤꯗꯃꯛ ꯍꯣꯠꯅꯔꯝꯃꯤ ꯍꯥꯏꯕꯗꯣ ꯃꯤꯁꯨ ꯃꯁꯛ ꯇꯥꯛꯅꯤꯡꯂꯤꯕꯅꯤ꯫ ꯚꯣꯠ ꯂꯦꯞꯄ ꯀꯔꯤꯁꯨ ꯀꯥꯏꯗꯦ꯫ ꯚꯣꯠ ꯂꯦꯞꯄ ꯍꯥꯏꯕꯁꯤ ꯗꯦꯃꯣꯀ꯭ꯔꯦꯁꯤꯒꯤ ꯃꯅꯨꯡꯗ ꯌꯥꯎꯕꯅꯤ꯫ ꯑꯗꯨꯕꯨ ꯗꯦꯃꯣꯀ꯭ꯔꯦꯁꯤꯒꯤ ꯃꯅꯨꯡꯗ ꯄꯤꯔꯤꯕ ꯇꯣꯉꯥꯟ ꯇꯣꯉꯥꯟꯕ ꯀꯣꯟꯁꯇꯤꯇ꯭ꯌꯨꯁꯟꯅ ꯃꯤ ꯑꯃꯅ ꯚꯣꯠ ꯂꯦꯞꯄ ꯃꯇꯝꯗ ꯃꯍꯥꯛꯀꯤ ꯃꯤ ꯑꯣꯏꯅꯅꯕ ꯚꯣꯠ ꯈꯣꯝꯃꯨ ꯍꯥꯏꯕꯗꯤ ꯌꯥꯎꯏ꯫ ꯑꯗꯨꯕꯨ ꯚꯣꯠꯇꯨ ꯈꯣꯝꯕ ꯃꯇꯝꯗ ꯃꯍꯥꯛꯀꯤ ꯑꯣꯏꯅꯅꯕꯒꯤꯗꯃꯛ ꯑꯔꯦꯝ ꯑꯄꯥ ꯄꯤꯖꯧ, ꯁꯦꯜ ꯄꯤꯔꯒ ꯀꯔꯞ ꯇꯧꯔꯒ ꯃꯍꯥꯛꯄꯨ ꯃꯃꯤꯠ ꯊꯛꯀꯠꯍꯜꯂꯒ ꯃꯍꯥꯛꯀꯤ ꯊꯃꯣꯏ ꯑꯗꯨꯕꯨꯗꯤ ꯖꯣꯏ ꯇꯧꯅꯕ ꯁꯦꯜ ꯄꯤꯔꯒ ꯃꯈꯣꯏꯕꯨ ꯂꯩꯌꯨ ꯍꯥꯏꯕꯗꯤ ꯌꯥꯎꯕ ꯅꯠꯇꯦ꯫ ꯁꯥꯔ, ꯑꯗꯨꯗꯤ ꯀꯔꯤꯅꯣ ꯚꯣꯠ ꯃꯌꯥꯒꯤ ꯁꯥꯔ ꯑꯃꯨꯛ ꯃꯦꯖꯤꯁꯇ꯭ꯔꯦꯠꯀꯤ ꯍꯨꯀꯨꯝ ꯑꯃꯨꯛ ꯊꯣꯛꯂꯛꯀꯗ꯭ꯔꯥ? ꯑꯩꯈꯣꯏ ꯁꯥꯔ SPꯒꯤ ꯀꯔꯤ ꯀꯔꯤꯅꯣ ꯑꯃꯨꯛ ꯂꯥꯛꯀꯗ꯭ꯔꯥ ꯁꯥꯔ? ꯌꯨ ꯐꯥꯕ, ꯃꯤ ꯐꯥꯕ, ꯚꯣꯠꯀꯤ ꯑꯊꯤꯡꯕ ꯂꯩꯒ ꯑꯗꯨ ꯇꯧꯏꯒ ꯇꯧꯔꯣꯏꯗ꯭ꯔꯥ ꯁꯥꯔ? ꯇꯧꯔꯛꯀꯗꯣꯏꯅꯤ꯫ ꯁꯣꯏꯗꯅ ꯇꯛꯊꯔꯛꯀꯗꯣꯔꯤꯕꯅꯤ꯫ ꯐꯤꯔꯥꯟ ꯄꯥꯏꯕ ꯍꯧꯔꯕꯅꯤ ꯍꯧꯖꯤꯛ꯫ ꯑꯔꯦꯝ ꯑꯄꯥ ꯆꯥꯒꯗꯧꯕꯒꯤ, ꯂꯧꯒꯗꯧꯕꯒꯤ, ꯃꯁꯤꯇꯕꯨ ꯇꯧꯒꯦ ꯍꯥꯏꯗꯅ ꯃꯈꯟ ꯃꯈꯟꯅꯤ ꯂꯩꯔꯤꯕꯁꯤ꯫ ꯑꯁ, ꯁꯥꯔ, ꯃꯁꯤ ꯀꯔꯤꯅꯣ ꯐꯥꯔ ꯐꯥꯔꯒ ꯐꯨꯊꯕ ꯌꯥꯕ ꯑꯣꯏꯔꯗꯤ ꯈꯪꯒꯗꯕꯅꯤꯗ, ꯁꯥꯔ꯫ ꯉꯁꯥꯏꯒꯤ ꯃꯈꯣꯡ ꯈꯨꯔꯥꯏꯗꯨꯗ ꯄꯥꯏꯔꯒꯀꯣ, ꯀꯤ ꯀꯨ, ꯀꯤ ꯀꯨ, ꯀꯤ ꯀꯨꯅ ꯈꯨꯔꯥꯏꯗꯨꯗ ꯊꯥꯎ ꯇꯩꯔꯒ ꯇꯛꯑꯗꯤ, "ꯑꯣ, ꯏꯃꯥ ꯁꯤꯔꯦ, ꯑꯣ, ꯏꯃꯥ ꯁꯤꯔꯦ, ꯑꯣ, ꯏꯃꯥ ꯁꯤꯔꯦ" ꯇꯧꯔꯗꯤ, ꯁꯥꯔ, ꯃꯈꯣꯏ ꯃꯈꯣꯏꯒꯤ ꯏꯃꯥꯗꯨ ꯁꯤꯒꯗ꯭ꯔꯥ, ꯁꯥꯔ? ꯀꯗꯥꯏꯗꯒꯤ ꯁꯤꯒꯗꯦ, ꯒꯥꯡꯃꯩ? ꯑꯁ, ꯂꯤꯚꯔꯗꯤ ꯐꯅꯌꯥꯝ ꯁꯤꯜꯂꯅꯤꯗꯀꯣ ꯍꯟꯗꯛꯀꯤ ꯃꯇꯥꯡꯁꯦ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯐꯨꯊꯅꯕ꯫ ꯀꯟꯕꯤꯅꯕ꯫ Thank you, sir. Welcome. ꯐꯨꯊꯅꯕ, ꯀꯟꯕꯤꯅꯕ, ꯏꯟꯁꯄꯦꯛꯇꯔ ꯇꯌꯥꯏ, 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 ꯂꯥꯛꯂꯦ, ꯂꯥꯛꯂꯦ꯫ ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ ꯇꯥꯕꯤꯔꯤꯕꯁꯤꯡ꯫ ꯏꯅꯥꯛꯇꯗ ꯂꯩꯍꯟꯅꯤꯡꯉꯤ ꯅꯨꯡꯁꯤꯕ ꯅꯪꯕꯨ, ꯏꯃꯤꯠ ꯄꯦꯟꯅ ꯌꯦꯡꯖꯅꯤꯡꯉꯤ ꯅꯨꯡꯁꯤꯕ꯫ ꯍꯟꯅ ꯍꯟꯅ ꯊꯥꯒꯠꯆꯔꯤ ꯉꯁꯤꯒꯤ ꯊꯧꯔꯝ ꯑꯁꯤꯒꯤꯗꯃꯛ ꯑꯊꯦꯡꯕ ꯐꯥꯎꯕ ꯇꯥꯕꯤꯔꯤꯕꯁꯤꯡ, ꯂꯣꯏꯅꯅ ꯐꯤꯗꯕꯦꯛ ꯑꯃꯗꯤ ꯀꯃꯦꯟꯠ ꯈꯔ ꯄꯥꯖꯒꯦ꯫ ꯉꯁꯤꯒꯤ ꯇꯥꯡꯀꯛ ꯑꯁꯤ ꯑꯗꯣꯝꯅ ꯇꯥꯕꯤꯔꯒ ꯑꯗꯣꯝꯒꯤ ꯊꯃꯣꯏꯗ ꯀꯔꯤ ꯐꯥꯎꯕꯤꯕꯒꯦ? ꯕꯤꯔꯦꯟꯗ꯭ꯔ ꯃꯉꯥꯡ, ꯊꯥꯒꯠꯆꯔꯤ꯫ ꯌꯥꯏꯐꯕꯗꯤ ꯂꯝꯇꯥꯛ ꯆꯥꯎꯒꯅꯤ ꯊꯥꯖꯗꯦ꯫ ꯑꯣꯀꯦ꯫ ꯕꯤꯗ꯭ꯌꯥꯁꯨ ꯁꯣꯏꯅꯥꯏꯕ ꯊꯃꯣꯏꯗꯤ ꯅꯠꯇꯦ ꯅ ꯇꯥꯛꯄꯤꯔꯦ꯫ So, thank you so much, Birendra Mangang, thank you. ꯑꯗꯣꯝꯒꯤ ꯋꯥꯈꯜꯂꯣꯟ ꯁꯤꯌꯔ ꯇꯧꯕꯤꯔꯛꯄ꯫ ꯏꯕꯦꯝꯃꯜ ꯗꯦꯕꯤ, thank you so much. M ꯑꯥꯏ ꯁꯤꯡ, ꯊꯥꯒꯠꯆꯔꯤ꯫ ꯒꯥꯡꯃꯩ ꯀꯦꯟꯗꯤꯗꯦꯠꯀꯤ ꯃꯌꯨꯝꯗ ꯆꯠꯄꯤꯔꯨꯅꯨ꯫ ꯊꯥꯒꯠꯆꯔꯤ, ꯊꯥꯒꯠꯆꯔꯤ꯫ ꯁꯨꯔ ꯑꯣꯀꯦ, ꯉꯁꯤꯗꯤ ꯌꯥꯝꯅ ꯅꯨꯡꯉꯥꯏꯌꯦꯅ ꯇꯥꯛꯄꯤꯔꯦ꯫ ꯁꯨꯔ ꯑꯣꯀꯦ, after long time. ꯙꯤꯔꯦꯟ ꯈꯨꯟꯗꯣꯡꯕꯝ, ꯏꯟꯁꯄꯦꯛꯇꯔ ꯇꯌꯥꯏ ꯌꯥꯝꯅ ꯅꯨꯡꯉꯥꯏꯖꯩ, ꯇꯥꯕꯒꯤ ꯄꯦꯟꯕ ꯅꯥꯏꯗꯦ ꯍꯥꯏꯅ ꯇꯥꯛꯄꯤꯔꯛꯄ꯫ ꯁꯨꯕꯥꯁ, ꯊꯥꯒꯠꯆꯔꯤ꯫ ꯔꯣꯕꯔꯠ ꯌꯨꯝꯅꯥꯝ ꯃꯉꯥꯡꯆꯥ, ꯑꯃꯨꯛ ꯀꯞꯍꯜꯂꯒ ꯁꯔ ꯒꯥꯡꯃꯩꯅ ꯑꯃꯨꯛ ꯅꯣꯛꯍꯜꯂꯤ꯫ ꯑꯩꯗꯤ ꯅꯣꯛꯄꯗ ꯅꯨꯡꯗꯥꯡꯅꯤ ꯍꯥꯏꯕ ꯀꯥꯎꯔꯨꯔꯦꯅ ꯇꯥꯛꯄꯤꯔꯛꯑꯦ꯫ ꯊꯥꯒꯠꯆꯔꯤ, ꯊꯥꯒꯠꯆꯔꯤ꯫ ꯌꯥꯝ ꯅꯨꯡꯉꯥꯏꯖꯩ ꯍꯥꯏꯕꯤꯔꯛꯄꯁꯤꯒꯤꯗꯃꯛꯇꯁꯨ꯫ ꯑꯦꯂꯤꯁ, ꯊꯥꯒꯠꯆꯔꯤ꯫ ꯏꯅꯥꯛꯇꯗ ꯂꯩꯍꯟꯅꯤꯡꯉꯤ ꯍꯥꯏꯕ ꯏꯁꯩꯁꯤ ꯍꯥꯏꯕꯤꯔꯛꯄ꯫ ꯅꯥꯎꯔꯦꯝ ꯅꯥꯎꯕꯤ, ꯊꯥꯒꯠꯆꯔꯤ ꯅꯥꯎꯕꯤ꯫ ꯃꯣꯅꯤ ꯉꯥꯏꯔꯥꯡꯕꯝ, ꯊꯥꯒꯠꯆꯔꯤ꯫ ꯌꯨ ꯑꯥꯔ ꯈꯤꯇꯪꯗꯤ ꯍꯥꯈꯤꯕ ꯃꯥꯜꯂꯤ ꯍꯥꯏꯕꯁꯤ ꯃꯌꯥꯝꯅ ꯂꯣꯏ ꯍꯥꯏꯅꯩ, ꯑꯗꯣ ꯑꯩꯁꯨ ꯋꯥꯈꯜꯗꯗꯤ ꯈꯤꯇꯪ ꯐꯥꯎꯈꯤ, ꯑꯗꯨꯕꯨ ꯑꯩꯈꯣꯏꯒꯤ ꯁꯤꯗ ꯌꯥꯜꯂꯤꯕ ꯕꯜꯕꯁꯤꯡꯁꯦ ꯍꯥꯏꯕ꯭ꯔꯅ ꯌꯦꯡꯕꯅꯦ, ꯑꯗꯣ ꯕꯜꯕ ꯑꯃꯈꯛꯇꯪꯗꯤ ꯈꯤꯇꯪ ꯍꯥꯏꯔꯞ ꯇꯧꯈꯤ, ꯚꯥꯞꯅꯅꯤ ꯈꯪꯗꯦ, ꯑꯗꯨꯕꯨ ꯑꯩꯈꯣꯏꯅ ꯃꯥꯒꯤ ꯑꯦꯄꯤꯁꯦꯟꯇꯔ ꯍꯥꯏꯇꯥꯔꯦ, ꯂꯩꯔꯤꯕ ꯑꯦꯄꯤꯁꯦꯟꯇꯔꯗꯨꯒꯤ ꯅꯛꯄ ꯃꯐꯝꯗꯅ ꯈꯔ ꯍꯦꯟꯅ ꯅꯛꯅ ꯂꯩꯔꯝꯒꯅꯤ ꯈꯜꯂꯤ꯫ ꯑꯗꯣ ꯃꯦꯒꯅꯤꯆꯨꯠ ꯌꯥꯝꯅ ꯅꯦꯝꯃꯝꯒꯗꯕ ꯃꯥꯜꯂꯤ, ꯑꯗꯨꯕꯨ ꯈꯪꯉꯅꯤ ꯉꯥꯏꯍꯥꯛ ꯂꯩꯔꯒꯗꯤ꯫ ꯁꯣ, ꯊꯥꯒꯠꯆꯔꯤ ꯂꯥꯏꯆꯣꯝꯕꯝ ꯁꯨꯅꯤꯕꯂꯥ꯫ ꯁꯔ, ꯂꯥꯏꯚ ꯇꯥꯕ ꯂꯣꯏꯈꯤꯕꯅ ꯍꯥꯟꯈ꯭ꯔꯦ, ꯉꯥꯏꯍꯥꯛ ꯇꯨꯝꯊꯔꯨꯕꯅ꯫ ꯉꯁꯤ ꯑꯗꯨꯝ ꯀꯛꯁꯤ, ꯉꯁꯤꯒꯤꯁꯦ ꯑꯗꯨꯝ ꯁꯥꯡꯁꯨ ꯌꯥꯝ ꯁꯥꯡꯕꯅꯦ꯫ So, thank you so much. ꯑꯁꯥ ꯅꯣꯡꯊꯣꯝꯕꯝ, ꯊꯥꯒꯠꯆꯔꯤ꯫ ꯀꯣꯟꯁꯝ ꯕꯤꯃꯣꯂꯥ, ꯁꯔ, ꯉꯁꯤꯒꯤ ꯇꯥꯡꯀꯛ 302 ꯍꯥꯏꯅꯤꯡꯉꯥꯏ ꯂꯩꯇꯅ ꯐꯖꯩ, ꯌꯥꯝꯅ ꯅꯨꯡꯉꯥꯏꯖꯩꯅ ꯇꯥꯛꯄꯤꯔꯦ꯫ Thank you so much. ꯇꯥꯡꯀꯛ ꯄꯔꯤꯡ ꯑꯃꯈꯛ ꯍꯥꯏꯇꯥꯔꯦ ꯍꯥꯞꯆꯤꯟꯖꯕꯅꯤ ꯃꯁꯤꯒꯤ ꯇꯥꯡꯀꯛꯇ꯫ ꯑꯗꯨꯒ ꯑꯍꯥꯟꯕꯗ ꯁꯨꯅꯤꯜꯅ ꯃꯤꯔꯥꯏꯈ꯭ꯔꯒꯕꯁꯨ ꯌꯥꯏꯐꯕꯒꯤ ꯊꯃꯣꯏꯅ ꯑꯁꯦꯡꯕ ꯅꯨꯡꯁꯤꯖꯕ ꯑꯃꯨꯛ ꯂꯥꯛꯑꯀꯥꯟꯗ ꯀꯔꯤ ꯑꯃꯨꯛ ꯂꯥꯛꯀꯗꯒꯦ ꯍꯥꯏꯕ ꯇꯥꯡꯀꯛ ꯑꯃ ꯎꯠꯆꯕꯅꯦ ꯍꯥꯏꯇꯥꯔꯦ꯫ So, thank you so much, ꯇꯣꯛꯄꯝ ꯑꯇꯣꯟ꯫ ꯑꯉꯛꯄꯅꯤ ꯁꯥꯔꯒꯤ ꯈꯣꯟꯖꯦꯜ, ꯀꯦꯔꯦꯛꯇꯔ ꯀꯌꯥꯒꯤ ꯋꯥꯔꯤ ꯁꯥꯕꯤꯕ꯫ Thank you so much. ꯏꯕꯦꯝꯆꯥ ꯂꯩꯃ ꯇꯦꯟꯊꯥ, ꯊꯥꯒꯠꯆꯔꯤ꯫ ꯉꯁꯤꯒꯤ ꯑꯦꯄꯤꯁꯣꯗ ꯍꯥꯏꯅꯤꯡꯉꯥꯏ ꯂꯩꯇꯅ ꯅꯨꯡꯁꯤ ꯇꯥꯛꯄꯤꯔꯤ꯫ ꯁꯣ, ꯕꯤꯗ꯭ꯌꯥꯒꯤ ꯀꯀꯥ ꯑꯃꯗꯤ ꯌꯥꯏꯐꯕ꯫ So, thank you so much. Character ꯃꯌꯥꯝꯁꯤ ꯁꯥꯔꯛꯄꯅꯤꯅ ꯍꯥꯏꯇꯥꯔꯦ꯫ ꯁꯝꯖꯥꯏ ꯍꯨꯏꯔꯦꯝꯕꯝ, ꯁꯥꯔ, ꯉꯁꯤꯒꯤ ꯂꯥꯏꯚ ꯌꯥꯝꯅ ꯅꯨꯡꯉꯥꯏꯖꯩ ꯄꯤꯔꯦ꯫ Thank you, thank you, thank you. ꯍꯟꯅ ꯍꯟꯅ ꯊꯥꯒꯠꯆꯔꯤ꯫ ꯑꯗꯨꯒ ꯑꯀꯣꯏꯖꯝ ꯁꯅꯥꯇꯣꯝꯕꯤ, ꯕꯤꯗ꯭ꯌꯥꯒꯤ ꯄꯨꯟꯁꯤ ꯀꯔꯝ ꯊꯣꯛꯂꯒꯕꯅ ꯇꯥꯛꯄꯤꯔꯛꯏ꯫ Thank you so much. ꯒꯨꯅꯤꯇꯥ ꯅꯣꯡꯊꯣꯝꯕꯝ, ꯊꯥꯒꯠꯆꯔꯤ, ꯌꯥꯝꯅ ꯅꯨꯡꯉꯥꯏꯅ ꯇꯥꯛꯄꯤꯔꯛꯄ꯫ ꯑꯗꯨꯒ ꯏꯅꯥꯎ ꯊꯣꯛꯆꯣꯝ, ꯊꯥꯒꯠꯆꯔꯤ ꯁꯥꯔ, ꯉꯁꯤꯒꯤ ꯑꯦꯄꯤꯁꯣꯗ ꯌꯥꯝꯅ ꯐꯖꯩ꯫ ꯕꯤꯗ꯭ꯌꯥꯒꯤ ꯄꯨꯟꯁꯤ ꯀꯔꯝ ꯊꯣꯛꯂꯒꯕ? ꯌꯥꯏꯐꯕꯅ ꯕꯤꯗ꯭ꯌꯥꯕꯨ ꯊꯃꯣꯏ ꯁꯦꯡꯅ ꯅꯨꯡꯁꯤꯖꯕ ꯃꯥꯜꯂꯤ꯫ ꯅꯨꯡꯁꯤꯕ ꯑꯁꯦꯡꯕ ꯍꯥꯏꯕꯁꯤꯗꯤ ꯑꯗꯨꯝ ꯈꯪꯕꯅꯤꯗ, ꯑꯗꯨꯝ ꯍꯥꯏꯔꯛꯄꯗ ꯃꯌꯦꯛ ꯁꯦꯡꯅ ꯑꯗꯨꯝ ꯈꯪꯕ ꯌꯥꯕꯅꯤ꯫ ꯑꯅꯤꯃꯛꯇꯨ ꯆꯞ ꯃꯥꯟꯅꯩ, ꯑꯗꯨꯕꯨ ꯂꯩꯔꯤꯕ ꯑꯅꯤꯗꯨꯒꯤ ꯇꯥꯡꯀꯛꯇꯣ ꯍꯥꯏꯇꯥꯔꯦꯀꯣ, ꯑꯗꯨ ꯃꯌꯥꯝꯅ ꯌꯥꯝ ꯗꯤꯐꯔꯦꯟꯁ ꯍꯥꯏꯇꯥꯔꯦ, ꯃꯗꯨ ꯃꯌꯥꯝꯅ ꯑꯗꯨꯝ ꯎꯕꯤꯕ ꯉꯥꯛꯇꯅꯤ, ꯂꯣꯏꯅꯃꯛ ꯈꯪꯉꯤ ꯃꯌꯥꯝꯅ꯫ Thank you so much, ꯇꯝꯐꯥ꯫ ꯉꯁꯤꯒꯤ ꯑꯦꯄꯤꯁꯣꯗ ꯑꯁꯨꯛꯀꯤ ꯃꯇꯤꯛ ꯐꯖꯩ, ꯍꯥꯏꯅꯤꯡꯉꯥꯏ ꯂꯩꯇꯅ ꯊꯥꯒꯠꯆꯔꯤꯅ ꯇꯥꯛꯄꯤꯔꯛꯏ꯫ Thank you. ꯄ꯭ꯔꯥꯅꯦꯁꯣꯔꯤ ꯈꯨꯟꯗ꯭ꯔꯥꯛꯄꯝ, ꯊꯥꯒꯠꯆꯔꯤ ꯁꯥꯔ, ꯉꯁꯤꯒꯤ ꯇꯥꯡꯀꯛ ꯌꯥꯝꯅ ꯅꯨꯡꯉꯥꯏꯖꯩ꯫ ꯑꯗꯨꯒ ꯁꯥꯔ ꯁꯟꯖꯤꯅ ꯁꯛꯄ ꯏꯁꯩꯗꯨ ꯌꯥꯝ ꯐꯖꯩꯅ ꯇꯥꯛꯄꯤꯔꯛꯏ꯫ ꯌꯥꯝ ꯅꯨꯡꯉꯥꯏꯌꯦ, ꯁꯥꯔꯅ ꯇꯝꯕꯤꯌꯨ, ꯁꯥꯔ ꯁꯟꯖꯤꯠꯇ꯫ ꯁꯣꯏꯗꯅ ꯇꯝꯖꯒꯦ, ꯄ꯭ꯔꯥꯅꯦꯁꯣꯔꯤ ꯈꯨꯟꯗ꯭ꯔꯥꯛꯄꯝ꯫ ꯑꯗꯨꯒ ꯐꯪꯁꯟꯒꯨꯝꯕ ꯇꯧꯔꯀꯥꯟꯗꯗꯤ ꯅꯔꯁꯤꯡꯒ ꯁꯟꯖꯤꯠꯀ ꯍꯟꯗꯛꯇꯤ ꯏꯁꯩ ꯁꯛꯇꯕ ꯌꯥꯗ꯭ꯔꯦ, ꯃꯌꯥꯝꯅꯁꯨ ꯋꯥ ꯊꯣꯛꯑꯕꯅꯤ꯫ ꯑꯗꯨꯅ ꯍꯟꯗꯛꯇꯤ ꯃꯣꯏ ꯏꯁꯩ ꯃꯉꯥ ꯃꯉꯥꯒꯨꯝꯕ, ꯇꯔꯨꯛ ꯇꯔꯨꯛꯀꯨꯝꯕ ꯑꯩꯈꯣꯏ ꯐꯪꯁꯟꯗ ꯁꯣꯏꯗꯅ ꯁꯛꯑꯗꯕꯅꯤ꯫ ꯍꯧꯖꯤꯛ ꯗꯥꯏꯃꯟ ꯗꯣꯅꯔꯁ ꯂꯩꯔꯤꯕ ꯃꯌꯥꯝ, ꯅꯨꯡꯁꯤꯕꯤꯕ ꯃꯌꯥꯝ, ꯑꯩꯈꯣꯏ ꯃꯔꯛꯇ ꯀꯣꯔꯣꯅꯥꯁꯦ ꯈꯤꯇꯪꯗ ꯐꯈꯤꯁꯅꯨ, ꯍꯦꯛ ꯐꯕꯒ ꯑꯩꯈꯣꯏ ꯐꯪꯁꯟ ꯑꯗꯨꯝ ꯇꯧꯒꯗꯕ ꯂꯩꯔꯦ ꯍꯥꯏꯇꯥꯔꯦꯀꯣ꯫ ꯑꯗꯨꯗ ꯇꯧꯕꯗꯨꯗ ꯃꯌꯥꯝ ꯄꯨꯟꯅ ꯌꯦꯡꯃꯤꯟꯅꯁꯤ꯫ So, thank you so much. ꯃꯌꯥꯝꯁꯨ ꯏꯁꯩ ꯁꯛꯄ, ꯑꯩꯈꯣꯏꯁꯨ ꯁꯛꯄ, ꯑꯩꯈꯣꯏꯒꯤꯗꯤ ꯂꯣꯏꯅꯃꯛ ꯇꯧꯏ ꯍꯥꯏꯇꯥꯔꯦꯅꯦꯀꯣ꯫ ꯍꯩꯕ ꯍꯩꯇꯕꯗꯨꯅ ꯑꯃꯅꯤꯀꯣ꯫ ꯑꯗꯣ ꯊꯥꯒꯠꯆꯔꯤ ꯏꯆꯟ꯫ ꯉꯁꯤꯅ ꯂꯥꯏꯚ ꯌꯥꯎꯕ ꯑꯍꯥꯟꯕꯅꯤ, ꯌꯥꯝꯅ ꯅꯨꯡꯉꯥꯏꯅ ꯇꯥꯛꯄꯤꯔꯤ ꯏꯆꯟ ꯗꯦꯕꯤ꯫ Thank you so much, ꯏꯆꯟ ꯗꯦꯕꯤ꯫ ꯄꯨꯝꯅꯃꯛ ꯃꯤꯡ, ID ꯄꯨꯝꯅꯃꯛꯁꯦ ꯑꯩꯅ ꯍꯟꯕ ꯍꯟꯗꯕ ꯑꯩ ꯃꯤꯡ ꯂꯣꯏꯅ ꯀꯧꯖꯔꯦ, ꯋꯥꯔꯧꯕꯤꯔꯣꯏ꯫ ꯀꯔꯤꯒꯨꯝꯕ ꯄꯨꯝꯅꯃꯛ ꯍꯥꯏꯇꯥꯔꯦ, ꯏꯊꯛ ꯊꯣꯡꯕꯁꯨ ꯑꯗꯨꯝ ꯂꯣꯏ ꯃꯤꯡ ꯀꯧꯔꯦ, ꯆꯍꯤ ꯊꯥꯕ ꯅꯠꯇꯕꯅꯤꯅ꯫ ꯆꯍꯤ ꯊꯥꯔꯛꯑꯕꯨꯗꯤ ꯃꯤꯡ ꯅꯞꯄ ꯀꯧꯕ ꯃꯇꯝꯗ ꯍꯥꯏꯇꯥꯔꯦ, ꯌꯥꯎꯕ ꯌꯥꯕ꯫ Thank you so much, ꯉꯁꯤ ꯏꯍꯥꯟ ꯍꯥꯟꯕ ꯐꯦꯃꯤꯂꯤꯁꯤꯗ ꯖꯣꯏꯟ ꯇꯧꯕꯤꯔꯛꯄꯁꯤꯒꯤꯗꯃꯛ ꯑꯗꯣꯝꯕꯨ ꯇꯔꯥꯝ ꯇꯔꯥꯝꯅ ꯑꯣꯛꯆꯔꯤ꯫ ꯂꯩꯕꯤꯔꯤꯕ ꯃꯌꯥꯝ ꯄꯨꯝꯅꯃꯛꯅ ꯏꯆꯟ ꯗꯦꯕꯤꯕꯨ ꯇꯔꯥꯝꯅ ꯑꯣꯛꯄꯤꯌꯨ꯫ ꯏꯕꯦꯌꯥꯏ ꯑꯊꯣꯛꯄꯝ ꯊꯥꯒꯠꯆꯔꯤ, ꯑꯩꯗꯤ ꯒꯥꯡꯃꯩꯅ ꯉꯥꯡꯕ ꯇꯥꯕꯁꯦ ꯏꯅꯨꯡ ꯅꯨꯡꯉꯥꯏꯅ ꯇꯥꯛꯄꯤꯔꯛꯑꯦ꯫ ꯊꯥꯒꯠꯆꯔꯤ ꯏꯕꯦꯌꯥꯏ ꯑꯊꯣꯛꯄꯝ꯫ ꯃꯊꯦꯜꯅꯤ ꯍꯥꯏꯇꯥꯔꯦ ꯃꯌꯥꯝꯁꯦ꯫ ꯆꯥꯛꯂꯨꯛ ꯑꯃꯗ ꯌꯥꯎꯕ ꯃꯊꯦꯜꯒꯨꯝꯕꯅꯤ꯫ ꯀꯅꯥꯒꯨꯝꯕꯅ ꯁꯤꯡꯖꯨ, ꯀꯅꯥꯒꯨꯝꯕꯅ ꯍꯋꯥꯏ, ꯀꯅꯥꯒꯨꯝꯕꯅ ꯉꯥ ꯊꯣꯡꯕ, ꯀꯅꯥꯒꯨꯝꯕꯅ ꯎꯇꯤ, ꯀꯅꯥꯒꯨꯝꯕꯅ ꯁꯒꯣꯜ ꯍꯋꯥꯏ ꯊꯣꯡꯕ ꯍꯥꯏꯇꯥꯔꯦꯅꯦꯀꯣ꯫ ꯀꯅꯥꯒꯨꯝꯕꯅ ꯆꯒꯦꯝ ꯄꯣꯝꯕ꯫ Excuse me. ꯁꯣꯃꯦꯟꯗ꯭ꯔꯣ ꯀꯣꯟꯊꯧꯖꯝ ꯊꯥꯒꯠꯆꯔꯤ, ꯌꯥꯝꯅ ꯅꯨꯡꯉꯥꯏꯖꯩ꯫ ꯉꯁꯤꯒꯤ ꯋꯥꯔꯤꯁꯤ ꯑꯇꯣꯞꯄ ꯃꯍꯥꯎ ꯑꯃꯅꯦꯅ ꯇꯥꯛꯄꯤꯔꯛꯏ ꯁꯣꯃꯦꯟꯗ꯭ꯔꯣ꯫ ꯃꯗꯨꯃꯛꯅꯤ, ꯋꯥꯔꯤꯁꯤ ꯍꯥꯟꯅꯗꯒꯤ ꯄꯨꯝꯇꯣꯞ ꯇꯣꯞꯍꯜꯂꯒ ꯍꯥꯏꯇꯥꯔꯦ, ꯃꯁꯤ ꯋꯥꯔꯤꯁꯤꯗ ꯄꯨꯂꯤꯁ ꯀꯔꯝꯍꯥꯏꯅ ꯌꯥꯎꯍꯟꯁꯤꯒꯦꯅ ꯍꯣꯠꯅꯕꯗꯀꯣ, ꯀꯣꯛꯁꯤ ꯂꯩꯈꯥꯏꯕꯖꯥꯠꯅꯤ꯫ ꯅꯨꯡꯁꯤ ꯅꯨꯡꯉꯣꯟꯗ ꯄꯨꯂꯤꯁ ꯌꯥꯎꯍꯜꯂꯛꯄꯁꯦ ꯌꯥꯝ ꯂꯨꯏꯌꯦꯕ꯫ ꯑꯗꯨꯅ ꯄꯨꯂꯤꯁꯇꯤ ꯌꯥꯎꯗꯕꯗꯤ ꯌꯥꯗꯕ, ꯃꯔꯝꯗꯤ ꯄꯨꯂꯤꯁꯀꯤ ꯋꯥꯔꯤꯅꯤ, ꯁꯤꯔꯤꯌꯦꯜꯁꯦ ꯄꯨꯂꯤꯁꯀꯤ ꯁꯤꯔꯤꯌꯦꯜꯅꯦꯕ꯫ ꯑꯗꯨ ꯄꯨꯂꯤꯁꯇꯤ ꯌꯥꯎꯗ ꯌꯥꯗꯕ, ꯀꯔꯝꯍꯥꯏꯅ ꯌꯥꯎꯍꯟꯁꯤꯒꯦꯅ ꯀꯣꯛꯁꯦ ꯊꯥꯗꯕꯗꯀꯣ꯫ Thank you so much. ꯑꯗꯨꯒ ꯈꯨꯃꯟꯊꯦꯝ ꯔꯥꯖꯦꯟ, ꯊꯥꯒꯠꯆꯔꯤ ꯁꯥꯔ, ꯉꯁꯤꯒꯤ ꯑꯦꯄꯤꯁꯣꯗꯁꯤꯗꯤ ꯅꯨꯡꯉꯥꯏꯃꯟꯗꯨꯅ ꯌꯨꯍꯥꯔ ꯍꯥꯈ꯭ꯔꯦ꯫ ꯍꯥꯏꯕ ꯌꯥꯏ, ꯍꯥꯏꯕ ꯌꯥꯏ꯫ Thank you so much, Alice. ꯑꯗꯨꯒ ꯑꯣꯂꯤꯕꯤꯌꯥ ꯁꯣꯔꯣꯛꯈꯥꯏꯕꯝ, ꯊꯥꯒꯠꯆꯔꯤ꯫ ꯇꯌꯥꯏ꯫ So, thank you so much. ꯇꯥꯅ ꯇꯥꯅ ꯂꯣꯏꯈꯤꯕ ꯈꯪꯍꯧꯗꯦ꯫ ꯔꯤꯌꯥꯖꯨꯗꯤꯟ ꯈꯨꯂꯥꯛꯄꯝ, ꯊꯥꯒꯠꯆꯔꯤ꯫ ꯍꯅꯥꯅ꯫ ꯅꯥꯎꯕ ꯀꯩꯁꯥꯝ, ꯊꯥꯒꯠꯆꯔꯤ꯫ ꯇꯌꯥꯏ ꯀꯨꯏꯔ ꯀꯨꯏꯔꯒ ꯃꯒꯨꯟ ꯍꯦꯟꯒꯠꯂꯛꯏ꯫ ꯃꯌꯥꯝ ꯄꯨꯝꯅꯃꯛ ꯁꯞꯄꯣꯔꯠ ꯇꯧꯃꯤꯟꯅꯁꯤꯅ ꯇꯥꯛꯄꯤꯔꯦ꯫ Thank you so much. ꯕꯤꯒ꯭ꯌꯥꯔꯥꯅꯤ ꯁꯒꯣꯜꯁꯦꯝ, ꯁꯥꯔ, ꯅꯨꯄꯤ ꯐꯠꯇꯕ ꯁꯥꯕꯒꯤ ꯈꯨꯃꯥꯟꯁꯤꯗꯤ꯫ ꯑꯩꯅꯀꯣ ꯁꯥꯗ꯭ꯔꯁꯨ ꯅꯨꯄꯤ ꯑꯃꯅ ꯈꯣꯟꯖꯦꯜꯁꯤ ꯇꯧꯔꯒ ꯁꯥꯍꯜꯂꯝꯕ ꯇꯥꯔꯕ, ꯑꯩꯅ, "ꯑꯁ, ꯃꯥꯟꯗꯦ, ꯃꯥꯟꯗꯦ, ꯈꯔ ꯐꯠꯇꯕ, ꯈꯔ ꯐꯠꯇꯕ, ꯈꯔ ꯐꯠꯇꯕ ꯑꯣꯏꯌꯨ, ꯈꯔꯒ ꯍꯦꯟꯅ ꯐꯠꯇꯕꯤ ꯁꯥꯎ, ꯈꯔꯒ ꯍꯦꯟꯅ ꯐꯠꯇꯕꯤ ꯁꯥꯎ" ꯍꯥꯏꯔꯝꯗꯣꯏꯖꯥꯠꯅꯤ꯫ ꯃꯔꯝꯗꯤ ꯌꯥꯝ ꯃꯥꯜꯍꯟꯅꯤꯡꯕꯗꯣ꯫ ꯑꯩꯅ ꯁꯥꯔꯤꯁꯦ ꯁ꯭ꯋꯥꯏꯗ ꯑꯩꯈꯣꯏ ꯏꯆꯦ ꯃꯦꯝ ꯑꯩꯈꯣꯏ ꯌꯥꯝ ꯁꯥꯍꯟꯅꯤꯡꯉꯦꯕ꯫ ꯃꯁꯤ, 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 ꯃꯁꯤꯅ ꯇꯧꯔꯒ ꯀꯤꯟꯒ ꯀꯛꯁꯨꯒ ꯍꯠꯄꯤ ꯑꯃ ꯂꯩꯗꯥꯏꯅꯦꯀꯣ, ꯀꯣꯛꯁꯤꯒ ꯍꯠꯄꯗꯣ꯫ ꯁꯣ, ꯊꯥꯒꯠꯆꯔꯤ ꯒꯣꯕꯦꯟ ꯈꯨꯃꯟ꯫ ꯑꯗꯨꯒ ꯆꯤꯡꯈꯩ ꯉꯥꯟꯕ ꯂꯩꯈꯨꯔꯥꯝ, ꯊꯥꯒꯠꯆꯔꯤ꯫ ꯃꯇꯝ ꯀꯨꯏꯔꯕꯒꯤ ꯇꯨꯡꯗ ꯇꯔꯥꯝꯅ ꯑꯣꯛꯆꯔꯤ꯫ ꯁꯪꯒꯤꯇꯥ ꯈꯨꯟꯗꯣꯡꯕꯝ, ꯁꯥꯔ, ꯉꯁꯤꯒꯤ ꯋꯥꯔꯤ ꯇꯥꯡꯀꯛ ꯍꯥꯏꯅꯤꯡꯉꯥꯏ ꯂꯩꯇꯅ ꯅꯨꯡꯉꯥꯏꯖꯩ꯫ ꯇꯥꯛꯄꯤꯔꯛꯄ ꯕꯤꯃꯣꯂꯥ ꯅꯥꯎꯔꯦꯝ, ꯊꯥꯒꯠꯆꯔꯤ꯫ ꯔꯥꯐꯤꯛ ꯑꯍꯃꯗ, ꯍꯟꯅ ꯍꯟꯅ ꯊꯥꯒꯠꯆꯔꯤ꯫ ꯕꯤꯅꯣꯗꯤꯅꯤ ꯈꯣꯝꯗ꯭ꯔꯥꯝ, ꯊꯥꯒꯠꯆꯔꯤ꯫ ꯃꯣꯅꯤ ꯈꯨꯔꯥꯏꯖꯝ ꯃꯦꯃꯤ, ꯊꯥꯒꯠꯆꯔꯤ꯫ ꯃꯌꯥꯝ ꯄꯨꯝꯅꯃꯛ꯫ ITK ꯅꯤꯉꯣꯝꯕꯝ, ꯁꯥꯔꯅ ꯁꯥꯃꯨ ꯈꯣꯡꯕꯗꯨ ꯌꯥꯝ ꯃꯥꯜꯂꯤ꯫ Thank you, ITK. MD ꯐꯥꯔꯨꯛꯗꯤꯟ, ꯑꯗꯨꯒ ꯌꯥꯏꯐꯕꯒꯤ ꯃꯃꯥ ꯁꯥꯕꯗꯣ ꯌꯥꯝꯅ ꯃꯥꯜꯂꯦꯅ꯫ ꯐꯥꯔꯨꯛꯗꯤꯟ, thank you so much. ꯃꯗꯨ ꯀꯦꯔꯦꯛꯇꯔꯗꯣ ꯃꯃꯥꯗꯣ ꯈꯔ ꯐꯠꯍꯟꯗ꯭ꯔꯗꯤ ꯑꯁꯣꯝꯗ ꯃꯤꯠꯁꯦ ꯄꯤ ꯇꯥꯔꯛꯎ ꯌꯥꯔꯣꯏꯗꯣꯔꯤꯅꯤ꯫ ꯑꯗꯨꯅ ꯄꯤ ꯇꯥꯔꯛꯅꯕꯒꯤ ꯁꯣꯝꯗ ꯔꯥꯏꯑꯣꯠ ꯑꯃ ꯊꯥꯡꯒꯠꯂꯛꯄꯅꯤ ꯍꯥꯏꯇꯥꯔꯦ, ꯔꯥꯏꯑꯣꯠ ꯑꯃ ꯑꯣꯝꯃ ꯊꯝꯃꯤꯅꯤ, ꯑꯗꯨꯅ ꯁꯣꯝ ꯂꯥꯛꯏꯅꯤ ꯍꯥꯏꯇꯥꯔꯦ꯫ So thank you so much, ꯍꯟꯅ ꯍꯟꯅ ꯊꯥꯒꯠꯆꯔꯤ ꯁꯥꯔ꯫ ꯁꯨꯔꯖ ꯀꯨꯃꯥꯔ ꯈꯨꯃꯟꯊꯦꯝ ꯊꯥꯒꯠꯆꯔꯤ꯫ 55 ꯃꯤꯅꯤꯠꯁ ꯁꯥꯡꯕꯅꯤ, ꯑꯗꯨꯕꯨ ꯋꯥꯔꯤ ꯅꯨꯡꯉꯥꯏꯕꯅ ꯂꯣꯏꯈꯤꯕ ꯈꯪꯍꯧꯗꯦ꯫ ꯌꯦꯁ, ꯁꯨꯔꯖ ꯀꯨꯃꯥꯔ, ꯆꯨꯝꯕꯅꯤ꯫ ꯁꯂꯦꯖꯥ ꯁꯥꯐꯝ, sir, thanks for the episode 302 episode ꯇꯥꯛꯄꯤꯔꯛꯑꯦ꯫ ꯊꯥꯒꯠꯆꯔꯤ꯫ ꯎꯇꯝ ꯊꯤꯌꯥꯝ, ꯒꯥꯡꯃꯩꯅ ꯐꯥꯔꯁ ꯇꯥꯔꯦꯅ ꯇꯥꯛꯄꯤꯔꯛꯑꯦ꯫ ꯉꯁꯤꯒꯤ ꯃꯃꯤ ꯇꯤꯚꯤꯗ ꯑꯩꯈꯣꯏꯒꯤ ꯑꯣꯖꯥ ꯔꯣꯃꯤꯅꯦ, ꯑꯗꯨꯒ ꯑꯩꯈꯣꯏ ꯏꯇꯥꯎ ꯁꯗꯥꯅꯟꯗꯅꯦ, ꯑꯩꯅꯦ, ꯑꯩꯈꯣꯏ ꯑꯍꯨꯝ ꯐꯝꯃꯒ ꯑꯩꯈꯣꯏ ꯑꯥꯔꯇꯤꯁꯁꯤꯡꯅ ꯍꯧꯖꯤꯛ ꯀꯣꯔꯣꯅꯥꯁꯤꯗ ꯊꯦꯡꯅꯔꯤꯁꯤ ꯀꯔꯤꯅꯣ, ꯑꯗꯨ ꯃꯤꯌꯥꯝꯅ ꯑꯩꯈꯣꯏꯗ ꯎꯔꯤꯕ ꯃꯤꯠꯌꯦꯡ ꯀꯔꯤꯅꯣ, ꯑꯗꯨꯒ ꯄꯣꯂꯤꯇꯤꯀꯦꯜ ꯚꯣꯠ ꯂꯥꯛꯏꯕ ꯚꯣꯠꯁꯤꯗ ꯑꯩꯈꯣꯏꯒꯤ ꯃꯤꯠꯌꯦꯡ ꯀꯔꯤꯅꯣ ꯍꯥꯏꯅ ꯑꯩꯈꯣꯏ ꯑꯍꯨꯝ ꯈꯟꯅ ꯅꯩꯅꯕ ꯑꯃ ꯇꯧꯏ꯫ ꯉꯁꯤ ꯃꯤ ꯌꯥꯝꯅ ꯑꯗꯨꯝ ꯌꯦꯡꯕꯤ, ꯌꯥꯝ ꯅꯨꯡꯉꯥꯏꯖꯩ꯫ ꯁꯣ ꯄ꯭ꯂꯤꯖ, ꯗꯥꯏꯃꯟꯒꯤ ꯂꯩꯔꯤꯕ ꯃꯌꯥꯝ ꯄꯨꯝꯅꯃꯛ, ꯃꯔꯨꯞ ꯃꯄꯥꯡꯁꯤꯡꯅ ꯃꯃꯤ ꯇꯤꯚꯤꯒꯤ ꯉꯁꯤꯒꯤ ꯃꯅꯤꯄꯨꯔ ꯗꯥꯏꯂꯣꯒ ꯑꯃꯨꯛꯇꯪ ꯌꯦꯡꯕꯤꯌꯨ꯫ ꯑꯗꯣ ꯉꯁꯥꯏꯒꯤ ꯂꯣꯏꯔꯝꯗꯥꯏꯗ ꯍꯥꯏꯇꯥꯔꯦ, ꯑꯩꯅ ꯀꯟꯅ ꯋꯥꯗꯣ ꯉꯥꯡꯉꯤꯉꯩꯗ ꯑꯩꯈꯣꯏ ꯇꯤꯚꯤ ꯆꯦꯅꯦꯜꯗꯗꯤ ꯂꯦꯞꯈꯤꯗꯦ, ꯑꯗꯨꯒ ꯐꯦꯁꯕꯨꯛꯇꯁꯨ ꯂꯦꯞꯈꯤꯗꯦ, ꯑꯗꯨ ꯌꯨꯇ꯭ꯌꯨꯕꯇꯗꯤ ꯆꯞ ꯂꯦꯞꯈꯤꯕ ꯍꯥꯏꯇꯥꯔꯦ꯫ ꯑꯗꯨꯅ ꯌꯨꯇ꯭ꯌꯨꯕꯇ ꯌꯦꯡꯕꯤꯕ ꯃꯌꯥꯝꯅ, "ꯑꯁ, ꯑꯩꯅ ꯑꯔꯣꯏꯕꯒꯤ ꯉꯥꯡꯉꯛꯄ ꯍꯧꯔꯛꯄꯗ ꯆꯞꯈ꯭ꯔꯦꯅ, ꯊꯥꯕꯤꯔꯛꯑꯣ, ꯊꯥꯕꯤꯔꯛꯑꯣꯅ" ꯑꯩꯉꯣꯟꯗ ꯃꯌꯥꯝ ꯍꯥꯏꯌꯦ꯫ ꯑꯗꯣ ꯑꯩꯈꯣꯏꯅ ꯊꯥꯖꯕꯗꯤ ꯅꯠꯇ꯭ꯔꯦ, ꯃꯃꯤ ꯇꯤꯚꯤꯅ ꯊꯥꯕꯅꯤꯅ ꯍꯥꯏꯇꯥꯔꯦ꯫ ꯑꯗꯨꯕꯨ ꯑꯩꯅ ꯃꯃꯤ ꯇꯤꯚꯤꯗ ꯃꯗꯨ ꯑꯃꯨꯛ ꯍꯟꯅ ꯌꯦꯡꯁꯤꯟꯕꯤꯌꯨꯅ ꯍꯥꯏꯈ꯭ꯔꯦ꯫ ꯑꯗꯣ ꯍꯥꯏꯕ ꯀꯥꯟꯗ ꯑꯩꯈꯣꯏꯒꯤ ꯇꯥꯃꯣ ꯕ꯭ꯔꯖꯦꯟꯗ꯭ꯔꯣꯅ, "it's okay, ꯍꯧꯖꯤꯛ ꯑꯣꯀꯦ ꯑꯣꯏꯔꯕꯅꯦꯅ" ꯇꯥꯃꯣ ꯕ꯭ꯔꯖꯦꯟꯗ꯭ꯔꯣꯅꯁꯨ ꯍꯥꯏꯕꯤꯔꯝꯃꯦ ꯑꯩꯉꯣꯟꯗ꯫ ꯑꯗꯨꯅ ꯃꯌꯥꯝ ꯅꯨꯡꯁꯤꯕꯤꯕ, ꯑꯩꯉꯣꯟꯗ ꯉꯁꯥꯏ ꯌꯥꯝꯅ ꯍꯪꯕ ꯃꯦꯁꯦꯖ ꯃꯌꯥꯝꯗꯣ ꯑꯩ ꯂꯣꯏꯅ ꯍꯟꯕ ꯉꯝꯈꯤꯗ꯭ꯔꯦ꯫ ꯑꯗꯣ ꯃꯌꯥꯝ ꯄꯨꯝꯅꯃꯛꯅ ꯃꯗꯨꯒꯤ ꯃꯃꯤ ꯇꯤꯚꯤꯒꯤ ꯗꯥꯏꯂꯣꯒꯀꯤ ꯑꯔꯣꯏꯕ ꯁꯔꯨꯛ, ꯑꯗꯨꯒ ꯃꯗꯨ ꯌꯦꯡꯕꯤꯌꯨ, ꯇꯥꯕꯤꯌꯨ ꯍꯥꯏꯗꯅ ꯅꯣꯂꯨꯛꯆꯔꯤ꯫ ꯑꯩꯈꯣꯏ ꯀꯩꯁꯨ ꯍꯩꯖꯕ ꯅꯠꯆꯗꯦ, ꯑꯗꯨꯕꯨ ꯑꯦꯖ ꯑꯦ ꯑꯥꯔꯇꯤꯁ ꯑꯃ ꯑꯣꯏꯅ ꯀꯔꯤ ꯊꯦꯡꯅꯔꯤꯕꯒꯦ ꯑꯃꯗꯤ ꯄꯣꯂꯤꯇꯤꯛꯁꯇ ꯑꯩꯈꯣꯏꯅ ꯌꯦꯡꯉꯤꯕ ꯂꯥꯛꯏꯕ ꯚꯣꯠꯁꯤꯗ ꯑꯩꯈꯣꯏꯒꯤ ꯚ꯭ꯌꯨꯁꯤ ꯀꯔꯤꯅꯣ ꯍꯥꯏꯕ ꯃꯇꯥꯡꯗ ꯃꯗꯨ ꯁꯣꯏꯗꯅ ꯑꯃꯨꯛꯇꯪ ꯇꯥꯕꯤꯌꯨ ꯑꯁꯪꯕ ꯃꯇꯝꯗ꯫ Thank you so much, ꯗꯥꯏꯃꯟꯒꯤ ꯐꯦꯃꯤꯂꯤꯒꯤ ꯃꯦꯝꯕꯔꯁꯤꯡꯗ ꯅꯣꯂꯨꯛꯆꯔꯤ꯫ ꯑꯗꯨꯒ ꯎꯇꯝ ꯊꯤꯌꯥꯝ ꯊꯥꯒꯠꯆꯔꯤ, ꯒꯥꯡꯃꯩꯅ ꯐꯥꯔꯁ ꯇꯥꯔꯦ ꯇꯥꯛꯄꯤꯔꯦ꯫ ꯑꯣꯀ꯭ꯔꯝ ꯇꯣꯝꯕꯤ, ꯌꯥꯝꯅ ꯅꯨꯡꯁꯤꯅ ꯇꯥꯛꯄꯤꯔꯦ꯫ So thank you so much, Okram ꯇꯣꯝꯕꯤ꯫ ꯕꯣꯏ ꯗꯕ ꯊꯥꯒꯠꯆꯔꯤ꯫ ꯃꯦꯃꯤ ꯀꯣꯡꯄꯥꯜ, ꯁꯥꯔ, ꯉꯁꯤꯒꯤ ꯏꯄꯤꯁꯣꯗ ꯌꯥꯝꯅ ꯅꯨꯡꯉꯥꯏꯖꯩ꯫ ꯑꯗꯨꯕꯨ ꯂꯟ ꯊꯨꯝꯗꯤ ꯄꯩꯁꯥꯅ ꯂꯩꯕ ꯐꯪꯉꯤ ꯁꯥꯔ, ꯋꯥꯈꯜꯂꯣꯟꯗꯤ ꯂꯩꯕ ꯐꯪꯉꯣꯏꯅ ꯇꯥꯛꯄꯤꯔꯦ꯫ ꯊꯥꯒꯠꯆꯔꯤ꯫ ꯆꯨꯝꯕꯅꯤ ꯃꯦꯃꯤ ꯀꯣꯡꯄꯥꯜ, thank you so much ꯍꯥꯏꯕꯤꯔꯛꯄ ꯑꯁꯤꯒꯤꯗꯃꯛ ꯍꯥꯏꯇꯥꯔꯦ꯫ ꯃꯤꯑꯣꯏꯕꯒꯤ ꯊꯃꯣꯏ, ꯑꯗꯨꯕꯨ ꯊꯃꯣꯏ ꯑꯃ ꯐꯅꯕ ꯍꯣꯠꯅꯕꯗ, ꯃꯤ ꯑꯃ ꯑꯐꯕ ꯑꯣꯏꯅꯕ ꯍꯣꯠꯅꯕꯗ ꯄꯩꯁꯥ ꯆꯪꯗꯦ꯫ ꯑꯩ ꯐꯅꯕ ꯍꯣꯠꯅꯕꯗ ꯑꯩ ꯄꯩꯁꯥ ꯆꯪꯗꯦꯕ꯫ ꯑꯩ ꯋꯥꯈꯜ ꯌꯥꯝꯅ ꯄꯤꯛꯄ, ꯊꯃꯣꯏ ꯌꯥꯝꯅ ꯄꯤꯛꯄ ꯃꯤ ꯑꯃ ꯑꯣꯏꯔꯝ ꯇꯥꯔꯒꯗꯤ, ꯃꯗꯨ ꯊꯃꯣꯏ ꯆꯥꯎꯊꯣꯛꯄ ꯑꯃꯗꯤ ꯄꯨꯛꯆꯦꯜ ꯆꯥꯎꯊꯣꯛꯄ ꯑꯣꯏꯅꯕ ꯍꯣꯠꯅꯕꯗ ꯑꯩ ꯃꯦꯇ꯭ꯔꯤꯛ ꯊꯥꯒꯗꯕ ꯂꯩꯇꯦ, ꯑꯩ ꯇꯥꯏ ꯄꯨꯟꯒꯗꯕ ꯂꯩꯇꯦ, ꯑꯩ ꯄꯩꯁꯥ ꯄꯥꯏꯗ꯭ꯔꯁꯨ ꯌꯥꯏ꯫ ꯑꯩꯈꯣꯏ ꯏꯁꯥ ꯇꯥꯏꯕꯪ ꯃꯤꯑꯣꯏꯕꯗ ꯅꯨꯡꯉꯥꯏꯕ ꯌꯥꯎꯏ, ꯑꯩꯈꯣꯏ ꯇꯥꯏꯕꯪ ꯃꯤꯑꯣꯏꯕꯒꯤ ꯍꯛꯆꯥꯡꯗ ꯅꯨꯡꯁꯤꯕ ꯌꯥꯎꯏ, ꯀꯜꯂꯛꯄ ꯌꯥꯎꯏ, ꯑꯄꯥꯝꯕ ꯌꯥꯎꯏ, ꯐꯠꯇꯕ ꯌꯥꯎꯏ, ꯃꯤꯕꯨ ꯀꯞꯍꯟꯅꯕ, ꯃꯤꯕꯨ ꯋꯥꯍꯟꯅꯕ, ꯑꯦꯕ꯭ꯔꯤꯊꯤꯡ ꯑꯩꯈꯣꯏ ꯏꯁꯥꯗ ꯂꯣꯏꯅ ꯂꯩ꯫ ꯐꯠꯇ ꯐꯠꯇꯕꯁꯤꯡꯗꯣ ꯀꯥꯎꯁꯤꯡꯒꯨꯝ ꯂꯣꯏꯅ ꯇꯥꯎꯍꯟꯈ꯭ꯔꯒ, ꯑꯐ ꯑꯐꯕꯗꯨ ꯂꯧꯈꯠꯂꯒ ꯑꯐꯕ ꯃꯤ ꯑꯣꯏꯕꯗ ꯀꯔꯤꯁꯨ ꯀꯥꯏꯕ ꯂꯩꯇꯦ꯫ ꯑꯗꯨꯅ ꯑꯐꯕ ꯄꯨꯛꯆꯦꯜ ꯁꯦꯡꯕ ꯑꯃꯗꯤ ꯋꯥꯈꯜꯂꯣꯟ ꯋꯥꯡꯕ, ꯃꯤꯠꯌꯦꯡ ꯁꯥꯡꯅ ꯌꯦꯡꯕ, ꯃꯤꯕꯨ ꯅꯨꯡꯁꯤꯕ ꯉꯝꯕ, ꯃꯤꯕꯨ ꯉꯥꯛꯄꯤꯕ ꯉꯝꯕ ꯍꯥꯏꯕꯁꯦ ꯑꯊꯣꯏꯕꯅꯤ꯫ ꯃꯁꯤ ꯑꯣꯏꯅꯕ ꯍꯣꯠꯅꯕꯗ ꯙꯔꯃ ꯀꯟꯚꯔꯠ ꯇꯧꯒꯗꯕ ꯅꯠꯇꯦ, ꯃꯦꯇ꯭ꯔꯤꯛ ꯊꯥꯗꯧ ꯅꯠꯇꯦ, IPS ꯑꯣꯏꯗꯧ ꯅꯠꯇꯦ, IAS ꯑꯣꯏꯗꯧ ꯅꯠꯇꯦ꯫ ꯑꯗꯣꯝ ꯑꯗꯣꯝ ꯑꯩ ꯑꯩꯅ ꯁꯦꯝꯗꯣꯛꯈ꯭ꯔꯒ ꯂꯣꯏꯔꯦ꯫ ꯑꯗꯨꯒ ꯑꯩꯈꯣꯏ, ꯀꯔꯤ ꯍꯥꯏꯇꯥꯔꯦ, forget and forgive, let's forget and forgive ꯍꯥꯏꯇꯥꯔꯦ꯫ ꯉꯥꯛꯄꯤꯕ ꯑꯃꯗꯤ ꯀꯥꯎꯊꯣꯛꯄꯁꯤ ꯇꯧꯔꯀꯥꯟꯗ ꯆꯠꯄ ꯀꯥꯟꯗ ꯑꯗꯨꯝ ꯌꯥꯏ ꯃꯦꯃꯤ꯫ ꯑꯗꯨꯅ ꯂꯟ ꯊꯨꯝꯒꯤ ꯋꯥꯁꯤꯗꯤ ꯇꯥꯜꯂ ꯐꯪꯕ ꯋꯥꯅꯤ, ꯑꯗꯨꯒ ꯏꯖꯠꯇꯤ ꯃꯥꯡꯈ꯭ꯔꯗꯤ ꯌꯥꯝ ꯂꯨꯏꯀꯣ꯫ ꯃꯁꯤꯃꯗꯤ ꯑꯆꯨꯝꯕꯅꯤ꯫ ꯊꯥꯒꯠꯆꯔꯤ ꯑꯁꯥ ꯅꯣꯡꯊꯣꯝ, ꯁꯅꯥꯊꯣꯏ, thank you so much꯫ ꯑꯗꯨꯒ ꯏꯕꯦꯝꯆꯥ ꯅꯣꯡꯖꯝ, ꯍꯟꯅ ꯍꯟꯅ ꯊꯥꯒꯠꯆꯔꯤ꯫ ꯔꯥꯅꯤꯕꯂꯥ ꯂꯩ, ꯊꯥꯒꯠꯆꯔꯤ ꯍꯟꯅ ꯍꯟꯅ꯫ ꯗꯥꯏꯅꯥ ꯍꯋꯥꯏꯕꯝ ꯊꯥꯒꯠꯆꯔꯤ꯫ ꯐꯨꯔꯤꯠ ꯁꯥꯕꯝ ꯕꯤꯅꯥꯔꯥꯅꯤ ꯊꯥꯒꯠꯆꯔꯤ꯫ ꯒꯥꯡꯃꯩ ꯗꯥꯏꯂꯣꯛꯁꯤ ꯅꯣꯛꯄꯅ ꯁꯦ꯫ ꯊꯥꯒꯠꯆꯔꯤ꯫ ꯑꯩꯁꯨ ꯃꯥꯒꯤ ꯅꯣꯛꯅꯕ ꯁꯥꯒꯠꯄꯁꯤ ꯌꯥꯝ ꯋꯥꯏ, ꯋꯥꯏ ꯍꯥꯏꯕꯗꯤ ꯄꯪꯁꯥꯏꯗ ꯍꯥꯏꯖꯟꯕ ꯌꯥꯗꯕꯅꯤꯅꯀꯣ꯫ ꯑꯁ, ꯉꯁꯤꯗꯤ ꯀꯔꯤ ꯍꯥꯏꯁꯤꯒꯦꯅ ꯈꯜꯂꯤ꯫ ꯍꯥꯏꯁ, ꯑꯩꯅ ꯇꯛꯄꯁꯦ ꯍꯦꯛꯇ ꯍꯥꯏꯔꯒꯦ꯫ "ꯑꯣꯏ ꯃꯥ ꯁꯤꯔꯦ, ꯑꯣꯏ ꯃꯥ ꯁꯤꯔꯦ" ꯑꯗꯣ ꯑꯩꯅ ꯁꯣꯝꯗ ꯇꯛꯄꯁꯤ ꯃꯥꯅ ꯁꯣꯝꯗ ꯃꯃꯥ ꯁꯤꯕ꯭ꯔꯥꯅ ꯍꯥꯏꯕꯅꯤ ꯑꯗꯣꯀꯣ꯫ So, thank you so much, Robert Yumnam. Thank you so much, ꯑꯁꯥ ꯅꯣꯡꯊꯣꯝꯕꯝ꯫ ꯒꯤꯇꯥ ꯁꯔꯥꯡꯊꯦꯝ, ꯈꯥꯃꯦꯟ ꯄꯨꯛꯆꯥꯎ ꯍꯦꯛꯄꯗ ꯁꯛꯈꯤꯕ ꯈꯥꯃꯦꯟ ꯋꯥꯂꯥꯒꯤ ꯏꯁꯩꯗꯨ ꯌꯥꯝ ꯐꯖꯩꯌꯦ꯫ ꯊꯥꯒꯠꯆꯔꯤ, ꯒꯤꯇꯥ ꯁꯔꯥꯡꯊꯦꯝ꯫ ꯑꯩ ꯉꯁꯥꯏ ꯏꯊꯟꯗ ꯅꯣꯛꯑꯦ꯫ ꯏꯊꯟꯗ ꯅꯣꯛꯑꯦꯗꯤ, ꯀꯩꯅꯣꯁꯦ, ꯑꯩꯈꯣꯏꯒꯤ ꯌꯨꯇ꯭ꯌꯨꯕꯇ ꯂꯩꯕꯤꯔꯤꯕ ꯑꯩꯈꯣꯏꯒꯤ ꯏꯆꯤꯟ ꯏꯅꯥꯎ ꯐꯦꯃꯤꯂꯤꯒꯤ ꯃꯦꯝꯕꯔꯁꯤꯡꯁꯦ, ꯑꯩ, ꯀꯔꯤ ꯍꯥꯏꯅꯤ, ꯑꯩꯅ ꯅꯨꯡꯁꯤꯗꯕ ꯅꯠꯇꯦꯀꯣ, ꯃꯈꯣꯏꯅ ꯍꯤꯡꯍꯟꯕꯤꯔꯤꯅꯤ꯫ ꯃꯈꯣꯏꯁꯦ ꯑꯩꯒꯤꯗꯤ ꯀꯔꯤ ꯍꯥꯏꯇꯥꯔꯦ, ꯏꯁꯣꯔꯅ ꯊꯥꯔꯛꯄ ꯉꯥꯛꯇꯅꯦꯕ ꯌꯨꯇ꯭ꯌꯨꯕꯇ ꯂꯩꯕꯤꯔꯤꯁꯤꯡꯁꯦ꯫ ꯃꯔꯝꯗꯤ ꯃꯣꯏꯅ ꯌꯦꯡꯕꯤꯕꯗꯒꯤ ꯑꯩꯈꯣꯏꯁꯦ ꯔꯦꯚꯦꯅ꯭ꯌꯨ ꯈꯔ ꯈꯔ ꯐꯪꯖꯔꯤꯅꯦꯕꯀꯣ꯫ ꯑꯗꯣ ꯁꯤꯃ ꯈ꯭ꯋꯥꯏꯗꯒꯤ ꯆꯥꯎꯕ ꯑꯩꯈꯣꯏꯒꯤ ꯀꯔꯤ ꯍꯥꯏꯇꯥꯔꯦ, ꯃꯐꯝ ꯑꯃꯅꯦꯕ꯫ ꯑꯗꯨꯒ ꯃꯤꯁꯦ ꯃꯥꯟꯅꯗꯕꯩ ꯋꯥꯅꯦ꯫ ꯑꯩꯒꯤ ꯌꯨꯇ꯭ꯌꯨꯕꯇ ꯂꯩꯔꯤꯕ, ꯑꯩꯈꯣꯏꯒꯤ ꯗꯥꯏꯃꯟꯒꯤ ꯂꯩꯔꯤꯕ ꯃꯤꯁꯦ ꯂꯥꯈ 3 ꯁꯨꯗꯣꯔꯦꯕ꯫ ꯃꯁꯤ ꯃꯅꯨꯡꯗ ꯂꯥꯈ 3 ꯂꯩꯖꯔꯒꯁꯨ, ꯂꯥꯈ 3ꯁꯤꯗ ꯂꯥꯈ 2 ꯑꯃꯗꯤ ꯑꯗꯨꯝ, ꯀꯔꯤ ꯍꯥꯏꯇꯥꯔꯦ, ꯂꯥꯈ 2 ꯈꯔ ꯍꯦꯟꯕꯁꯤꯗꯤ ꯑꯗꯨꯝ ꯕꯦꯀꯥꯔꯅꯦ ꯍꯥꯏꯇꯥꯔꯦ꯫ ꯍꯥꯏꯕꯗꯤ ꯑꯗꯨꯝ ꯑꯔꯦꯝꯕꯅꯦꯕ꯫ ꯊꯥꯒꯠꯂꯛꯏꯁꯦ ꯂꯥꯈ 3ꯅ ꯂꯣꯏ ꯌꯦꯡꯗꯦ, ꯂꯥꯈ 3ꯅ ꯁꯕꯁꯀ꯭ꯔꯥꯏꯕ ꯇꯧꯕꯩ ꯋꯥꯅꯦꯕ꯫ ꯑꯗꯨꯕꯨ ꯂꯥꯈ 1ꯒꯤ ꯈꯔ ꯍꯦꯟꯕꯁꯤꯗꯤ ꯑꯗꯨꯝ ꯂꯩꯔꯤꯅꯦꯕ꯫ ꯃꯈꯣꯏꯗꯤ ꯀꯃꯥꯏꯅ ꯇꯧꯒꯦꯕꯨ, ꯑꯌꯥꯝꯕ ꯁꯤꯗ ꯂꯩꯕꯤꯔꯤꯁꯤꯡꯁꯦ, ꯑꯌꯥꯝꯕ ꯑꯩꯅ ꯏꯟꯁꯄꯦꯛꯇꯔ ꯇꯌꯥꯏ ꯊꯥꯒꯠꯂꯕ ꯂꯥꯈ 1 ꯑꯗꯨꯝ ꯌꯦꯡꯊꯣꯛꯄꯤꯅꯤ, ꯂꯥꯈ 1.5 ꯌꯦꯡꯕꯤꯅꯤ꯫ ꯑꯗꯒꯤ ꯀꯔꯤ ꯀꯔꯤ ꯀ꯭ꯔꯥꯏꯝ ꯔꯤꯄꯣꯔꯠꯁ ꯊꯥꯔꯕ ꯂꯥꯈ 1 ꯌꯦꯡꯕꯤꯅꯤ ꯑꯗꯨꯝ꯫ ꯑꯗꯨ ꯃꯤ ꯎꯅꯕꯒꯨꯝꯕ ꯇꯧꯔꯕ 40,000, 50,000 ꯌꯦꯡꯕꯤꯅꯤ꯫ ꯀ꯭ꯔꯥꯏꯝ ꯑꯞꯗꯦꯠ ꯇꯧꯔꯕ 40,000, 50,000, 60, 70, 80 ꯁꯨꯃꯥꯏꯅ ꯌꯦꯡꯕꯤꯅꯤ꯫ ꯑꯗꯨꯒ ꯑꯃꯨꯛ ꯃꯁꯤꯒꯤ ꯂꯩꯔꯤꯕ ꯇꯥꯡꯀꯛꯁꯤꯡꯁꯦ ꯅꯠꯇꯕ ꯑꯇꯣꯞꯄ ꯑꯃ ꯑꯩꯅ ꯊꯥꯒꯠꯂꯨꯔꯕ, ꯈꯥꯃꯦꯟ ꯍꯦꯛꯄ ꯑꯣꯏꯔꯣ, ꯀꯔꯤ ꯑꯣꯏꯔꯣ, ꯁꯤꯒꯨꯝꯕ ꯊꯥꯒꯠꯄꯁꯤꯅ ꯌꯨꯇ꯭ꯌꯨꯕꯇ ꯂꯩꯔꯤꯕ ꯃꯤꯁꯤꯡꯁꯦ 10,000, 7,000, 4, 5 ꯁ꯭ꯋꯥꯏꯗ ꯍꯦꯟꯅ ꯁꯨꯡꯌꯦꯡ ꯌꯦꯡꯕꯤꯔꯣꯏꯕ꯫ ꯑꯗꯨꯒ ꯑꯃꯨꯛ ꯁꯤꯗ ꯂꯩꯔꯤꯕ ꯃꯌꯥꯝꯅ, ꯌꯨꯇ꯭ꯌꯨꯕꯀꯤ ꯃꯦꯝꯕꯔꯁꯤꯡꯁꯤꯅ ꯄꯥꯝꯃꯤꯕ ꯏꯟꯁꯄꯦꯛꯇꯔ ꯇꯌꯥꯏ, ꯀ꯭ꯔꯥꯏꯝ ꯔꯤꯄꯣꯔꯠꯁꯦ ꯑꯩꯅ ꯑꯃꯨꯛ ꯁꯣꯝꯗ ꯐꯦꯁꯕꯨꯛꯇ ꯑꯃꯨꯛ ꯊꯥꯒꯠꯆꯕ, ꯐꯦꯁꯕꯨꯛꯇꯁꯨ ꯁꯣꯝꯗꯁꯨ ꯃꯤꯁꯦ ꯂꯥꯈ 3, 4ꯅꯤꯀꯣ ꯂꯩꯔꯤꯁꯦ꯫ ꯃꯁꯤꯅ ꯑꯃꯨꯛ ꯀꯃꯥꯏꯅ ꯇꯧꯒꯦꯕ, ꯍꯥꯏꯔꯤꯕꯁꯤꯡꯁꯦ 4,000, 5,000, 10 ꯁ꯭ꯋꯥꯏꯗ ꯍꯦꯟꯅ ꯁꯨꯡꯌꯦꯡ ꯌꯦꯡꯕꯤꯔꯣꯏꯕ ꯃꯣꯏꯁꯤꯅ ꯑꯃꯨꯛ꯫ ꯑꯗꯨꯒ ꯑꯃꯨꯛ ꯑꯩꯅ ꯈꯥꯃꯦꯟ ꯍꯦꯛꯄꯒꯨꯝꯕ ꯀꯔꯤꯒꯨꯝꯕ ꯇꯧꯕ, ꯈꯦꯆꯤ ꯆꯥꯕꯒꯨꯝꯕꯁꯦ ꯃꯤ ꯂꯥꯈ 4ꯒꯨꯝꯕ ꯍꯦꯛꯇ ꯌꯦꯡꯕ꯫ ꯃꯁꯤꯒꯤ ꯈꯦꯠꯅꯕꯁꯤꯒꯤ ꯑꯉꯛꯄꯁꯦ ꯀꯔꯤꯅꯣ ꯑꯩ ꯈꯪꯗꯦ꯫ ꯁꯣ, ꯐꯦꯁꯕꯨꯛ ꯃꯦꯝꯕꯔꯁꯤꯡꯁꯤꯅ ꯌꯨꯇ꯭ꯌꯨꯕꯅ ꯄꯥꯝꯕꯁꯤ ꯄꯥꯝꯕꯤꯔꯣꯏ, ꯑꯗꯨꯒ ꯁꯣꯝꯒꯤ ꯀꯩꯅꯣꯅ ꯄꯥꯝꯗꯕꯁꯤꯡꯁꯦ ꯑꯃꯨꯛ, ꯌꯨꯇ꯭ꯌꯨꯕꯅ ꯄꯥꯝꯗꯕꯁꯤꯡꯁꯦ ꯑꯃꯨꯛ ꯁꯣꯝꯗ ꯐꯦꯁꯕꯨꯛꯅ ꯂꯣꯏ ꯄꯥꯝꯈꯤꯅꯤ, ꯐꯦꯁꯕꯨꯛꯅ ꯄꯥꯝꯕꯁꯤꯡꯁꯤꯅ ꯑꯃꯨꯛ ꯌꯨꯇ꯭ꯌꯨꯕꯅ ꯑꯝꯇ ꯄꯥꯝꯃꯣꯏ꯫ ꯁꯣ, ꯁꯨꯃꯥꯏꯅ ꯇꯧꯏ, ꯇꯦꯟꯁꯤꯟꯖꯒꯦ ꯋꯥꯐꯝꯁꯦ꯫ Thank you so much ꯃꯌꯥꯝ ꯄꯨꯝꯅꯃꯛ꯫ ꯃꯁꯤ ꯃꯊꯪ ꯇꯝꯖꯅꯤꯡꯕꯅꯤ꯫ ꯈꯝꯕ ꯊꯥꯒꯠꯆꯔꯤ, ꯁꯟꯖꯔꯕꯝ ꯇꯣꯝꯕꯤ, ꯁꯅꯥ ꯑꯦꯟ ꯕꯣꯏꯅꯥꯎ, ꯅꯥꯎꯔꯦꯝ ꯅꯥꯎꯕꯤ, ꯑꯀꯣꯏꯖꯝ ꯁꯅꯥꯇꯣꯝꯕꯤ, ꯅꯥꯎꯕ ꯈꯤꯁꯥꯝ, ꯄ꯭ꯔꯗꯤꯞ, ꯂꯥꯏꯁ꯭ꯔꯝ, ꯔꯣꯃꯣꯅꯤ, ꯕꯤꯅꯣꯇꯥ ꯈꯦꯇ꯭ꯔꯤ ꯊꯥꯒꯠꯆꯔꯤ, ꯌꯨꯝꯅꯥꯝ ꯄ꯭ꯔꯦꯝꯖꯤꯠ, thank you so much, ꯗꯥꯏꯅꯥ ꯍꯋꯥꯏꯕꯝ, ꯍꯟꯅ ꯍꯟꯅ ꯊꯥꯒꯠꯆꯔꯤ꯫ ꯄꯨꯝꯅꯃꯛ ꯄ꯭ꯔꯥꯅꯦꯁꯣꯔꯤ, ꯃꯅꯣꯔꯃꯥ, ꯇꯣꯟꯗꯣꯟ, ꯏꯕꯦꯝꯆꯥ, ꯂꯩꯃ, ꯀꯦꯞꯇꯦꯟ, ꯄꯨꯝꯅꯃꯛ ꯊꯥꯒꯠꯆꯔꯤ꯫ ꯁꯣꯔꯣꯀꯦ, ꯔꯣꯕꯔꯠ, ꯅꯤꯁꯥꯟ, ꯈꯦꯇ꯭ꯔꯤꯃꯌꯨꯝ, ꯑꯃꯤꯔ ꯈꯥꯟ ꯊꯥꯒꯠꯆꯔꯤ, ꯆꯤꯡꯈꯩꯉꯥꯟꯕ, ꯎꯇꯝ ꯊꯤꯌꯥꯝ, ꯑꯣꯀ꯭ꯔꯝ ꯇꯣꯝꯕꯤ ꯊꯥꯒꯠꯆꯔꯤ ꯍꯟꯅ ꯍꯟꯅ꯫ ꯄꯨꯝꯅꯃꯛ ꯊꯥꯒꯠꯆꯔꯤ꯫ ꯃꯌꯥꯝ ꯄꯨꯝꯅꯃꯛꯀꯤ ꯀꯣꯃꯦꯟ ꯑꯩ ꯂꯣꯏꯅꯃꯛ ꯄꯥꯕꯗꯤ ꯉꯝꯖꯗ꯭ꯔꯦ꯫ ꯑꯗꯨꯕꯨ ꯉꯁꯥꯏꯁꯨ ꯍꯥꯏꯕꯤꯕ ꯌꯥꯎꯏꯀꯣ, ꯃꯌꯥꯝ ꯑꯩꯈꯣꯏꯅ ꯏꯖꯕꯁꯦ ꯄꯥꯍꯧꯗꯕꯁꯦ ꯅꯨꯡꯉꯥꯏꯇꯦꯅ ꯍꯥꯏꯕꯁꯨ ꯌꯥꯎꯏ꯫ ꯑꯩꯅ ꯉꯁꯤꯒꯤ ꯄꯥꯔꯁꯨ ꯂꯣꯏꯕ ꯅꯥꯏꯔꯔꯣꯏ꯫ Thank you so much, Krishna Kumar. Sir Krishna Kumar, sound ꯇꯞꯄꯦ ꯍꯥꯏꯕꯁꯤ ꯍꯧꯖꯤꯛ ꯈꯛꯇ ꯍꯥꯏꯕꯤꯔꯦ, ꯑꯩꯗꯤ ꯊꯦꯡꯅꯖꯍꯧꯔꯦ꯫ ꯑꯗꯨꯕꯨ ꯑꯩꯅ ꯍꯥꯟꯅ ꯈꯤꯇꯪ ꯈꯪꯖꯔꯝꯃꯒꯗꯤ ꯁꯥꯎꯟꯁꯦ ꯈꯤꯇꯪ ꯍꯥꯞꯆꯔꯝꯒꯗꯕꯅꯤ꯫ ꯑꯗꯨꯕꯨ ꯍꯧꯖꯤꯛꯇꯤ ꯂꯣꯏꯁꯤꯜꯂꯛꯀꯗꯧꯔꯦ꯫ ꯑꯗꯣ ꯁꯥꯎꯟꯁꯤ ꯈꯤꯇꯪ ꯀꯜꯂꯕ꯭ꯔꯥ ꯍꯥꯏꯕꯗꯨ ꯌꯦꯡꯕꯤꯌꯨ꯫ ꯃꯁꯤ ꯉꯁꯥꯏ ꯑꯃꯨꯛꯃꯨꯛ ꯃꯁꯤꯁꯨ ꯆꯦꯟꯖ ꯑꯃ ꯂꯩꯇꯕ ꯌꯥꯗꯦ꯫ ꯁꯣꯏꯗꯅ ꯈꯤꯇꯪ ꯀꯜꯂꯕ꯭ꯔꯥ ꯍꯥꯏꯕꯤꯔꯛꯎ꯫ ꯌꯥꯝꯅ ꯅꯨꯡꯉꯥꯏꯖꯩ꯫ ꯁꯣ ꯍꯥꯏꯕꯤꯔꯛꯄꯁꯤꯒꯤꯗꯃꯛ ꯈꯤꯇꯪ ꯉꯟꯅ ꯍꯥꯏꯕꯤꯔꯝꯃꯒꯗꯤ, ꯑꯩꯅ ꯊꯦꯡꯅꯖꯔꯝꯃꯒꯗꯤ ꯍꯥꯏꯇꯥꯔꯦꯀꯣ꯫ Thank you so much ꯃꯌꯥꯝ ꯄꯨꯝꯅꯃꯛ, ꯃꯅꯣꯔꯃꯥ ꯂꯥꯏꯁ꯭ꯔꯝ, ꯕꯣꯏ ꯗꯞ, ꯃꯌꯥꯝ ꯄꯨꯝꯅꯃꯛ ꯍꯥꯏꯇꯥꯔꯦ꯫ ꯗꯥꯏꯃꯟꯒꯤ ꯉꯁꯤ ꯌꯥꯝ ꯅꯨꯡꯁꯤꯕ ꯐꯦꯃꯤꯂꯤ ꯑꯃ ꯍꯥꯏꯇꯥꯔꯦ꯫ ꯑꯩꯈꯣꯏ ꯉꯝꯖꯕ ꯂꯨꯄꯥ 20,000 ꯈꯛꯇꯪ ꯄꯥꯡꯖꯔꯨꯏ꯫ ꯑꯩꯈꯣꯏ ꯀꯤꯗꯅꯤ ꯐꯦꯜ ꯑꯣꯏꯕ ꯐꯦꯃꯤꯂꯤ ꯑꯃꯗ ꯌꯥꯝꯖꯕ ꯅꯠꯇꯦ, ꯑꯩꯈꯣꯏ ꯃꯁꯦꯟ ꯂꯨꯄꯥ 100, 100, 100 ꯈꯥꯏꯅꯔꯒ ꯄꯥꯡꯖꯔꯨꯕꯅꯤ꯫ ꯑꯗꯨꯒ ꯃꯃꯥꯡ ꯊꯛꯇꯁꯨ ꯁꯨꯃꯥꯏꯅ ꯇꯣꯜꯂ ꯇꯥꯔꯕ, ꯑꯋꯥ ꯑꯅꯥ ꯇꯥꯕꯁꯤꯡꯗ ꯑꯩꯈꯣꯏ ꯃꯇꯦꯡ ꯄꯥꯡꯉꯤ꯫ ꯑꯗꯨꯒ ꯄꯥꯡꯒꯦ ꯈꯜꯂꯒ ꯄꯩꯁꯥ ꯈꯥꯏꯅꯕ ꯂꯣꯏꯗ꯭ꯔꯤꯉꯩꯗ, ꯀꯔꯤ ꯍꯥꯏꯇꯥꯔꯦ, ꯈꯥꯏꯕ ꯉꯝꯍꯧꯗꯕꯁꯨ ꯑꯗꯨꯝ ꯌꯥꯎꯏ꯫ ꯑꯗꯨꯒ ꯑꯌꯥꯝꯕꯅ ꯈꯔ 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 ꯈꯥꯏꯅꯔꯒ ꯄꯤꯈꯤꯕꯁꯨ ꯌꯥꯎꯏ꯫ ꯌꯥꯝ ꯄꯤꯕ ꯉꯝꯍꯧꯗꯕꯁꯨ ꯌꯥꯎꯏ꯫ ꯈꯥꯏꯅꯕ ꯅꯪꯗꯗꯅ ꯑꯋꯥ ꯑꯅꯥ ꯇꯥꯕꯁꯦ ꯉꯁꯤꯗꯤ ꯌꯥꯝ ꯅꯨꯡꯁꯤꯕ, ꯄꯨꯛꯅꯤꯡ ꯅꯨꯡꯁꯤꯕ ꯌꯥꯎꯏ꯫ ꯃꯔꯝꯗꯤ ꯂꯨꯄꯥ 100, 100 ꯆꯠꯂꯝꯗꯥꯏꯗꯨꯗ ꯈꯥꯏꯕꯤꯔꯛꯎ, ꯏꯃꯨꯡꯁꯤꯒꯤ ꯈꯤꯇꯪ ꯌꯥꯝꯅ ꯄꯤꯁꯦꯅ ꯍꯥꯏꯅ ꯀꯥꯟꯗ ꯃꯌꯥꯝꯁꯤꯅ 100, 100, 100, 100ꯁꯤ ꯖꯔ ꯀꯥꯞꯄꯛꯄꯅꯤ꯫ ꯑꯩꯈꯣꯏꯒꯤ ꯂꯩꯔꯤꯕ ꯑꯉꯥꯡꯁꯤꯡ ꯊꯥꯗꯣꯛꯑꯒ ꯄꯩꯁꯥꯁꯤꯡꯗꯣ ꯂꯣꯏꯅ ꯈꯣꯝꯖꯤꯜꯂꯣ, ꯃꯃꯤꯡ ꯃꯊꯥ ꯏꯈꯠꯂꯣꯅ ꯍꯥꯏꯗꯅ ꯗꯥꯏꯃꯟꯒꯤ ꯁ꯭ꯇꯥꯐ ꯑꯃ, ꯑꯗꯒꯤꯗꯤ ꯑꯩꯈꯣꯏꯒꯤ ꯗꯣꯅꯔꯁ ꯒ꯭ꯔꯨꯞꯇꯒꯤ ꯑꯉꯥꯡꯁꯤꯡ ꯍꯥꯏꯇꯥꯔꯦ, ꯃꯣꯏ ꯇꯔꯦꯠ, ꯅꯤꯄꯥꯟ, ꯃꯥꯄꯟ ꯑꯃ ꯖꯔ ꯈꯣꯝꯖꯤꯟꯗꯅ ꯃꯗꯨ ꯐꯖꯅ ꯇꯧꯁꯟꯕꯤꯔꯦ, ꯇꯤꯟꯁꯤꯟꯕꯤꯗꯅ ꯍꯥꯏꯇꯥꯔꯦ꯫ ꯉꯁꯤ ꯌꯥꯝ ꯅꯨꯡꯉꯥꯏꯈꯤ꯫ ꯑꯗꯨꯒ ꯂꯥꯞꯅ ꯂꯥꯞꯂꯕ ꯃꯐꯝꯗꯒꯤ ꯗꯥꯏꯃꯟ ꯔꯦꯗꯤꯑꯣꯗ ꯂꯥꯛꯄꯤꯗꯨꯅ ꯐꯦꯃꯤꯂꯤꯗꯨ ꯆꯠꯄ ꯌꯥꯎꯕꯤꯕꯗ ꯃꯤ ꯃꯁꯤꯡ, ꯃꯤ 50, 60 ꯍꯦꯟꯅ ꯆꯠꯄꯤꯈꯤꯕ, ꯃꯁꯤꯡ ꯒꯥꯔꯤ ꯃꯌꯥꯝ ꯄꯔꯦꯡ ꯁꯥꯅ ꯆꯠꯈꯤꯕꯗꯣ, ꯑꯩꯈꯣꯏ ꯃꯤꯑꯣꯏ ꯄꯨꯝꯅꯃꯛ ꯍꯤꯡꯕ, ꯁꯤꯒꯗꯕ ꯃꯤꯗꯨ ꯑꯩꯈꯣꯏ ꯍꯤꯡꯍꯟꯕ ꯉꯝꯕꯒꯤ ꯋꯥꯈꯜꯂꯣꯟ ꯑꯃ ꯍꯦꯛꯇ ꯐꯥꯎꯏ꯫ ꯃꯗꯨꯃꯛꯅ ꯉꯝꯗ꯭ꯔꯕꯁꯨ ꯍꯥꯏꯖꯕ ꯇꯥꯔꯦ꯫ ꯁꯣ ꯆꯠꯄꯤꯈꯤꯕ, ꯂꯥꯛꯄꯤꯈꯤꯕ, ꯂꯥꯛꯄ ꯉꯝꯍꯧꯗꯕ, ꯂꯥꯛꯅꯤꯡꯕ ꯐꯥꯎꯕ ꯃꯇꯨꯡꯗ ꯂꯥꯛꯄꯤꯌꯨ꯫ ꯍꯟꯅ ꯍꯟꯅ ꯊꯥꯒꯠꯆꯔꯤ, ꯇꯦꯟꯁꯤꯟꯖꯒꯦ, ꯄꯨꯝꯅꯃꯛꯄꯨ ꯏꯀꯥꯏ ꯈꯨꯝꯅꯖꯔꯤ꯫ ꯑꯗꯣꯝꯒꯤ ꯃꯃꯜ ꯌꯥꯝꯂꯕ ꯑꯗꯣꯝꯒꯤ ꯃꯇꯦꯡ ꯄꯨꯟꯁꯤ ꯆꯨꯞꯄ ꯀꯥꯎꯖꯔꯣꯏ꯫ ꯍꯟꯅ ꯍꯟꯅ ꯃꯤꯌꯥꯝ ꯄꯨꯝꯅꯃꯛꯀꯤ ꯑꯁꯤꯒꯨꯝꯂꯕ ꯃꯇꯦꯡ ꯑꯁꯤ ꯀꯥꯎꯖꯔꯣꯏ꯫ ꯈꯨꯗꯣꯜ ꯇꯝꯖꯒꯦ ꯏꯟꯁꯄꯦꯛꯇꯔ ꯇꯌꯥꯏꯒꯤ ꯌꯦꯅꯤꯡꯍꯨꯜꯂꯛꯂꯦ ꯍꯥꯏꯕ ꯏꯁꯩꯁꯤ ꯃꯇꯦꯛ ꯑꯃ ꯇꯥꯃꯤꯟꯅꯁꯤ ꯉꯁꯤꯒꯤ ꯂꯣꯏꯁꯤꯜꯂꯛꯄꯗ꯫ ꯑꯗꯨꯒ ꯃꯤꯌꯥꯝ ꯄꯨꯝꯅꯃꯛꯇ ꯀꯠꯊꯣꯛꯆꯔꯤ ꯁꯇ꯭ꯌ ꯅꯤꯉꯣꯝꯕꯝꯒꯤ ꯃꯌꯦꯛꯇ ꯕꯤꯅꯣꯗ ꯀꯨꯃꯥꯔꯅ ꯃ꯭ꯌꯨꯖꯤꯛ ꯑꯣꯏꯕꯤꯕ, ꯑꯗꯨꯒ ꯑꯩ ꯏꯁꯥꯃꯛꯀꯤ ꯈꯣꯟꯖꯦꯜ ꯑꯃꯗꯤ ꯇ꯭ꯌꯨꯟꯗ ꯈꯨꯗꯣꯜ ꯇꯝꯖꯔꯤ ꯃꯤꯌꯥꯝ ꯄꯨꯝꯅꯃꯛꯇ ꯌꯦꯅꯤꯡꯍꯨꯜꯂꯛꯂꯦ ꯑꯩꯒꯤ ꯊꯃꯣꯏꯁꯦ꯫ ꯌꯦꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯌꯦꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯈꯪꯂꯝꯗꯕ ꯅꯨꯡꯁꯤꯕ ꯈꯪꯍꯜꯂꯦ ꯅꯪꯅ꯫ ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯕꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯦ ꯅꯪꯅ꯫ ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ꯫ ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯌꯦꯡꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯊꯃꯣꯏ ꯀꯤꯁꯤ ꯊꯣꯛꯇꯨꯅ ꯄꯤꯔꯒꯦ ꯅꯐꯝꯗ, ꯅꯐꯝꯗ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯍꯟꯅ ꯍꯟꯅ ꯊꯥꯒꯠꯆꯔꯤ꯫ ꯃꯃꯜ ꯌꯥꯝꯂꯕ ꯑꯗꯣꯝꯅ ꯃꯤꯌꯥꯝ ꯉꯁꯤ ꯑꯊꯦꯡꯕ ꯐꯥꯎꯕꯗ ꯏꯟꯁꯄꯦꯛꯇꯔ ꯇꯌꯥꯏꯒꯤ ꯊꯧꯔꯝ ꯑꯁꯤꯕꯨ ꯇꯥꯕꯤꯕ ꯑꯁꯤꯒꯤꯗꯃꯛ ꯊꯥꯒꯠꯆꯔꯤ꯫ ꯑꯗꯨꯒ ꯁꯥꯟꯇꯤ ꯑꯃ꯭ꯔꯤꯠꯁꯔꯗꯒꯤ ꯇꯥꯕꯤ ꯍꯥꯏꯅ ꯇꯥꯛꯄꯤꯔꯛꯄ, thank you so much ꯁꯥꯟꯇꯤ꯫ ꯑꯗꯨꯒ ꯃꯅꯤꯄꯨꯔꯒꯤ ꯃꯐꯝ ꯑꯁꯤ ꯈꯛꯇ ꯅꯠꯇꯅ ꯇꯣꯉꯥꯟ ꯇꯣꯉꯥꯟꯕ ꯃꯐꯝꯗꯒꯤ ꯇꯥꯕꯤꯕ, ꯑꯃ꯭ꯔꯤꯠꯁꯔꯗꯒꯤ ꯁꯥꯟꯇꯤ, ꯃꯐꯝ ꯑꯗꯨꯗ ꯇꯥꯕꯤꯕ, thank you so much꯫ ꯑꯗꯨꯒ ꯕꯦꯡꯒ꯭ꯂꯣꯔꯗꯒꯤ ꯒꯣꯕꯤꯟ ꯈꯨꯃꯟ, ꯊꯥꯒꯠꯆꯔꯤ꯫ ꯃꯁꯤ ꯈꯛꯇ ꯅꯠꯇꯦ, ꯃꯅꯤꯄꯨꯔꯒꯤ ꯃꯐꯝ ꯑꯁꯤ ꯈꯛꯇ ꯅꯠꯇꯅ ꯃꯄꯥꯟ ꯇꯣꯉꯥꯟ ꯇꯣꯉꯥꯟꯕ ꯂꯩꯕꯥꯛꯁꯤꯡꯗꯒꯤ ꯇꯥꯕꯤꯕ ꯑꯁꯤꯒꯤꯗꯃꯛ, ꯑꯗꯨꯒ ꯑꯩꯈꯣꯏꯒꯤ ꯖꯤꯑꯣꯒ꯭ꯔꯥꯐꯤ ꯍꯥꯏꯇꯥꯔꯦ, ꯇꯣꯉꯥꯟ ꯇꯣꯉꯥꯟꯕ ꯂꯩꯔꯤꯕ ꯃꯐꯝꯁꯤꯡ ꯑꯁꯤꯗꯒꯤ ꯇꯥꯖꯕ, ꯑꯩꯅ ꯄꯨꯛꯅꯤꯡꯒꯤ ꯋꯥꯔꯣꯜꯗꯤ ꯍꯦꯛ ꯎꯠꯆꯕꯗ 16 ꯀꯟꯇ꯭ꯔꯤꯁꯇꯒꯤ ꯃꯅꯤꯄꯨꯔ ꯂꯩꯔꯤꯕ ꯂꯝꯗꯝ ꯑꯁꯤꯗꯒꯤ ꯂꯩꯄꯥꯛ ꯂꯩꯍꯥꯎꯗꯒꯤ ꯆꯥꯎꯔꯛꯄ, ꯆꯠꯈꯤꯕ, ꯊꯕꯛ ꯏꯪꯈꯥꯡ ꯇꯧꯔꯤꯕ, ꯑꯗꯨꯒ ꯑꯣꯁꯇ꯭ꯔꯦꯂꯤꯌꯥꯗꯒꯤ ꯑꯩꯈꯣꯏ ꯁꯥꯔ ꯔꯥꯖꯦꯟꯁꯨ ꯃꯇꯝ ꯄꯨꯝꯅꯃꯛꯇ ꯑꯩꯈꯣꯏ ꯀꯥꯎꯖꯗꯦ꯫ ꯁꯥꯔ ꯔꯥꯖꯦꯟꯅ ꯃꯇꯦꯡ ꯄꯥꯡꯕꯤꯔꯛꯄ, ꯇꯣꯜꯂꯕ ꯇꯥꯔꯕꯁꯤꯡꯒꯤ ꯃꯇꯦꯡ ꯄꯥꯡꯅꯅꯕꯒꯤꯗꯃꯛꯇ ꯑꯆꯧꯕ ꯁꯦꯟꯐꯝ ꯑꯃ ꯍꯥꯞꯄꯤꯔꯛꯈꯤꯕ ꯑꯣꯁꯇ꯭ꯔꯦꯂꯤꯌꯥꯗꯒꯤ ꯅꯤꯡꯁꯤꯡꯂꯛꯏ ꯃꯌꯥꯝ ꯄꯨꯝꯅꯃꯛ꯫ ꯑꯗꯨꯒ ꯇꯣꯉꯥꯟ ꯇꯣꯉꯥꯟꯕ ꯄꯨꯅꯦꯗ ꯂꯩꯕꯤꯔꯤꯕ ꯐꯦꯃꯤꯂꯤ, ꯑꯗꯨꯒ ꯅꯦꯄꯥꯜꯗ ꯂꯩꯕ ꯐꯦꯃꯤꯂꯤ, ꯁꯤꯛꯀꯤꯝꯗꯒꯤ ꯐꯦꯃꯤꯂꯤ, ꯑꯗꯨꯒ ꯁꯤꯡꯒꯥꯄꯨꯔꯗꯒꯤ ꯐꯦꯃꯤꯂꯤ, ꯑꯩ ꯃꯤꯡꯕꯨꯗꯤ ꯂꯣꯏꯅ ꯄꯟꯖꯔꯔꯣꯏ, ꯕꯦꯡꯒ꯭ꯂꯣꯔꯗ ꯂꯩꯕ ꯃꯈꯜ ꯌꯥꯝꯃꯦ, ꯕꯦꯡꯒ꯭ꯂꯣꯔꯗ ꯂꯩꯔꯤꯕ, ꯀꯔꯅꯥꯇꯀꯥꯗ ꯂꯩꯔꯤꯕ ꯇꯝꯐꯥ, ꯁꯣ ꯃꯌꯥꯝ ꯄꯨꯝꯅꯃꯛ ꯍꯥꯏꯇꯥꯔꯦ꯫ ꯑꯩꯈꯣꯏ ꯏꯔꯝꯗꯝꯁꯤꯗ ꯂꯩꯔꯤꯕꯁꯤꯗ ꯑꯩꯈꯣꯏ ꯌꯨꯝꯊꯪꯅꯅ ꯄꯨꯟꯅ ꯑꯩꯈꯣꯏ ꯂꯩꯃꯤꯟꯅꯔꯤꯕꯅꯤꯅ, ꯑꯃꯅ ꯑꯃ ꯑꯣꯏꯔꯒꯁꯨ ꯏꯔꯝꯗꯝ ꯑꯁꯤꯕꯨ ꯊꯥꯗꯣꯛꯇꯨꯅ ꯃꯤꯒꯤ ꯃꯤꯔꯝꯗ ꯂꯩꯗꯨꯅ ꯊꯕꯛ ꯏꯪꯈꯥꯡ ꯇꯧꯕ, ꯑꯅꯥ ꯑꯌꯦꯛꯀꯤ ꯑꯃꯗꯤ ꯇꯣꯉꯥꯟ ꯇꯣꯉꯥꯟꯕ ꯊꯕꯛ ꯏꯪꯈꯥꯡ ꯇꯧꯕꯒꯤ ꯆꯠꯈ꯭ꯔꯕ ꯃꯌꯥꯝ ꯄꯨꯝꯅꯃꯛꯅ ꯊꯧꯔꯝꯁꯤꯗ ꯇꯥꯕꯤꯕ, ꯑꯗ ꯃꯦꯁꯦꯖ ꯊꯥꯕꯤꯔꯛꯄ, ꯄꯨꯛꯅꯤꯡ ꯊꯧꯒꯠꯄꯤꯕ, ꯑꯩꯈꯣꯏꯕꯨ ꯄꯨꯛꯅꯤꯡ ꯆꯤꯡꯁꯤꯟꯕꯤꯗꯨꯅ ꯑꯩꯈꯣꯏꯅ ꯍꯣꯠꯅꯖꯔꯤꯕꯁꯤꯡ ꯑꯁꯤꯗ ꯄꯨꯛꯅꯤꯡ ꯊꯧꯒꯠꯄꯤꯕ ꯍꯥꯏꯅꯤꯡꯉꯥꯏ ꯂꯩꯇꯅ ꯊꯥꯒꯠꯆꯔꯤ꯫ ꯑꯗꯣꯝ ꯑꯗꯣꯝ ꯇꯥꯕꯤꯔꯤꯕ ꯈꯨꯗꯤꯡꯃꯛꯀꯤ ꯄꯨꯟꯁꯤꯗ ꯅꯥꯗ ꯌꯦꯛꯇꯕ ꯑꯣꯏꯕꯤꯌꯨ꯫ ꯍꯟꯅ ꯊꯥꯒꯠꯆꯔꯤ ꯃꯅꯣꯔꯃꯥ ꯂꯥꯏꯁ꯭ꯔꯝ꯫ ꯁꯥꯔ, ꯂꯐꯣꯏ ꯆꯥꯈꯤꯕ ꯈꯥꯃꯦꯟ ꯍꯦꯛꯈꯤꯕ ꯃꯐꯝꯗꯨ ꯎꯖꯔꯦ ꯉꯁꯤꯗꯤ꯫ ꯊꯥꯒꯠꯆꯔꯤ ꯃꯅꯣꯔꯃꯥ꯫ ꯌꯦꯁ, ꯂꯐꯣꯏꯗꯣ ꯑꯗꯨꯝ ꯂꯩꯗꯤ ꯂꯩꯈꯤꯕꯅꯤ ꯉꯁꯥꯏꯁꯨ, ꯑꯗꯣ ꯂꯐꯣꯏꯗꯣ ꯀꯣꯟꯅꯔꯔꯣꯏꯗꯧꯕ ꯍꯥꯏꯇꯥꯔꯦ, ꯃꯌꯥꯝ ꯌꯥꯝ ꯂꯥꯛꯄꯗꯨꯗ꯫ ꯂꯐꯣꯏꯗꯣ ꯌꯦꯡ ꯌꯦꯡ ꯂꯩꯔꯦ, ꯑꯃꯠꯇꯁꯨ ꯄꯤꯖꯍꯧꯗ꯭ꯔꯦꯅ ꯃꯀꯛ ꯃꯀꯛ ꯀꯛꯑꯒ ꯈꯔ꯫ Thank you so much. ꯃꯌꯥꯝ ꯑꯩꯈꯣꯏ ꯃꯁꯦꯟ ꯑꯃꯠꯇ ꯑꯣꯏꯁꯤ꯫ ꯁꯣ, ꯑꯃꯒ ꯑꯃꯒ ꯈꯨꯠꯁꯝꯅꯔꯒ ꯃꯇꯝ ꯄꯨꯝꯅꯃꯛꯇ ꯁꯪꯗꯨꯅꯇ ꯂꯩꯔꯕ, ꯀꯦꯟꯕ ꯅꯥꯏꯗ꯭ꯔꯕ ꯑꯗꯨꯒꯨꯝꯕ ꯎꯄꯥꯜ ꯑꯃ ꯑꯣꯏꯅꯅꯕꯒꯤꯗꯃꯛ ꯍꯣꯠꯅꯃꯤꯟꯅꯁꯤ꯫ ꯑꯁꯣꯏ ꯑꯔꯥꯛ ꯄꯨꯝꯅꯃꯛ ꯌꯥꯎꯈ꯭ꯔꯕꯁꯨ, ꯁꯣꯏꯔꯦ, ꯁꯣꯏꯗꯦ ꯍꯥꯏꯕꯗꯣ ꯍꯥꯏꯅꯔꯒ ꯐꯖꯕ ꯋꯥꯍꯩꯅ ꯑꯩꯈꯣꯏ ꯐꯖꯕ ꯏꯔꯝꯗꯝꯁꯤꯒꯤ ꯑꯗꯨꯒꯨꯝꯕ ꯑꯃꯠꯇ ꯉꯥꯏꯔꯕ ꯁꯤꯒꯨꯝꯕ ꯀꯝꯃ꯭ꯌꯨꯅꯤꯇꯤ ꯔꯦꯗꯤꯑꯣꯁꯤꯡꯒꯤ ꯍꯣꯠꯅꯖꯔꯤꯕ ꯃꯌꯥꯝꯁꯤꯒꯤ ꯃꯍꯩ ꯆꯥꯅꯅ ꯃꯈꯣꯏ ꯍꯣꯠꯅꯃꯤꯟꯅꯁꯤ, ꯃꯤꯀꯞ ꯊꯣꯛꯅꯅꯕ ꯑꯩꯈꯣꯏ ꯃꯁꯦꯟ ꯑꯃꯠꯇ ꯑꯣꯏꯅꯅꯕ꯫ ꯁꯣ, ꯉꯁꯤꯒꯤꯗꯃꯛꯇꯗꯤ ꯃꯇꯥꯡ ꯑꯁꯤꯗ ꯊꯧꯔꯝ ꯂꯣꯏꯁꯤꯟꯖꯕꯒꯤ ꯑꯌꯥꯕ ꯂꯧꯖꯔꯤ꯫ ꯄꯨꯝꯅꯃꯛ ꯆꯦꯛꯁꯤꯟꯅ ꯅꯥꯗ ꯌꯦꯛꯇꯅ ꯂꯩꯕꯤꯌꯨ, ꯂꯣꯏꯅꯅ ꯃꯪ ꯃꯪꯗꯅ ꯅꯨꯡꯉꯥꯏꯅ ꯇꯨꯝꯕꯤꯌꯨ꯫ ꯂꯥꯏꯅꯥ ꯑꯁꯤꯗꯒꯤ ꯃꯤꯌꯥꯝ ꯄꯨꯝꯅꯃꯛ ꯉꯥꯛꯊꯣꯛꯄ ꯇꯥꯏꯕꯪ ꯃꯄꯨꯅ ꯄꯤꯅꯕꯤꯔꯁꯅꯨ꯫ ꯈꯨꯔꯨꯝꯖꯔꯤ꯫ ꯂꯩꯈꯜꯁꯨꯅ ꯁꯥꯠꯂꯕ ꯂꯩꯀꯣꯜꯅꯤ, ꯀꯥꯡꯂꯨꯞ ꯀꯌꯥꯒꯤ ꯏꯇꯤꯟꯐꯝꯅꯤ꯫ ꯈꯦꯟꯅꯕ ꯂꯩꯇ꯭ꯔꯕ ꯍꯛꯆꯥꯡꯒꯤ ꯊꯋꯥꯏꯅꯤ ꯗꯥꯏꯃꯟ FM radio. ꯑꯣ, ꯗꯥꯏꯃꯟ FM radio. 91.2 Diamond Radio Channel.